ꯀꯔꯤꯅꯣ? ꯁꯤꯗꯤꯛ ꯍꯥꯏꯅ ꯍꯥꯏꯕ꯫ ꯍꯦ, ꯑꯆꯨꯝꯕ ꯆꯠꯄ, ꯑꯆꯨꯝꯕ ꯉꯥꯡꯕ, ꯑꯜꯂꯥꯍꯒꯤ ꯕꯟꯗꯥ, ꯍꯦ ꯌꯨꯁꯨꯐ ꯍꯥꯏꯅ ꯏꯖꯠꯀꯤ ꯁꯥꯠꯇ ꯀꯧꯏ ꯃꯍꯥꯛꯄꯨ꯫ "أفتنا في سبع بقرات سمان"꯫ ꯅꯪ ꯑꯩꯉꯣꯟꯗ ꯃꯪꯐꯣꯟꯁꯤ ꯑꯃꯇꯪ ꯇꯥꯛꯄꯤꯌꯨꯅꯦ꯫ ꯍꯥꯏꯔꯤꯕ ꯃꯪꯁꯤ ꯅꯤꯡꯊꯧꯅ ꯃꯪꯕ ꯃꯪꯅꯤ꯫ ꯅꯤꯡꯊꯧꯅ ꯃꯪꯕ ꯃꯪꯅꯤ꯫ ꯅꯤꯡꯊꯧꯅ ꯄꯥꯎꯈꯨꯝ ꯈꯪꯕ ꯃꯤꯗꯒꯤ ꯄꯥꯎꯈꯨꯝ ꯂꯧꯔꯆꯧ ꯍꯥꯏꯅ ꯊꯥꯔꯛꯄꯅꯤ꯫ ꯅꯪ ꯑꯩꯉꯣꯟꯗ ꯃꯪꯒꯤ ꯃꯪꯐꯣꯟꯁꯤ ꯄꯤꯌꯨ꯫ "أفتنا", ꯅꯪ ꯑꯩꯉꯣꯟꯗ ꯇꯥꯛꯎ꯫ "في سبع بقرات سمان", ꯑꯅꯣꯏꯕ ꯁꯟ ꯇꯔꯦꯠꯄꯨ, "يأكلهن", ꯆꯥꯊꯣꯛꯄꯤꯈꯤꯌꯦ ꯃꯈꯣꯏꯁꯤꯡ ꯑꯗꯨꯕꯨ, "سبع عجاف", ꯃꯌꯥꯡ ꯀꯪꯕ ꯁꯟ ꯇꯔꯦꯠ꯫ "وسبع سنبلات خضر", ꯑꯗꯒꯤ ꯑꯁꯪꯕ ꯆꯔꯣꯡ ꯐꯖꯅ ꯄꯥꯜꯂꯕ ꯒꯦꯍꯨꯒꯤ ꯆꯔꯣꯡ ꯇꯔꯦꯠꯄꯨ, "وأخر يابسات", ꯑꯀꯪꯕ ꯆꯔꯣꯡ ꯇꯔꯦꯠꯅ ꯌꯣꯝꯁꯤꯜꯂꯒ, ꯂꯩꯁꯤꯜꯂꯒ ꯃꯈꯣꯏꯕꯨ ꯀꯪꯍꯜꯂꯦ꯫ ꯃꯁꯤꯒꯤ ꯃꯪꯁꯤ ꯀꯔꯤ ꯑꯣꯏꯒꯗꯒꯦ? ꯅꯪ ꯄꯤꯌꯨ ꯄꯥꯎꯈꯨꯝ꯫ أعوذ بالله من الشيطان الرجيم. بسم الله الرحمن الرحيم. وقال للذي ظن أنه ناج منهما اذكرني عند ربك فأنساه الشيطان ذكر ربه فلبث في السجن بضع سنين. وقال, ꯑꯃꯁꯨꯡ ꯍꯥꯏꯈꯤ ꯌꯨꯁꯨꯐ ꯑꯂꯩꯍꯤ ꯁꯂꯥꯇꯨ ꯋꯁꯁꯂꯥꯝꯅ, "للذي", ꯑꯗꯨꯒꯨꯝꯕ ꯅꯤꯄꯥ ꯑꯗꯨꯗ, "ظن", ꯃꯍꯥꯛꯅ ꯋꯥꯈꯜ ꯂꯨꯝꯅ ꯈꯟꯈꯤ, "أنه", ꯇꯁꯦꯡꯅ ꯃꯍꯥꯛ ꯑꯁꯤ, "ناج", ꯍꯤꯡꯂꯒꯅꯤ ꯍꯥꯏꯅ, "منهما", ꯃꯈꯣꯏ ꯑꯅꯤꯒꯤ ꯃꯅꯨꯡꯗꯒꯤ꯫ ꯁꯤ ꯂꯨꯒꯋꯤ ꯋꯥꯔꯗ ꯃꯤꯅꯤꯡꯅꯤ꯫ ꯍꯥꯏꯕꯗꯤ ꯖꯦꯜꯗ ꯂꯩꯔꯤꯕ ꯅꯨꯄꯥ ꯑꯅꯤꯗꯣ, ꯅꯤꯡꯊꯧꯒꯤ ꯃꯅꯥꯏ ꯑꯅꯤꯗꯣ, ꯑꯗꯨꯒꯤ ꯃꯅꯨꯡꯗꯒꯤ ꯑꯃꯗꯤ ꯌꯨꯁꯨꯐ ꯑꯂꯩꯍꯤ ꯁꯂꯥꯝꯅ ꯍꯤꯡꯉꯒ ꯑꯃꯨꯛꯀ ꯕꯥꯗꯁꯥꯒꯤ ꯁꯦꯕꯥꯔꯣꯏ ꯑꯣꯏꯅ ꯊꯧ ꯄꯨꯗꯨꯅ ꯂꯩꯔꯨꯅꯤ ꯍꯥꯏꯕꯗꯣ, ꯌꯨ ꯄꯤꯊꯛꯅꯤꯡꯉꯥꯏꯒꯤ ꯅꯤꯄꯥꯗꯣ, ꯑꯗꯨꯒꯤ ꯅꯤꯄꯥꯗꯨꯗꯅꯦꯕ ꯃꯍꯥꯛꯅ ꯍꯥꯏꯔꯤꯁꯦ, "ꯅꯪꯗꯤ ꯅꯥꯟꯊꯣꯛꯈ꯭ꯔꯅꯤ, ꯍꯤꯡꯈ꯭ꯔꯅꯤ, ꯍꯤꯡꯉꯒ ꯑꯃꯨꯛꯀ ꯕꯥꯗꯁꯥꯅ ꯅꯪꯕꯨꯗꯤ ꯂꯧꯁꯤꯜꯂꯒ ꯑꯃꯨꯛꯀ ꯃꯍꯥꯛꯀꯤ ꯈꯤꯗꯃꯠꯇ ꯊꯝꯈ꯭ꯔꯒꯅꯤ, ꯃꯔꯝꯗꯨꯅ ꯕꯥꯗꯁꯥꯒ ꯅꯪꯒꯗꯤ ꯎꯅꯔꯅꯤ, ꯑꯗꯨꯅ ꯅꯪꯅ ꯑꯩꯒꯤ ꯄꯥꯎꯁꯤ ꯇꯝꯕꯤꯌꯣꯅ" ꯌꯨꯁꯨꯐꯅ ꯍꯤꯡꯒꯗꯕ ꯃꯤꯁꯤꯗ ꯍꯥꯏꯔꯦꯕ, ꯐꯥꯔꯁꯤ ꯇꯧꯔꯒ ꯁꯤꯒꯗꯕꯗꯨꯗ ꯍꯥꯏꯗꯦꯕ꯫ ꯑꯗꯨꯅꯤ ꯍꯥꯏꯔꯤꯁꯦ꯫ "وقال للذي ظن أنه ناج منهما", ꯌꯨꯁꯨꯐ ꯑꯂꯩꯍꯤ ꯁꯂꯥꯇꯨ ꯋꯁꯁꯂꯥꯝꯅ ꯍꯥꯏ, ꯑꯗꯨꯒꯨꯝꯕ ꯅꯨꯄꯥꯗꯨꯗ, "ظن أنه ناج منهما", ꯃꯈꯣꯏ ꯑꯅꯤꯒꯤ ꯃꯅꯨꯡꯗꯒꯤ ꯍꯤꯡꯍꯧꯒꯗꯕ, ꯍꯤꯡꯍꯧꯒꯅꯤ ꯍꯥꯏꯅ ꯌꯨꯁꯨꯐꯅ ꯈꯟꯕ ꯅꯨꯄꯥꯗꯨ, ꯑꯗꯨꯗ ꯑꯣꯟꯁꯤꯜꯂꯒ ꯌꯨꯁꯨꯐꯅ ꯍꯥꯏꯌꯦꯕ, "ꯅꯪꯅ ꯆꯠꯂꯒ ꯕꯥꯗꯁꯥꯒꯤ ꯃꯅꯥꯛꯇ ꯂꯩꯔꯨꯔꯕꯒꯤ ꯃꯇꯨꯡꯗ, اذكرني, ꯑꯩꯒꯤꯁꯨ ꯃꯔꯝꯗꯁꯨ ꯖꯤꯀꯔ ꯇꯧꯕꯤꯌꯨ ꯅꯤꯡꯊꯧꯗ, ꯑꯩꯒꯤꯁꯨ ꯅꯤꯡꯁꯤꯡꯕꯤꯌꯨ ꯅꯤꯡꯊꯧꯗ꯫ ꯁꯤꯅ ꯍꯥꯏꯁꯤ, اذكرني, ꯑꯩꯒꯤ ꯋꯥꯐꯝꯁꯨ ꯊꯝꯕꯤꯌꯨ, عند ربك, ꯅꯪꯒꯤ ꯃꯄꯨ ꯃꯥꯂꯤꯛ ꯕꯥꯗꯁꯥꯗꯨꯗ ꯑꯩꯒꯤ ꯋꯥꯐꯝ ꯊꯝꯕꯤꯌꯨ꯫ ꯖꯦꯜꯗ ꯁꯤꯒꯨꯝꯕ ꯌꯥꯝꯅ ꯆꯨꯝꯅ ꯉꯥꯡꯕ, ꯆꯨꯝꯅ ꯊꯕꯛ ꯇꯧꯕ, ꯑꯁꯦꯡꯕ ꯄꯥꯛ ꯁꯥꯐ ꯑꯣꯏꯕ ꯅꯤꯄꯥ, ꯃꯔꯥꯜ ꯂꯩꯇꯕ ꯅꯨꯄꯥ ꯑꯃ ꯖꯦꯜꯗ ꯇꯥꯗꯅ ꯂꯩꯍꯧꯔꯦ ꯍꯥꯏꯗꯨꯅ ꯅꯪꯅ ꯅꯤꯡꯊꯧꯗ ꯇꯝꯕꯤꯌꯨ꯫ ꯌꯨꯁꯨꯐ ꯑꯂꯩꯍꯤꯁꯁꯂꯥꯝ ꯑꯋꯥꯕ ꯇꯥꯔꯕ ꯃꯇꯝꯗ ꯑꯜꯂꯥꯍꯗꯒꯤ ꯑꯍꯥꯟꯕ ꯃꯇꯦꯡ ꯂꯧꯔꯕꯒꯤ ꯃꯇꯨꯡꯗ, ꯑꯅꯤꯁꯨꯕꯗ ꯑꯩꯒꯤ ꯑꯋꯥꯕ ꯑꯗꯨ ꯂꯥꯟꯊꯣꯛꯈꯤꯅꯅꯕ, ꯄꯥꯔ ꯇꯧꯅꯅꯕꯒꯤꯗꯃꯛꯇ ꯑꯋꯥꯕꯗꯨꯕꯨ ꯂꯧꯊꯣꯔꯛꯄꯗ ꯃꯇꯦꯡ ꯑꯣꯏꯒꯗꯕ ꯃꯤꯗꯨꯗ ꯄꯥꯎ ꯌꯧꯍꯟꯅꯕꯒꯤꯗꯃꯛꯇ ꯑꯇꯣꯞꯄ ꯃꯤ ꯑꯃꯗꯒꯤ ꯑꯩꯅ ꯑꯃꯨꯛꯀ ꯖꯔꯤꯌꯥ ꯂꯧꯕꯁꯦ, ꯃꯇꯦꯡ ꯋꯥꯁꯇꯥ ꯂꯧꯕꯁꯦ ꯖꯥꯏꯖ ꯑꯣꯏ ꯍꯥꯏꯕ ꯃꯁꯂꯥꯁꯤꯗꯩ ꯈꯪ ꯉꯝꯃꯤꯁꯦ꯫ ꯌꯨꯁꯨꯐꯁꯨ ꯕꯥꯗꯁꯥꯗꯨꯅ ꯃꯍꯥꯛꯀꯤ ꯑꯋꯥꯕꯗꯨꯕꯨ ꯃꯇꯦꯡ ꯄꯥꯡꯕ ꯉꯝꯒꯅꯤ ꯈꯟꯗꯨꯅ ꯕꯥꯗꯁꯥꯗ ꯄꯥꯎ ꯌꯧꯍꯟꯅꯤꯡꯉꯥꯏꯒꯤꯗꯃꯛꯇ ꯑꯇꯣꯞꯄ ꯃꯤ ꯑꯃꯗꯒꯤ ꯌꯨꯁꯨꯐꯅ ꯃꯇꯦꯡ ꯂꯧꯋꯦꯕ꯫ ꯑꯗꯨꯗ ꯌꯥꯕꯅꯤꯅ ꯑꯩꯈꯣꯏꯁꯨ ꯑꯩꯈꯣꯏꯒꯤ ꯑꯋꯥꯕꯗꯨ ꯀꯣꯛꯅꯤꯡꯉꯥꯏꯒꯤꯗꯃꯛꯇ ꯅꯪꯅ ꯑꯩꯒꯤ ꯑꯋꯥꯕꯁꯤ ꯃꯇꯦꯡ ꯄꯥꯡꯕ ꯉꯝꯕ ꯃꯤꯗꯨꯗ ꯁꯤꯃꯇꯪ ꯇꯝꯕꯤꯌꯨ, ꯁꯤꯃꯇꯪ ꯍꯥꯏꯕꯤꯌꯨ, ꯅꯪꯅ ꯀꯔꯤ ꯗꯥꯏꯇ ꯂꯧꯕꯤꯔꯒ ꯅꯪꯅ ꯆꯦꯟꯕꯤꯌꯨ, ꯑꯩꯈꯣꯏꯅ ꯍꯥꯏꯅꯕꯁꯦ ꯁꯤ ꯀꯥꯏꯗꯦ, ꯌꯥꯏ ꯍꯥꯏꯕꯗꯨꯅꯤ꯫ ꯑꯗꯨꯕꯨ ꯅꯕꯤꯒꯤꯗꯃꯛꯇꯗꯤ ꯑꯜꯂꯥꯍꯅ ꯄꯥꯝꯗꯦꯕ ꯁꯤ, ꯃꯤꯉꯣꯟꯗ ꯃꯇꯦꯡ ꯂꯧꯕꯁꯦ꯫ ꯅꯕꯤꯒꯤꯗꯤ ꯊꯥꯛ ꯋꯥꯡꯕꯅꯤꯅ ꯅꯕꯤ ꯑꯃꯅ ꯑꯜꯂꯥꯍꯗꯒꯤ ꯍꯇꯥꯏꯔꯒ ꯑꯇꯣꯞꯄ ꯃꯈꯂꯨꯛ ꯑꯃꯗ ꯃꯇꯦꯡ ꯅꯤꯕꯁꯦ ꯑꯜꯂꯥꯍ ꯁꯤ ꯐꯥꯎꯕ ꯄꯁꯟꯗ ꯑꯣꯏꯗꯦꯕ꯫ ꯑꯗꯣ ꯃꯍꯥꯛꯅ ꯆꯠꯂꯝꯗꯥꯏꯗ ꯍꯥꯏꯔꯦ ꯌꯨꯁꯨꯐ ꯑꯂꯩꯍꯤꯁꯁꯂꯥꯝꯅ, "ꯅꯪꯗꯤ ꯊꯣꯛꯈ꯭ꯔꯒꯅꯤ, ꯅꯪ ꯍꯤꯡꯕ ꯇꯥꯔꯦ, ꯃꯔꯝ ꯑꯗꯨꯅ ꯅꯍꯥꯛꯅ ꯆꯠꯄ ꯃꯇꯝꯗ ꯕꯥꯗꯁꯥꯗ ꯑꯩꯒꯤ ꯋꯥꯔꯤ ꯂꯤꯕꯤꯌꯨ, ꯑꯃꯤꯟ ꯑꯣꯏꯕ, ꯁꯥꯗꯤꯛ ꯑꯣꯏꯕ, ꯑꯃꯥꯅꯠꯗꯥꯔ ꯑꯣꯏꯕ, ꯃꯔꯥꯜ ꯂꯩꯖꯗꯕ ꯅꯨꯄꯥ ꯑꯃꯁꯨ ꯖꯦꯜꯗ ꯂꯩꯍꯧꯏ ꯍꯥꯏꯅ ꯑꯩꯒꯤ ꯋꯥꯔꯤ ꯂꯤꯕꯤꯌꯨ, ꯇꯝꯕꯤꯌꯨ" ꯍꯥꯏꯅ꯫ ꯍꯣꯏ, ꯍꯣꯏ ꯍꯥꯏꯅ ꯌꯥꯔꯒ ꯋꯥꯗꯥ ꯇꯧꯔꯒ ꯆꯠꯈ꯭ꯔꯦ ꯃꯍꯥꯛꯅ꯫ "ꯅꯍꯥꯛꯅ ꯑꯩꯒꯤ ꯃꯪꯒꯤ ꯃꯪꯐꯣꯟꯁꯤ ꯆꯨꯝꯅ ꯄꯤꯕꯤꯔꯦ, ꯑꯩꯈꯣꯏꯒꯤ ꯑꯋꯥꯕ ꯃꯇꯦꯡ ꯄꯥꯡꯕꯤꯔꯝꯃꯦ, ꯅꯪꯒꯤꯁꯨ ꯑꯩꯅ ꯃꯇꯦꯡ ꯄꯥꯡꯒꯅꯤ ꯁꯨꯡꯁꯣꯏ ꯁꯣꯏꯗꯅ, ꯆꯠꯂꯒꯦꯅ" ꯆꯠꯈ꯭ꯔꯦ ꯃꯥꯁꯦ, ꯊꯣꯛꯈ꯭ꯔꯦ ꯖꯦꯜꯗꯒꯤ꯫ ꯅꯤꯡꯊꯧꯅ ꯃꯍꯥꯛꯄꯨ ꯂꯧꯁꯤꯟꯈ꯭ꯔꯦ ꯅꯤꯄꯥ ꯑꯗꯨ, ꯑꯗꯨꯒ ꯍꯥꯟꯅꯒꯨꯝꯅ ꯃꯍꯥꯛꯀꯤ ꯐꯝ ꯑꯗꯨꯝ ꯄꯥꯏꯍꯟꯈ꯭ꯔꯦ꯫ ꯅꯤꯡꯊꯧꯒꯤ ꯃꯅꯥꯛ ꯌꯧꯈ꯭ꯔ ꯃꯇꯨꯡꯗꯒꯤꯗꯤ ꯅꯤꯄꯥ ꯑꯗꯨ ꯅꯤꯡꯊꯧꯗ ꯄꯥꯎ ꯇꯝꯕ ꯀꯥꯎꯊꯣꯛꯈ꯭ꯔꯦ꯫ فأنساه الشيطان, ꯑꯗꯨꯒꯤ ꯃꯇꯨꯡꯗꯒꯤꯗꯤ ꯃꯍꯥꯛꯄꯨ ꯀꯥꯎꯊꯣꯛꯍꯟꯈ꯭ꯔꯦ ꯁꯩꯇꯥꯟꯅ꯫ ꯃꯍꯥꯛꯄꯨ ꯀꯥꯎꯊꯣꯛꯍꯟꯈ꯭ꯔꯦ ꯁꯩꯇꯥꯟ, ꯍꯥꯏꯗꯤ ꯅꯤꯄꯥ ꯑꯗꯨꯕꯨ ꯀꯥꯎꯊꯣꯛꯍꯟꯈ꯭ꯔꯦ ꯁꯩꯇꯥꯟꯅ꯫ ꯅꯤꯡꯊꯧꯗ ꯋꯥꯔꯤ ꯌꯨꯁꯨꯐꯀꯤ ꯄꯥꯎ ꯇꯝꯕꯁꯤ ꯀꯥꯎꯊꯣꯛꯍꯟꯈ꯭ꯔꯦꯕ ꯁꯩꯇꯥꯟꯅ꯫ ذكر ربه, ꯃꯍꯥꯛꯀꯤ ꯃꯥꯂꯤꯛ ꯕꯥꯗꯁꯥꯍ ꯑꯗꯨꯗ ꯖꯤꯀ꯭ꯔ ꯇꯧꯕ, ꯅꯤꯡꯁꯤꯡꯕꯁꯤ ꯃꯍꯥꯛ ꯀꯥꯎꯊꯣꯛꯍꯟꯈ꯭ꯔꯦ ꯁꯩꯇꯥꯟꯅ꯫ ꯑꯗꯨꯅ ꯃꯔꯝ ꯑꯣꯏꯔꯦ ꯍꯥꯏꯔꯒ, ꯅꯤꯄꯥ ꯑꯗꯨꯅ ꯄꯥꯎ ꯇꯝꯕꯤꯗꯕꯅ ꯃꯔꯝ ꯑꯣꯏꯔꯦ ꯍꯥꯏꯔꯒ, ꯁꯩꯇꯥꯟꯅ ꯀꯥꯎꯊꯣꯛꯍꯟꯈꯤꯕꯅ ꯃꯔꯝ ꯑꯣꯏꯔꯒ, ꯌꯨꯁꯨꯐ ꯑꯂꯩꯍꯤ ꯁꯂꯥꯇꯨ ꯋꯁꯂꯥꯝ ꯀꯌꯥꯝ ꯌꯥꯝꯅ ꯄꯟꯊꯩ꯫ ꯇꯥꯔꯤꯈꯀꯤ ꯔꯋꯥꯌꯠꯁꯤꯡꯗ ꯑꯁꯨꯝꯅ ꯂꯥꯛꯏ, ꯆꯍꯤ 7 ꯂꯩ ꯍꯥꯏ ꯖꯦꯜꯗ꯫ ꯆꯍꯤ 7 ꯐꯥꯎ ꯄꯟꯊꯈ꯭ꯔꯦꯕ꯫ ꯅꯤꯄꯥꯗꯨꯅ ꯇꯝꯗꯕꯗꯒꯤ꯫ ꯇꯝꯗ꯭ꯔꯤꯁꯤꯅ ꯁꯩꯇꯥꯟꯅ ꯇꯝꯍꯟꯗ꯭ꯔꯤꯅꯤ꯫ فأنساه الشيطان, شیطان نے بھلا دیا ان کو، ذكر ربه, اپنے بادشاہ سے ذکر کرنا۔ ꯁꯤꯅꯦ ꯍꯥꯏꯔꯤꯁꯦ꯫ ꯑꯗꯨꯒꯤ ꯃꯇꯨꯡꯗ لبث, ꯂꯩꯊꯈ꯭ꯔꯦꯅꯦ꯫ في السجن, ꯖꯦꯜ ꯃꯅꯨꯡꯗ ꯌꯨꯁꯨꯐꯇꯤ꯫ بضع سنين, ꯆꯟꯗ ꯁꯥꯜ, ꯆꯟꯗ ꯕꯔꯁ, ꯆꯟꯗ ꯕꯔꯁ ꯍꯥꯏꯗꯤ ꯆꯍꯤ ꯈꯔ ꯂꯩꯈ꯭ꯔꯦꯕ꯫ ꯀꯨꯔꯥꯟ ꯄꯥꯛꯅ ꯆꯍꯤ ꯈꯔ ꯂꯩꯈ꯭ꯔꯦ ꯍꯥꯏ, ꯑꯀꯛꯅꯕ ꯆꯍꯤ ꯄꯟꯗꯦ꯫ ꯑꯗꯨꯕꯨ ꯃꯨꯐꯁꯁꯤꯔꯤꯟ ꯀꯤꯔꯥꯝꯁꯤꯡꯅ ꯕꯤꯖ ꯍꯥꯏꯕ ꯋꯥꯍꯩꯁꯤ, ꯁꯤꯅꯤꯟ ꯍꯥꯏꯁꯤꯅ ꯆꯍꯤꯒꯤ ꯄ꯭ꯂꯨꯔꯦꯜꯅꯤ꯫ ꯆꯍꯤ ꯑꯝꯇ ꯅꯠꯇꯦ, ꯁꯤ ꯆꯍꯤ ꯃꯌꯥꯝ ꯑꯃꯅꯤ, ꯄ꯭ꯂꯨꯔꯦꯜꯅꯤ꯫ ꯁꯤꯅꯤꯟꯗꯁꯨ ꯄ꯭ꯂꯨꯔꯦꯜ ꯄꯨꯔꯛꯑꯕ, ꯑꯗꯨ ꯑꯣꯏꯇꯥꯔꯒꯗꯤ ꯆꯍꯤꯁꯦ ꯑꯀꯛꯅꯕꯗꯤ ꯈꯪꯗꯦ ꯍꯧꯖꯤꯛ, ꯑꯍꯨꯝꯗꯩꯗꯤ ꯍꯦꯜꯂꯦ ꯁꯤ ꯈꯪꯉꯦ, ꯑꯅꯤꯗꯒꯤ ꯍꯦꯜꯂꯦ ꯁꯤꯗꯤ ꯈꯪꯉꯦ, ꯁꯤꯅꯤꯟ ꯄꯨꯔꯛꯑꯃꯤꯅ, ꯄ꯭ꯂꯨꯔꯦꯜ ꯄꯨꯔꯛꯑꯃꯤꯅ꯫ ꯑꯗꯨꯗꯤ ꯀꯃꯥꯏꯅ ꯑꯣꯏꯕ ꯇꯥꯏ ꯁꯤ? ꯇꯥꯔꯤꯈꯇ ꯏꯔꯝꯃꯤꯕ ꯍꯤꯁꯇ꯭ꯔꯤꯗꯨꯒ ꯁꯣꯝꯗ ꯕꯤꯖ ꯌꯦꯡꯅꯔꯦ, ꯆꯥꯟꯅꯔꯦ꯫ ꯂꯣꯒꯠ ꯀꯥꯡꯉꯒ ꯊꯤꯔꯦ꯫ ꯑꯥꯔꯕꯤꯒꯤ ꯂꯣꯟꯗ, ꯑꯔꯕ ꯃꯆꯥꯁꯤꯡꯒꯤ ꯂꯣꯟꯗ ꯕꯤꯖ ꯍꯥꯏꯔꯒ ꯀꯌꯥꯕꯨ ꯈꯪꯅꯩ? ꯂꯣꯏꯅ ꯊꯤꯗꯣꯛꯑ ꯃꯇꯨꯡꯗ ꯃꯨꯐꯁꯁꯤꯔꯤꯟ ꯀꯤꯔꯥꯝꯁꯤꯡꯅ ꯀꯨꯞꯅ ꯅꯩꯅꯔ ꯃꯇꯨꯡꯗ ꯕꯤꯖ ꯍꯥꯏꯕꯁꯤ ꯆꯍꯤ 3ꯗꯒꯤꯅ ꯆꯍꯤ 9 ꯐꯥꯎꯒꯤ ꯃꯅꯨꯡꯒꯤ ꯃꯔꯛꯁꯤꯕꯨ ꯕꯤꯖ ꯀꯧꯋꯦꯕ꯫ ꯑꯗꯨ ꯑꯣꯏꯅ ꯂꯧꯊꯣꯛꯑꯦ ꯃꯣꯏꯅ, ꯃꯨꯐꯁꯁꯤꯔꯤꯟ ꯀꯤꯔꯥꯝꯁꯤꯡꯅ ꯔꯤꯁꯔꯆ ꯇꯧꯕꯗ꯫ ꯇꯥꯔꯤꯈꯇ ꯌꯥꯎꯔꯝꯃꯤꯕ ꯆꯍꯤ ꯃꯁꯤꯡꯒ ꯑꯔꯕ ꯃꯆꯥꯁꯤꯡꯅ ꯂꯣꯟꯕ ꯃꯈꯣꯏꯒꯤ ꯑꯔꯕꯤ ꯖꯨꯕꯥꯟꯒꯤ ꯃꯔꯣꯟꯗ ꯕꯤꯖ ꯍꯥꯏꯔꯒ ꯆꯍꯤ ꯀꯌꯥꯗꯒꯤ ꯀꯌꯥ ꯐꯥꯎ ꯈꯪꯅꯩ ꯍꯥꯏꯕꯁꯤꯕꯨ ꯀꯨꯞꯅ ꯅꯩꯅꯔꯕꯒꯤ ꯃꯇꯨꯡꯗ ꯃꯇꯝꯗꯨꯒꯤ ꯏꯃꯥꯝꯁꯤꯡꯅ, ꯃꯨꯐꯁꯁꯤꯔꯤꯟ ꯀꯤꯔꯥꯝꯁꯤꯡꯁꯤꯅ ꯕꯤꯖ ꯍꯥꯏꯁꯤ 3ꯗꯒꯤ 9 ꯐꯥꯎ ꯂꯧꯊꯣꯛꯑꯦ꯫ 3ꯗꯒꯤ 9 ꯐꯥꯎ ꯍꯥꯏꯕꯁꯤꯗ ꯕꯥꯖ ꯈꯔꯅ ꯍꯥꯏ ꯑꯍꯧꯕꯒꯤ ꯑꯍꯥꯟꯕ ꯑꯍꯨꯝꯁꯤ ꯑꯣꯏꯒꯗꯕꯅꯤ ꯍꯥꯏ, ꯕꯥꯖ ꯈꯔꯅ ꯍꯥꯏ ꯑꯔꯣꯏꯕꯒꯤ ꯏꯟꯇꯤꯍꯥ, 3ꯗꯒꯤ ꯀꯗꯥꯏꯗ ꯂꯣꯏ? 9ꯗ ꯂꯣꯏ, 9 ꯐꯥꯎꯅꯤ ꯍꯥꯏ ꯈꯔ ꯑꯃꯅ꯫ ꯕꯥꯖ ꯈꯔ ꯑꯃꯅ ꯍꯥꯏ ꯇꯔꯦꯠꯅꯤ ꯍꯥꯏ꯫ ꯑꯍꯧꯕꯁꯨ ꯑꯣꯏꯍꯜꯂꯔꯣꯏꯁꯤ, ꯃꯃꯩꯒꯤꯁꯨ ꯑꯣꯏꯍꯜꯂꯔꯣꯏꯁꯤ, ꯃꯌꯥꯏꯗ ꯆꯠꯁꯤ ꯑꯩꯈꯣꯏꯗꯤ꯫ ꯑꯔꯥꯏꯕ ꯑꯍꯨꯝꯁꯨ ꯑꯣꯏꯍꯜꯂꯔꯣꯏꯁꯤ, ꯑꯔꯨꯕ ꯃꯃꯩꯒꯤ ꯃꯥꯄꯟꯁꯤꯁꯨ ꯑꯣꯏꯍꯜꯂꯔꯣꯏꯁꯤ, ꯑꯁꯥꯡꯕ ꯃꯇꯝꯁꯤꯁꯨ꯫ ꯃꯌꯥꯏꯗ ꯆꯠꯂꯗꯤ ꯂꯨꯁꯨ ꯂꯨꯗ꯭ꯔꯦ, ꯂꯥꯏꯁꯨ ꯂꯥꯏꯗ꯭ꯔꯦ, ꯃꯌꯥꯏ, ꯗꯔꯃꯤꯌꯥꯅꯤ꯫ ꯑꯩꯈꯣꯏꯒꯤ ꯗꯤꯟꯗꯤ ꯃꯌꯥꯏ ꯑꯣꯏꯕꯅꯤ, ꯗꯔꯃꯤꯌꯥꯟꯅꯤ ꯑꯩꯈꯣꯏꯗꯤ, ꯅꯠꯇ꯭ꯔꯥ? ꯑꯩꯈꯣꯏꯗꯤ ꯃꯌꯥꯏ ꯑꯣꯏꯕꯅꯦꯕ, ꯍꯥꯂꯠꯇꯦ ꯑꯦꯇꯗꯥꯟ, ꯄꯨꯔꯥ ꯃꯌꯥꯏ ꯑꯣꯏꯕꯅ ꯄꯣꯠꯅꯤ꯫ ꯑꯗꯨꯅ ꯗꯤꯟꯁꯤꯒ ꯆꯥꯟꯅꯕ ꯃꯑꯣꯡꯗ, ꯗꯤꯟ ꯈꯨꯗꯤꯡꯃꯛꯇꯒꯤ ꯑꯩꯈꯣꯏꯒꯤ ꯗꯤꯟꯁꯤ ꯑꯦꯇꯗꯥꯜ ꯍꯥꯏꯕꯅꯦꯕ꯫ ꯏꯍꯗꯤꯅ ꯁꯤꯔꯥꯇꯜ ꯃꯨꯁꯇꯀꯤꯝ ꯍꯥꯏꯔꯤꯁꯦ ꯑꯆꯨꯝꯕ ꯂꯝꯕꯤꯅꯦꯕ꯫ ꯍꯥꯂꯠꯇꯦ ꯑꯦꯇꯗꯥꯜ, ꯌꯥꯝꯅ ꯂꯨꯕ ꯙꯔꯃꯁꯨ, ꯗꯤꯟ, ꯍꯨꯀꯨꯝ, ꯑꯍꯀꯥꯝꯁꯨ ꯅꯠꯇꯕ, ꯁꯔꯤꯌꯠꯁꯨ ꯅꯠꯇꯕ, ꯌꯥꯝꯅ ꯂꯥꯏꯃꯟꯕ ꯑꯍꯀꯥꯝ, ꯁꯔꯤꯌꯠꯁꯨ ꯅꯠꯇꯕ, ꯃꯌꯥꯏ ꯑꯣꯏꯕꯗ ꯆꯠꯄ ꯍꯥꯏꯕꯗꯨꯕꯨ ꯀꯧꯋꯦꯕ ꯍꯅꯤꯐꯥ ꯍꯥꯏꯔꯤꯁꯦ꯫ ꯁꯤꯙꯥ ꯔꯥꯁꯇꯥ, ꯗꯔꯃꯤꯌꯥꯟ ꯑꯣꯏꯕ ꯃꯌꯥꯏ꯫ ꯁꯤꯙꯥ ꯔꯥꯁꯇꯥ ꯍꯥꯏꯔꯒꯗꯤ, ꯃꯌꯥꯏ ꯑꯣꯏꯕ ꯁꯤꯙꯥ ꯔꯥꯁꯇꯥ ꯍꯥꯏꯔꯒꯗꯤ, ꯌꯦꯠꯂꯣꯝꯒꯤ ꯀꯤꯅꯥꯔꯥ ꯃꯄꯥꯟꯁꯨ ꯅꯠꯇ꯭ꯔꯦ, ꯑꯣꯏꯔꯣꯝꯒꯤ ꯀꯤꯅꯥꯔꯥ ꯃꯄꯥꯟꯁꯨ ꯅꯠꯇ꯭ꯔꯦ, ꯃꯌꯥꯏ ꯇꯥꯗ꯭ꯔꯗꯣ? ꯑꯗꯨꯅꯤ ꯍꯅꯤꯐꯥ, ꯃꯤꯜꯂꯠ ꯏꯕ꯭ꯔꯥꯍꯤꯝ ꯍꯅꯤꯐꯥ ꯍꯥꯏꯔꯤꯁꯦ꯫ ꯑꯗꯨꯒꯤ ꯗꯤꯟꯗꯨꯒꯤ ꯃꯨꯔꯥꯗ ꯌꯦꯡꯉꯒ ꯍꯧꯖꯤꯛ ꯑꯍꯨꯝꯁꯨ ꯂꯧꯔꯔꯣꯏꯁꯤ, ꯃꯥꯄꯟꯁꯨ ꯂꯧꯔꯔꯣꯏꯁꯤ, ꯃꯤ ꯇꯔꯦꯠ ꯂꯧꯔꯁꯤ ꯁꯤꯅꯤ꯫ ꯆꯍꯤ 7꯫ ꯃꯨꯐꯁꯤꯔꯤꯟ ꯀꯤꯔꯥꯝꯅ ꯕꯤꯖ ꯁꯤꯅꯤꯟꯁꯤ ꯆꯍꯤ 7ꯅꯤ꯫ ꯌꯨꯁꯨꯐ ꯑꯂꯩꯍꯤ ꯁꯂꯥꯇꯨ ꯋꯁꯂꯥꯝ ꯖꯦꯜꯒꯤ ꯃꯅꯨꯡꯗ ꯆꯍꯤ 7 ꯂꯩꯈꯤ꯫ ꯋꯀꯥꯂꯜ ꯃꯂꯤꯀꯨ, ꯑꯗꯨꯒꯤ ꯃꯇꯨꯡꯗ, ꯋꯀꯥꯂꯜ ꯃꯂꯤꯀꯨ, ꯃꯇꯝ ꯈꯔ ꯂꯩꯔꯕ, ꯆꯍꯤ 7ꯃꯨꯛ ꯂꯩꯔꯕꯒꯤ ꯃꯇꯨꯡꯗ, ꯋꯀꯥꯂꯜ ꯃꯂꯤꯀꯨ, ꯕꯥꯗꯁꯥꯅ ꯍꯥꯏꯔꯛꯈꯤ꯫ ꯑꯃꯁꯨꯡ ꯍꯥꯏꯔꯛꯈꯤ ꯕꯥꯗꯁꯥꯅ, "ꯏꯟꯅꯤ ꯑꯔꯥ, ꯇꯁꯦꯡꯅꯃꯛ ꯑꯩꯅ ꯎꯏꯌꯦ ꯃꯪꯗ꯫ ꯑꯩꯅ ꯃꯪ ꯃꯪꯉꯤ, ꯑꯩꯅ ꯃꯪꯗ ꯎꯏ꯫" ꯕꯥꯗꯁꯥꯁꯨ ꯃꯪ ꯃꯪꯕ ꯍꯧꯔꯛꯑꯦꯕ ꯍꯧꯖꯤꯛ꯫ "ꯏꯟꯅꯤ ꯑꯔꯥ, ꯇꯁꯦꯡꯅꯃꯛ ꯑꯩꯅ ꯃꯪ ꯃꯪꯉꯤ, ꯁꯕꯑ ꯕꯀꯔꯥꯇꯤꯟ, ꯁꯕꯑ ꯇꯔꯦꯠ, ꯕꯀꯔꯥꯇꯤꯟ ꯁꯟꯁꯤꯡ꯫" ꯕꯀꯔꯒꯤ ꯖꯃꯥꯅꯤ ꯕꯀꯔꯥꯠꯁꯤ꯫ ꯕꯀꯔꯥꯒꯤ ꯖꯃꯥꯅꯤ ꯕꯀꯔꯥꯠ ꯍꯥꯏꯔꯤꯁꯤ꯫ ꯕꯀꯔꯥꯇꯨꯟꯒꯤ ꯖꯃꯥ꯫ ꯑꯗꯣ ꯄ꯭ꯂꯨꯔꯦꯜꯅꯦꯕ꯫ ꯕꯀꯔꯥꯠ ꯁꯟ, ꯁꯕꯑ ꯇꯔꯦꯠ, ꯕꯀꯔꯥꯠ ꯁꯟꯁꯤꯡ, ꯁꯤꯃꯥꯟ ꯑꯅꯣꯏꯕ꯫ ꯑꯅꯣꯏꯕ ꯁꯟ ꯇꯔꯦꯠ ꯑꯩꯅ ꯃꯪꯗ ꯎꯏꯁꯤꯅꯤ ꯕꯥꯗꯁꯥꯅ ꯍꯥꯏꯔꯤꯁꯦ꯫ ꯑꯩꯅ ꯃꯪꯗ ꯑꯅꯣꯏꯕ ꯁꯟ ꯇꯔꯦꯠ ꯎꯔꯨꯏ꯫ ꯌꯥꯀꯨꯂꯨꯍꯨꯟꯅ, ꯍꯥꯏꯔꯤꯕ ꯁꯟ ꯇꯔꯦꯠ ꯑꯁꯤꯕꯨ ꯆꯥꯊꯣꯛꯈꯤ, ꯆꯥꯈꯤ, ꯁꯕꯎꯟ ꯏꯖꯥꯐ, ꯃꯌꯥꯡ ꯀꯪꯕ ꯁꯟ ꯇꯔꯦꯠꯅ꯫ ꯃꯥꯄꯟꯗꯨ ꯇꯔꯦꯠ ꯆꯥꯈ꯭ꯔꯦ꯫ ꯑꯅꯣꯏꯕ ꯁꯟ ꯇꯔꯦꯠ ꯑꯁꯤꯕꯨ ꯃꯌꯥꯡ ꯀꯪꯕ ꯁꯟ ꯇꯔꯦꯠꯅ ꯆꯥꯈꯤꯕ꯫ ꯋꯥ ꯁꯕꯑ ꯁꯨꯝꯕꯨꯂꯥꯇꯤꯟ ꯈꯨꯗ꯭ꯔꯤꯟ, ꯑꯃꯁꯨꯡ ꯃꯀꯥ ꯐꯟꯅ ꯄꯥꯜꯂꯕ ꯒꯦꯍꯨꯒꯤ, ꯒꯟꯗꯨꯝꯒꯤ ꯆꯔꯣꯡ ꯐꯖꯔꯕ ꯑꯁꯪꯕ ꯇꯔꯦꯠ꯫ ꯍꯥꯏꯗꯤ ꯒꯦꯍꯨꯅ ꯂꯨꯝ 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 ꯌꯥꯟꯊꯔꯕ ꯐꯧ ꯆꯔꯣꯡ ꯀꯥꯏꯕꯗꯨ꯫ ꯍꯣꯏ꯫ ꯒꯦꯍꯨꯒꯤ ꯆꯔꯣꯡ ꯐꯖꯔꯕ ꯇꯔꯦꯠ ꯑꯃ ꯎꯔꯨꯏ ꯃꯪꯗ꯫ ꯍꯥꯏꯔꯤꯕ ꯒꯦꯍꯨꯒꯤ ꯉꯥꯡꯅ ꯉꯥꯡꯅ ꯃꯨꯟꯅ ꯃꯨꯟꯅ ꯄꯥꯜꯂꯤꯕ ꯆꯔꯣꯡ ꯇꯔꯦꯠ ꯑꯁꯦ, ꯂꯨꯝꯅ ꯄꯥꯜꯂꯤꯕ ꯆꯔꯣꯡ ꯇꯔꯦꯠ ꯑꯁꯦ, ꯋꯥ ꯎꯈꯔꯥ ꯌꯥꯕꯤꯁꯥꯠ, ꯑꯀꯪꯕ ꯆꯔꯣꯡ ꯇꯔꯦꯠ ꯑꯃꯅ ꯀꯔꯤ ꯑꯦꯠꯁꯤꯜꯂꯒ ꯑꯁꯪꯕꯁꯤꯁꯨ ꯀꯪꯍꯟꯈ꯭ꯔꯦꯕ꯫ ꯋꯥ ꯎꯈꯔꯥ ꯌꯥꯕꯤꯁꯥꯠ, ꯑꯀꯪꯕ ꯆꯔꯣꯡ ꯇꯔꯦꯠꯅ ꯌꯣꯝꯁꯤꯜꯂꯒ ꯑꯗꯨꯕꯨꯁꯨ ꯀꯪꯍꯜꯂꯦꯕ꯫ ꯃꯪꯁꯤ ꯃꯥꯅ ꯃꯪ ꯎꯔꯤ ꯃꯪꯁꯤꯕꯨ꯫ ꯌꯥ ꯑꯩꯌꯨꯍꯜ ꯃꯂꯑꯨ, ꯍꯦ ꯑꯩꯒꯤ ꯋꯥꯖꯤꯔꯁꯤꯡ ꯐꯝꯅꯥꯏꯕꯁꯤꯡ, ꯍꯦ ꯑꯩꯒꯤ ꯋꯥꯖꯤꯔ ꯐꯝꯅꯥꯏꯕ ꯑꯈꯪ ꯑꯍꯩꯁꯤꯡ, ꯑꯩꯒꯤ ꯈꯟꯅ ꯇꯥꯅꯅꯕ ꯂꯩꯔꯤꯕ ꯃꯆꯤꯟ ꯃꯋꯥ ꯇꯣꯡꯕ, ꯍꯩꯊꯣꯏ ꯁꯤꯡꯊꯣꯏꯔꯕ ꯋꯥꯖꯤꯔ ꯐꯝꯅꯥꯏꯕꯁꯤꯡ, يا أيها الملأ, ꯍꯦ ꯑꯩꯒꯤ ꯐꯝꯅꯥꯏꯕꯁꯤꯡ, أفتوني, ꯑꯩꯉꯣꯟꯗ ꯇꯥꯛꯎꯅꯦ, في رؤياي, ꯑꯩꯒꯤ ꯃꯪ ꯑꯁꯤꯒꯤ ꯃꯔꯝꯗ, إن كنتم للرؤيا تعبرون, ꯀꯔꯤꯒꯨꯝꯕ ꯅꯈꯣꯏ ꯑꯁꯤꯅ ꯇꯁꯦꯡꯅ ꯑꯣꯏꯔꯕ ꯃꯪꯒꯤ ꯃꯪꯐꯣꯟ ꯄꯤꯕ ꯍꯩꯕ ꯃꯤ ꯑꯣꯏꯕ ꯇꯥꯔꯒꯗꯤ, ꯑꯩꯉꯣꯟꯗ ꯑꯩꯒꯤ ꯃꯪ ꯑꯁꯤꯒꯤ ꯐꯣꯟ ꯇꯥꯛꯎ ꯅꯈꯣꯏ꯫ ꯑꯩꯅ ꯃꯪꯒꯤ ꯃꯪꯁꯤ ꯀꯔꯤꯅꯣ? ꯑꯩ ꯄꯥꯈꯠꯄ ꯑꯃ ꯌꯥꯎꯏ, ꯋꯥꯏ꯫ ꯁꯤꯅꯤ ꯍꯥꯏꯔꯤꯁꯦ꯫ ꯑꯅꯣꯏꯕ ꯁꯟ ꯇꯔꯦꯠꯄꯨ ꯑꯀꯪꯕ ꯁꯟ, ꯃꯌꯥꯡ ꯀꯪꯕ ꯁꯟ ꯇꯔꯦꯠꯅ ꯆꯥꯁꯤꯟꯈꯤꯕ, ꯑꯁꯪꯕ ꯃꯍꯩ ꯃꯔꯣꯡꯕꯨ ꯇꯔꯦꯠꯄꯨ, ꯆꯔꯣꯡ ꯇꯔꯦꯠꯄꯨ ꯑꯀꯪꯕ ꯆꯔꯣꯡ ꯇꯔꯦꯠꯅ ꯌꯣꯝꯁꯤꯜꯂꯒ ꯀꯪꯍꯟꯕꯁꯦ, ꯑꯩ ꯏꯄꯥ ꯄꯥꯈꯠꯂꯤ꯫ ꯃꯪꯁꯦ ꯑꯩꯉꯣꯟꯗ ꯌꯥꯝꯅ ꯃꯤꯄꯥꯏꯕ ꯃꯪ ꯑꯃ ꯑꯣꯏꯅ ꯇꯧꯏ꯫ ꯅꯈꯣꯏ ꯑꯈꯪ ꯑꯍꯩ ꯌꯥꯎꯕ꯭ꯔꯥ? ꯄꯥꯟꯖꯤ ꯀꯣꯅꯣꯛꯁꯨ ꯊꯝꯃꯤꯃꯤ ꯕꯥꯗꯁꯥꯒꯤ ꯀꯣꯅꯨꯡꯗ꯫ ꯄꯥꯟꯖꯤ ꯀꯣꯅꯣꯛ ꯌꯦꯡꯍꯟꯅꯅꯕ ꯊꯝꯃꯤꯃꯦꯕ꯫ ꯑꯗꯩ ꯑꯍꯩ ꯑꯍꯩꯕ ꯐꯟ ꯈꯨꯗꯤꯡꯃꯛꯇ, ꯂꯥꯏꯟ ꯈꯨꯗꯤꯡꯃꯛꯇ ꯍꯩꯕ ꯍꯩꯕ ꯃꯈꯣꯏ ꯃꯥꯒꯤ ꯃꯤꯅꯥꯏ ꯑꯣꯏꯅ ꯊꯝꯃꯤꯃꯦꯕ꯫ ꯃꯥꯗꯤ ꯑꯔꯨꯕ ꯇꯥꯟꯖꯥ ꯂꯥꯛꯄꯗ ꯍꯪꯅꯅꯕ ꯈꯟꯅ ꯇꯥꯅꯃꯦꯅ꯫ ꯑꯗꯨꯏ ꯃꯌꯥꯝꯁꯤꯡꯗꯨꯗꯅꯦꯕ ꯃꯥꯅ ꯍꯪꯉꯤꯁꯤ, يا أيها الملأ أفتوني في رؤياي إن كنتم للرؤيا تعبرون. ꯍꯦ ꯑꯩꯒꯤ ꯐꯝꯅꯥꯏꯕ ꯀꯥꯡꯕꯨꯁꯤꯡ, ꯑꯩꯅ ꯃꯪꯉꯤꯕ ꯃꯪ ꯑꯁꯤꯒꯤ ꯃꯔꯝꯗ ꯅꯈꯣꯏ ꯃꯪꯐꯣꯟ ꯄꯤꯌꯨꯅꯦ, ꯀꯔꯤꯒꯨꯝꯕ ꯅꯈꯣꯏꯅ ꯑꯁꯦꯡꯕ ꯃꯪꯐꯣꯟ ꯄꯤꯕ ꯍꯩꯕ ꯃꯤꯑꯣꯏ ꯑꯣꯏꯕ ꯇꯥꯔꯒꯗꯤ꯫ ꯍꯥꯏꯅ ꯃꯥꯅ ꯑꯣꯟꯁꯤꯜꯂꯒ ꯃꯌꯥꯝꯁꯤꯗ ꯃꯪꯐꯣꯟ ꯄꯤꯌꯨꯅ ꯍꯪꯉꯛꯄ ꯃꯇꯝꯁꯤꯗ, قالوا, ꯃꯈꯣꯏ ꯃꯌꯥꯝꯅ ꯈꯨꯝꯅꯔꯛꯈꯤ, أضغاث أحلام, ꯃꯗꯨꯗꯤ ꯈꯌꯥꯂꯥꯠꯀꯤ ꯋꯥꯈꯜꯅ ꯁꯥꯟꯅꯕ ꯃꯪꯅꯤ ꯑꯗꯨ꯫ ꯁꯤꯅꯦ ꯃꯣꯏꯅ ꯍꯥꯏꯁꯦ, ꯈꯨꯝꯐꯝ ꯈꯪꯗꯗꯅ꯫ ꯑꯍꯥꯟꯕꯗ, ꯌꯥ ꯑꯞꯅꯥ, ꯅꯍꯥꯛꯀꯤ ꯃꯪꯁꯤ, ꯑꯦ ꯑꯖꯤꯖ, ꯅꯍꯥꯛꯀꯤ ꯃꯪꯁꯤ ꯀꯔꯤ ꯑꯣꯏꯕ ꯇꯥꯏ? ꯈꯌꯥꯂꯥꯠꯀꯤ ꯃꯪ ꯑꯣꯏꯒꯅꯤ, ꯐꯣꯜ ꯌꯥꯎꯗꯕ ꯃꯪ ꯑꯣꯏꯒꯅꯤ, ꯁꯤꯅꯦ ꯃꯣꯏꯅ ꯍꯥꯏꯔꯤꯁꯤ꯫ ꯍꯥꯏꯗꯤ ꯄꯪꯇꯣꯠꯇ ꯇꯣꯠꯁꯤꯟꯅꯕ ꯃꯪ, ꯃꯤꯂꯤ ꯖꯨꯂꯤ ꯇꯧꯕ ꯃꯪ ꯑꯣꯏꯒꯅꯦꯕ꯫ ꯃꯪꯁꯦ ꯑꯃꯈꯛꯇ ꯃꯪꯗ꯭ꯔꯤꯑꯕ꯫ ꯁꯟꯒꯤ ꯃꯪꯕ꯭ꯔꯥ ꯁꯟꯒꯤꯇ ꯃꯪꯗꯦ, ꯆꯔꯣꯡꯒꯤ ꯃꯪꯕ꯭ꯔꯥ ꯆꯔꯣꯡꯒꯤꯇ ꯃꯪꯗꯦ, ꯌꯥꯝꯇ ꯌꯥꯟꯁꯤꯟꯅꯔꯦ, ꯃꯤꯛꯁꯅꯤ ꯍꯥꯏꯕ꯫ ꯑꯁꯒꯥꯁ ꯍꯥꯏꯕꯁꯤ ꯀꯔꯤꯕꯨ ꯀꯧꯒꯦ ꯍꯥꯏꯕ ꯃꯇꯝꯗ ꯇꯣꯀ꯭ꯔꯤꯕꯨ ꯀꯧꯏ, ꯇꯣꯀ꯭ꯔꯤ ꯍꯥꯏꯗꯤ ꯄꯣꯂꯥꯡ, ꯄꯣꯂꯥꯡꯕꯨ ꯀꯧꯏ꯫ ꯍꯥꯏꯔꯤꯕ ꯄꯣꯂꯥꯡꯁꯤꯗ ꯑꯩꯈꯣꯏꯒꯤ ꯃꯈꯜ ꯀꯌꯥꯒꯤ ꯅꯥꯄꯤ ꯐꯥꯟꯗꯠꯂꯒ, ꯈꯥꯎꯗꯠꯂꯒ, ꯄꯣꯂꯥꯡꯗ ꯍꯥꯞꯆꯤꯜꯂꯒ ꯄꯨꯅꯩꯗꯅ ꯅꯥꯄꯤ꯫ ꯍꯥꯏꯔꯤꯕ ꯅꯥꯄꯤꯁꯤꯡꯁꯤꯗ ꯀꯔꯤꯒꯨꯝꯕ ꯃꯇꯝꯗ ꯅꯥꯄꯤꯁꯤ ꯃꯈꯜ ꯀꯌꯥꯒꯤ ꯅꯥꯄꯤ ꯃꯌꯥꯝ ꯌꯥꯎꯋꯦꯕ꯫ ꯍꯥꯏꯔꯤꯕ ꯅꯥꯄꯤ ꯃꯌꯥꯝꯁꯤꯡꯗꯨ ꯈꯣꯝꯖꯤꯜꯂꯒ ꯑꯩꯈꯣꯏꯅ ꯄꯣꯂꯥꯡꯗ ꯍꯥꯞꯆꯤꯜꯂꯒ ꯄꯨꯔꯛꯄꯒꯨꯝꯕꯅꯤ ꯑꯁꯒꯥꯁꯀꯤ ꯑꯥꯔꯊꯁꯦ꯫ ꯍꯥꯏꯕꯗꯤ ꯄꯣꯂꯥꯡꯗ ꯃꯈꯜ ꯀꯌꯥꯒꯤ ꯅꯥꯄꯤ ꯍꯥꯞꯆꯤꯟꯕꯒꯨꯝꯕꯅꯦꯕ꯫ ꯃꯇꯂꯕ ꯀꯔꯤꯅꯣ ꯁꯤꯗ ꯃꯣꯏꯅ ꯄꯨꯅꯤꯡꯉꯤꯁꯦ, ꯀꯨꯔꯥꯟ ꯃꯨꯐꯁꯤꯔꯤꯟ ꯀꯤꯔꯥꯝꯁꯤꯡꯅ ꯅꯥꯄꯤ ꯃꯈꯜ ꯀꯌꯥꯃꯔꯨꯝ ꯄꯣꯂꯥꯡꯗ ꯃꯤꯛꯁ ꯇꯧꯔꯒ ꯍꯥꯞꯆꯤꯟꯕꯒ ꯄ꯭ꯔꯃꯥꯟ ꯄꯤꯕꯒꯤ ꯃꯔꯝꯗꯤ ꯅꯍꯥꯛꯀꯤ ꯃꯪꯁꯤ ꯃꯤꯛꯁ, ꯃꯤꯂꯥꯋꯠꯅꯤ ꯁꯤꯅꯤ ꯍꯥꯏꯁꯦ꯫ ꯃꯪꯐꯣꯟ ꯂꯩꯇꯕ ꯃꯤꯂꯥꯋꯠꯀꯤ ꯃꯪꯅꯦꯕ ꯁꯤꯅꯤ ꯍꯥꯏꯁꯦ꯫ ꯑꯗꯨꯅꯤ ꯃꯣꯏꯅ ꯄꯤꯔꯤꯁꯦ꯫ أضغاث أحلام, ꯃꯁꯤꯗꯤ ꯃꯤꯂꯥꯠ ꯑꯣꯏꯕ ꯈꯌꯥꯂꯥꯠꯀꯤ ꯃꯪꯅꯤ, ꯃꯪꯐꯣꯟ ꯌꯥꯎꯗꯕ ꯃꯪ ꯑꯣꯏꯔꯝꯕ ꯌꯥꯏ ꯍꯥꯏꯅ ꯈꯜꯂꯤ꯫ ꯑꯗꯨꯕꯨ ꯆꯞ ꯆꯥꯕ ꯑꯁꯦꯡꯕ ꯃꯣꯏꯅ ꯄꯤꯔꯤ ꯃꯣꯠꯁꯤ ꯑꯅꯤꯅꯦꯕ꯫ ꯆꯞ ꯆꯥꯕ ꯑꯁꯦꯡꯕꯗꯤ وما نحن بتأويل الأحلام بعالمين، وما نحن بتأويل, ꯃꯁꯤꯒꯤ ꯐꯣꯜ ꯍꯥꯏꯕ ꯉꯝꯗꯦ꯫ أحلام, ꯃꯪꯉꯤꯕ ꯃꯪ ꯑꯁꯤꯒꯤ ꯐꯣꯜ ꯑꯩꯈꯣꯏ ꯍꯥꯏꯕ ꯉꯝꯗꯦ꯫ بعالمين, ꯏꯜꯃ ꯑꯝꯇ ꯂꯩꯇꯦ ꯑꯩꯈꯣꯏꯉꯣꯟꯗ ꯑꯁꯦꯡꯕꯗꯤ꯫ ꯑꯣꯏꯔꯝꯕ ꯌꯥꯏꯅ ꯈꯟꯕꯗꯤ ꯁꯤꯐꯥꯎ ꯈꯜꯂꯤ, ꯈꯌꯥꯂꯥꯠꯀꯤ ꯃꯪ ꯑꯣꯏꯔꯝꯕ ꯌꯥꯏꯅ ꯈꯜꯂꯤ꯫ ꯑꯗꯨꯒ ꯍꯀꯤꯀꯠꯇꯤ وما نحن بتأويل الأحلام بعالمين, ꯑꯩꯈꯣꯏ ꯈꯪꯕ ꯉꯝꯗꯤꯌꯦ ꯐꯣꯜ ꯃꯪ ꯑꯁꯤꯒꯤ, عالمين, ꯅꯣꯂꯦꯖ ꯂꯩꯇꯦ ꯑꯩꯈꯣꯏꯉꯣꯟꯗ꯫ ꯁꯤꯅꯤ ꯍꯥꯏꯔꯤꯁꯤ꯫ وقال الذي نجا منهما, ꯃꯇꯝ ꯑꯗꯨꯗ ꯍꯥꯏꯔꯤꯕ ꯃꯌꯥꯝꯁꯤꯒꯤ ꯃꯔꯛꯇ, ꯅꯤꯡꯊꯧꯒꯤ ꯃꯅꯥꯛꯇ ꯐꯝꯃꯤꯕ ꯃꯌꯥꯝꯁꯤꯡꯁꯦ, ꯑꯀꯣꯏꯕꯗ ꯐꯝꯃꯤꯕ ꯃꯌꯥꯝꯁꯤꯡꯁꯤ ꯃꯅꯨꯡꯗ ꯉꯁꯥꯏꯒꯤ ꯖꯦꯜꯗ ꯂꯩꯔꯨꯔꯒ ꯊꯥꯗꯣꯔꯛꯑꯒ ꯅꯤꯡꯊꯧꯅ ꯂꯧꯁꯤꯟꯈꯤꯕ ꯅꯨꯄꯥꯁꯦ, ꯁꯤꯁꯨ ꯌꯥꯎꯔꯤꯑꯕ ꯋꯥ ꯉꯥꯡꯅꯕꯁꯤꯗ, ꯈꯟꯅꯕꯁꯤꯗ, ꯃꯥꯁꯨ ꯇꯥꯔꯤꯑꯕ꯫ ꯃꯍꯥꯛꯅ ꯐꯨꯛ ꯍꯧꯒꯠꯂꯒ ꯍꯥꯏ, وقال, ꯍꯥꯏꯈꯤ, الذي, ꯑꯗꯨꯒꯨꯝꯕ ꯅꯨꯄꯥ ꯑꯗꯨꯅ, نجا, ꯍꯤꯡꯈꯤꯕꯅꯤ ꯃꯍꯥꯛ ꯖꯦꯜꯗꯒꯤ ꯊꯣꯛꯂꯛꯑꯒ, منهما, ꯃꯈꯣꯏ ꯑꯅꯤꯒꯤ ꯃꯅꯨꯡꯗꯒꯤ, ꯑꯃꯗꯤ ꯁꯣꯂꯤꯗ ꯆꯠ ꯍꯥꯏꯈ꯭ꯔꯦꯗꯅ, ꯑꯃꯗꯤ ꯍꯤꯡꯍꯧꯔꯤꯗꯅ, ꯃꯈꯣꯏ ꯑꯅꯤꯒꯤ ꯃꯅꯨꯡꯗꯒꯤ ꯍꯤꯡꯍꯧꯔꯤꯕ ꯅꯨꯄꯥ ꯑꯗꯨꯅ ꯑꯁꯨꯝꯅ ꯂꯦꯞꯈꯠꯂꯒ ꯍꯥꯏ, ꯀꯔꯤꯅ ꯍꯥꯏ, وادكر بعد أمة, ꯅꯤꯡꯁꯤꯡꯉꯛꯑꯦ ꯃꯍꯥꯛ, ꯃꯍꯥꯛ ꯅꯤꯡꯁꯤꯡꯉꯛꯈ꯭ꯔꯦ, بعد أمة, ꯃꯨꯗꯠ ꯀꯌꯥꯃꯔꯨꯝ ꯍꯧꯈ꯭ꯔꯕꯒꯤ ꯃꯇꯨꯡꯗ ꯌꯨꯁꯨꯞꯅ ꯇꯝꯃꯛꯄ ꯄꯥꯎꯗꯨ ꯅꯤꯡꯁꯤꯡꯉꯛꯑꯦꯕ ꯇꯥꯟꯖꯥꯁꯤꯗꯗꯤ꯫ ꯅꯤꯡꯁꯤꯡꯉꯛꯑꯦꯕ꯫ ꯅꯤꯡꯁꯤꯡꯉꯛꯄꯗꯒꯤ ꯃꯍꯥꯛꯅ ꯍꯥꯏꯌꯦꯕ, "ꯑꯩꯅ ꯖꯦꯜꯗ ꯊꯣꯛꯇ꯭ꯔꯤꯉꯩꯗ ꯑꯩ ꯍꯤꯡꯒꯅꯤ, ꯅꯤꯡꯊꯧꯅ ꯑꯩꯕꯨ ꯂꯧꯁꯤꯟꯒꯅꯤ, ꯑꯩꯕꯨ ꯍꯥꯠꯄꯤꯔꯣ ꯍꯥꯏ, ꯑꯃꯕꯨꯅ ꯍꯥꯠꯀꯅꯤ ꯍꯥꯏ, ꯃꯥꯅ ꯍꯥꯏꯔꯛꯄ ꯃꯪꯒꯤ ꯐꯣꯜ ꯃꯈꯣꯏ ꯂꯣꯏꯅ ꯆꯨꯝꯈꯤ, ꯃꯍꯥꯛ ꯑꯁꯦꯡꯕ ꯃꯪꯒꯤ ꯄꯥꯎ ꯄꯤꯕ ꯍꯩꯕ, ꯑꯗꯨꯒꯨꯝꯕ ꯃꯪꯒꯤ ꯇꯥꯕꯤꯔ ꯄꯤꯕ ꯉꯝꯕ ꯑꯁꯦꯡꯕ ꯅꯣꯂꯦꯖ ꯂꯩꯕ ꯃꯤꯁꯛꯅꯤ꯫ ꯃꯉꯣꯟꯗ ꯅꯤꯡꯊꯧꯒꯤ ꯃꯪꯁꯤꯁꯨ ꯍꯪꯉꯨꯔꯒꯗꯤ ꯁꯣꯏꯗꯅ ꯄꯥꯎꯈꯨꯝ ꯂꯥꯛꯀꯅꯤ꯫ ꯃꯥꯅꯁꯨ ꯁꯨꯃꯥꯏꯅ ꯍꯥꯏꯍꯧꯕꯅꯤ ꯑꯩꯉꯣꯟꯗ, ꯑꯩꯗꯤ ꯅꯍꯥꯟꯗꯤ ꯀꯥꯎꯊꯣꯛꯎꯔꯦꯗꯅ" ꯍꯥꯏꯅ ꯅꯤꯄꯥꯁꯤ ꯅꯤꯡꯁꯤꯡꯉꯛꯑꯦꯕ ꯍꯧꯖꯤꯛ꯫ ꯅꯤꯡꯁꯤꯡꯉꯛꯄꯗꯒꯤꯗꯤ ꯃꯥꯅ ꯀꯔꯤ ꯍꯥꯏꯔꯦ? وادكر بعد أمة, ꯃꯨꯗꯠ ꯃꯇꯝ ꯀꯌꯥꯃꯔꯨꯝ ꯍꯧꯈ꯭ꯔꯕꯒꯤ ꯃꯇꯨꯡꯗ ꯃꯍꯥꯛꯅ ꯅꯤꯡꯁꯤꯡꯉꯛꯑꯦ꯫ ꯑꯗꯨꯒ ꯃꯍꯥꯛ ꯅꯤꯡꯁꯤꯡꯉꯛꯄꯗꯒꯤꯗꯤ ꯃꯍꯥꯛꯅ, ꯑꯗꯨꯒ ꯆꯥꯟꯅꯅ ꯃꯍꯥꯛꯅ ꯑꯁꯨꯝꯅ ꯅꯤꯡꯊꯧꯗ ꯍꯥꯏ, "أنا أنبئكم", ꯉꯝꯒꯅꯤ ꯈꯜꯂꯒ, ꯌꯨꯁꯨꯞꯅ ꯄꯥꯎ ꯄꯤꯕ ꯉꯝꯒꯅꯤ ꯈꯜꯂꯒ ꯃꯍꯥꯛꯅ ꯑꯁꯨꯃꯥꯏꯅ ꯅꯤꯡꯊꯧꯗ ꯍꯪꯒꯠꯂꯛꯑꯦꯕ, "أنا أنبئكم, ꯑꯩ ꯄꯥꯎꯈꯨꯝ ꯄꯤꯒꯦ ꯅꯈꯣꯏꯒꯤ ꯃꯪ ꯑꯗꯨꯒꯤ, ꯅꯈꯣꯏꯒꯤ ꯃꯪ ꯑꯗꯨꯒꯤ ꯑꯩ ꯄꯥꯎꯈꯨꯝ ꯐꯣꯜ ꯃꯪꯐꯣꯜ ꯑꯩ ꯄꯤꯒꯦ, بتأويله, ꯅꯈꯣꯏꯅ ꯄꯥꯝꯃꯤꯕ ꯃꯍꯥꯛꯀꯤ ꯃꯪ ꯑꯗꯨꯒꯤ ꯄꯥꯎꯈꯨꯝꯁꯤ꯫ أنا أنبئكم, ꯑꯩ ꯍꯥꯏꯕ ꯉꯝꯒꯅꯤ ꯅꯈꯣꯏꯉꯣꯟꯗ, ꯈꯪꯍꯟꯕ ꯉꯝꯒꯅꯤ, بتأويله, ꯃꯍꯥꯛꯀꯤ ꯃꯪ ꯑꯁꯤꯒꯤ ꯃꯪꯐꯣꯟꯁꯤ, فأرسلون, ꯇꯧꯕꯇꯕꯨ ꯅꯈꯣꯏ ꯑꯩꯕꯨ ꯑꯌꯥꯕ ꯄꯤꯕꯤꯌꯨ, ꯖꯦꯜꯗ ꯆꯠꯄꯒꯤ, ꯑꯩ ꯂꯧꯖꯔꯨꯒꯦ, ꯑꯩꯕꯨ ꯊꯥꯗꯣꯛꯄꯤꯌꯨ" ꯁꯤꯅꯤ ꯍꯥꯏꯔꯤꯁꯤ, ꯅꯤꯄꯥꯁꯤꯅ ꯍꯥꯏꯔꯤꯁꯤ꯫ ꯕꯥꯗꯁꯥꯅ ꯑꯌꯥꯕ ꯄꯤꯔꯦ꯫ "ꯐꯔꯦ, ꯐꯔꯦ, ꯖꯦꯜꯗ ꯃꯪꯐꯣꯟ ꯄꯤꯕ ꯉꯝꯕ ꯅꯨꯄꯥ ꯑꯃ ꯂꯩ, ꯅꯪ ꯃꯉꯣꯟꯗ ꯍꯪꯉꯨꯈꯤꯒꯦ, ꯑꯗꯨꯒ ꯄꯥꯎꯈꯨꯝ ꯄꯤꯒꯦ ꯍꯥꯏꯔꯕꯅꯤꯅ ꯅꯪ ꯆꯠꯂꯣ, ꯆꯠꯂꯣ꯫" ꯅꯤꯡꯊꯧꯅ ꯑꯌꯥꯕ ꯄꯤꯔꯦ ꯃꯍꯥꯛꯄꯨ꯫ ꯃꯍꯥꯛꯅ ꯌꯨꯁꯨꯐ ꯑꯂꯩꯍꯤ ꯁꯂꯥꯇꯨ ꯋꯁꯂꯥꯝꯒꯤ ꯃꯅꯥꯛꯇ ꯆꯪꯉꯛꯄ ꯃꯇꯝꯗ ꯑꯁꯨꯝꯅ ꯍꯥꯏ, "ꯌꯨꯁꯨꯐꯨ, ꯑꯦ ꯌꯨꯁꯨꯐ, ꯑꯌꯨꯍꯥ ꯁꯤꯗꯤꯛ, ꯍꯦ ꯑꯆꯨꯝꯕ ꯆꯠꯄ, ꯑꯆꯨꯝꯕ ꯉꯥꯡꯕ, ꯁꯤꯗꯤꯛ ꯑꯃꯤꯟ ꯑꯣꯏꯕ", ꯁꯤꯅꯤ ꯍꯥꯏꯔꯤꯁꯤ꯫ ꯍꯥꯏꯗꯤ ꯃꯍꯥꯛꯀꯤ ꯇꯥꯔꯤꯐ ꯇꯧꯏ, ꯊꯥꯒꯠꯂꯦꯕ, ꯃꯍꯥꯛꯀꯤ ꯃꯇꯤꯛ ꯃꯒꯨꯟꯒꯤ ꯏꯖꯠ ꯇꯧꯋꯦꯕ꯫ ꯅꯨꯄꯥꯁꯤꯅ ꯆꯪꯁꯤꯟꯕ ꯀꯥꯟꯗ, ꯅꯤꯡꯊꯧꯒꯤ ꯃꯅꯥꯏꯁꯤꯅ, ꯃꯤꯅꯥꯏꯁꯤꯅ꯫ ꯀꯔꯤꯅ ꯁꯤꯗꯤꯛ ꯑꯅ ꯍꯥꯏꯌꯦꯕ, "ꯍꯦ ꯑꯆꯨꯝꯕ ꯆꯠꯄ, ꯑꯆꯨꯝꯕ ꯉꯥꯡꯕ, ꯑꯜꯂꯥꯍꯒꯤ ꯕꯟꯗꯥ, ꯍꯦ ꯌꯨꯁꯨꯐ", ꯑꯅ ꯏꯖꯠꯀꯤ ꯁꯥꯠꯇ ꯀꯧꯏ ꯃꯍꯥꯛꯄꯨ꯫ "ꯑꯐꯇꯤꯅꯥ ꯐꯤ ꯁꯕꯏ ꯕꯀꯔꯥꯇꯤꯟ ꯁꯃꯥꯟ, ꯅꯪ ꯑꯩꯉꯣꯟꯗ ꯃꯪꯐꯣꯟꯁꯤ ꯃꯇꯪ ꯇꯥꯛꯄꯤꯌꯨꯅꯦ꯫ ꯍꯥꯏꯔꯤꯕ ꯃꯪꯁꯤ ꯅꯤꯡꯊꯧꯅ ꯃꯪꯕ ꯃꯪꯅꯤ, ꯅꯤꯡꯊꯧꯅ ꯃꯪꯕ ꯃꯪꯅꯤ, ꯅꯤꯡꯊꯧꯅ ꯄꯥꯎꯈꯨꯝ ꯈꯪꯕ ꯃꯤꯗꯒꯤ ꯄꯥꯎꯈꯨꯝ ꯂꯧꯔꯆꯧ ꯍꯥꯏꯅ ꯊꯥꯔꯛꯄꯅꯤ꯫ ꯅꯪ ꯑꯩꯉꯣꯟꯗ ꯃꯪꯒꯤ ꯃꯪꯐꯣꯟꯁꯤ ꯄꯤꯌꯨ꯫ ꯑꯐꯇꯤꯅꯥ, ꯅꯪ ꯑꯩꯉꯣꯟꯗ ꯇꯥꯛꯎ꯫ ꯐꯤ ꯁꯕꯏ ꯕꯀꯔꯥꯇꯤꯟ ꯁꯤꯃꯥꯟ, ꯑꯅꯣꯏꯕ ꯁꯟ ꯇꯔꯦꯠꯄꯨ, ꯌꯥꯀꯨꯂꯨꯍꯨꯟꯅ, ꯆꯥꯊꯣꯛꯄꯤꯈꯤꯌꯦ ꯃꯈꯣꯏꯁꯤꯡ ꯑꯗꯨꯕꯨ, ꯁꯕꯎ ꯏꯖꯥꯐꯨꯟ, ꯃꯌꯥꯡ ꯀꯪꯕ ꯁꯟ ꯇꯔꯦꯠ꯫ ꯋꯥ ꯁꯕꯏ ꯁꯨꯝꯕꯨꯂꯥꯇꯤꯟ ꯈꯨꯖꯔꯤꯟ, ꯑꯗꯒꯤ ꯑꯁꯪꯕ ꯆꯔꯣꯡ ꯐꯖꯅ ꯄꯥꯜꯂꯕ ꯒꯦꯍꯨꯒꯤ ꯆꯔꯣꯡ ꯇꯔꯦꯠꯄꯨ, ꯋꯥ ꯎꯈ꯭ꯔ ꯌꯥꯕꯤꯁꯥꯇꯤꯟ, ꯑꯀꯪꯕ ꯆꯔꯣꯡ ꯇꯔꯦꯠꯅ ꯌꯣꯝꯁꯤꯜꯂꯒ, ꯂꯩꯁꯤꯜꯂꯒ ꯃꯈꯣꯏꯕꯨ ꯀꯪꯍꯜꯂꯦ꯫ ꯃꯁꯤꯒꯤ ꯃꯪꯁꯤ ꯀꯔꯤ ꯑꯣꯏꯒꯗꯒꯦ? ꯅꯪ ꯄꯤꯌꯨ ꯄꯥꯎꯈꯨꯝ꯫ ꯂꯑꯜꯂꯤ ꯑꯔꯖꯤꯎ ꯏꯂꯟ ꯅꯥꯁ, ꯑꯔꯖꯤꯎ ꯏꯂꯟ ꯅꯥꯁ, ꯁꯥꯌꯗ ꯑꯩ ꯍꯟꯈꯤꯅꯤ ꯑꯩꯍꯥꯛ꯫ ꯏꯂꯟ ꯅꯥꯁ, ꯑꯩꯅ ꯍꯜꯂꯒ ꯏꯂꯟ ꯅꯥꯁ, ꯃꯤꯑꯣꯏꯕꯁꯤꯡꯒꯤ ꯃꯅꯥꯛꯇ ꯑꯩꯅ ꯍꯜꯂꯒ ꯄꯥꯎ ꯄꯤꯔꯨꯒꯦ, ꯈꯪꯍꯜꯂꯨꯒꯦ, ꯃꯪꯒꯤ ꯃꯪꯐꯣꯟꯁꯦ ꯑꯩ ꯈꯪꯍꯜꯂꯨꯒꯦ ꯃꯤꯑꯣꯏꯕꯁꯤꯡꯒꯤ ꯃꯅꯥꯛꯇ꯫ ꯁꯥꯌꯗ ꯃꯩ ꯂꯣꯠ ꯖꯥꯎ ꯏꯂꯟ ꯅꯥꯁ ꯂꯣꯒꯣꯡ ꯀꯦ ꯄꯥꯁ ꯑꯣꯔ ꯕꯇꯥꯎ ꯎꯟ ꯂꯣꯒꯣꯡ ꯁꯦ ꯇꯨꯝꯍꯥꯔꯦ ꯕꯥꯔꯦ ꯃꯦ ꯂꯑꯜꯂꯍꯨꯝ ꯌꯥꯂꯃꯨꯟ, ꯇꯥꯀꯤ ꯋꯣ ꯂꯣꯒ ꯁꯃꯖ ꯖꯥꯌꯦ ꯇꯨꯝꯀꯣ ꯚꯤ꯫ ꯁꯤꯅꯤ ꯍꯥꯏꯔꯤꯁꯦ꯫ ꯇꯨꯝꯍꯥꯔꯤ ꯍꯀꯤꯀꯠ ꯀꯣ ꯚꯤ ꯁꯃꯖ ꯖꯥꯌꯦ꯫ ꯑꯩꯅ ꯃꯈꯣꯏꯉꯣꯟꯗ ꯅꯪꯅ ꯄꯤꯔꯛꯄ ꯃꯪꯐꯣꯟꯁꯦ ꯂꯤꯔꯒ ꯃꯤꯌꯥꯝꯗ ꯑꯩꯅ ꯈꯪꯍꯜꯂꯨꯕ ꯇꯥꯔꯒꯗꯤ, ꯅꯪꯒꯤ ꯍꯩꯊꯣꯏ ꯁꯤꯡꯊꯣꯏꯕꯁꯦ ꯃꯈꯣꯏ ꯃꯌꯥꯝꯅꯁꯨ ꯈꯪꯉꯛꯄ ꯌꯥꯏ ꯅꯪꯕꯨ꯫ ꯁꯤꯅꯤꯗ ꯅꯤꯡꯊꯧꯅ ꯍꯥꯏꯁꯦ꯫ ꯂꯑꯜꯂꯍꯨꯝ ꯌꯥꯂꯃꯨꯟ, ꯃꯈꯣꯏ ꯈꯨꯗꯤꯡꯃꯛꯇꯨ ꯑꯣꯏꯊꯣꯛꯄ ꯌꯥꯏ ꯃꯗꯨꯗꯤ ꯅꯪꯕꯨ ꯃꯁꯛ ꯈꯪꯉꯛꯄ ꯃꯤ꯫ ꯀꯥꯂ ꯇꯖꯔꯎꯅ ꯁꯕꯑ ꯁꯤꯅꯤꯅ ꯗꯥꯕꯥ꯫ ꯌꯨꯁꯨꯐ ꯑꯂꯩꯍꯤ ꯁꯂꯥꯇꯨ ꯋꯁꯂꯥꯝꯅ ꯍꯥꯏ, ꯇꯖꯔꯎꯅ ꯁꯕꯑ ꯁꯤꯅꯤꯅ ꯗꯥꯕꯥ꯫ ꯅꯈꯣꯏꯅ ꯂꯧ ꯎꯒꯅꯤꯌꯦ, ꯅꯈꯣꯏꯅ ꯃꯍꯩ ꯃꯔꯣꯡ ꯂꯧ ꯎꯒꯅꯤ, ꯁꯕꯑ ꯁꯤꯅꯤꯅ, ꯆꯍꯤ 7, ꯗꯥꯕꯥ, ꯐꯖꯅ ꯖꯝꯀꯔ, ꯍꯥꯏꯗꯤ ꯄꯨꯔꯥ ꯑꯩꯈꯣꯏꯒꯤ ꯆꯍꯤ 7ꯁꯤ ꯁꯨꯡꯁꯣꯏ ꯁꯣꯏꯗꯕꯤꯗ ꯃꯄꯨꯡ ꯐꯥꯅ ꯐꯥꯅ ꯂꯧ ꯎꯔꯒ ꯃꯍꯩ ꯃꯔꯣꯡꯁꯤ ꯃꯔꯥꯡ ꯀꯥꯏꯅ ꯀꯥꯏꯅ ꯂꯣꯛꯀꯅꯦꯕ ꯅꯈꯣꯏ ꯆꯍꯤ 7ꯁꯤ꯫ ꯑꯗꯨꯅꯦꯕ ꯑꯍꯥꯟꯕꯒꯤ ꯁꯟ ꯑꯅꯣꯏꯕ ꯇꯔꯦꯠꯁꯤ꯫ ꯃꯥ ꯌꯨꯁꯨꯐ ꯑꯂꯩꯍꯤ ꯁꯂꯥꯝꯅ ꯄꯤꯔꯤꯕ ꯃꯪꯐꯣꯟꯁꯤ ꯐꯥꯎꯕ ꯕꯥꯗꯁꯥꯒꯤ꯫ ꯑꯍꯥꯟꯕ ꯁꯟ ꯇꯔꯦꯠ ꯎꯔꯦ ꯍꯥꯏꯔꯤꯁꯦ ꯑꯅꯣꯏꯕ꯫ تزرعون سبع سنين دأبا, ꯆꯍꯤ 7 ꯑꯃꯗꯤ ꯅꯈꯣꯏ ꯐꯖꯅ ꯃꯍꯩ ꯃꯔꯣꯡ ꯂꯣꯛꯀꯗꯧꯔꯤ, ꯐꯖꯅ ꯃꯍꯩ ꯃꯔꯣꯡ ꯎꯒꯗꯧꯔꯤ ꯅꯈꯣꯏ꯫ ꯎꯔꯒ ꯂꯣꯛꯀꯗꯧꯔꯤ, ꯃꯍꯩ ꯆꯥꯒꯗꯧꯔꯤꯕ ꯆꯍꯤ 7ꯇꯤ꯫ ꯁꯟ ꯍꯥꯏꯕꯁꯤꯗꯕꯨ ꯂꯥꯡꯒꯣꯜ ꯈꯣꯏ, ꯂꯧꯕꯨꯛꯇ ꯂꯥꯡꯒꯣꯜ ꯈꯣꯏꯔꯒ, ꯃꯈꯣꯏꯅ ꯂꯥꯡꯒꯣꯜ ꯈꯣꯏꯔꯒ ꯂꯧ ꯎꯏ, ꯃꯍꯩ ꯃꯔꯣꯡ ꯂꯣꯛꯏ, ꯑꯗꯨꯒ ꯆꯥꯅꯔꯤꯃꯤ ꯐꯣꯜꯁꯦ꯫ فما حصدتم, ꯅꯈꯣꯏꯅ ꯍꯦꯛ ꯂꯣꯛꯂꯛꯄ ꯃꯇꯝꯗꯣ, ꯅꯈꯣꯏꯅ ꯍꯦꯛ ꯂꯧꯁꯤꯡ ꯑꯗꯨ, ꯃꯍꯩ ꯃꯔꯣꯡꯁꯤꯡ ꯑꯗꯨ ꯂꯣꯛꯂꯛꯄ ꯃꯇꯝꯗꯨꯗ، فذروه, ꯊꯝꯃꯣ, ꯊꯥꯗꯣꯛꯑꯒ, في سنبله, ꯃꯈꯣꯏꯒꯤ ꯆꯔꯣꯡ ꯆꯔꯣꯡꯁꯤꯡ ꯑꯗꯨꯗ꯫ ꯆꯔꯣꯡꯁꯤꯡꯗꯨ ꯈꯤꯛꯊꯒꯅꯨ, ꯌꯩꯒꯅꯣꯕ꯫ ꯌꯩꯒꯅꯨ, ꯈꯤꯛꯊꯒꯅꯨ꯫ ꯃꯀꯨ ꯈꯣꯛꯇꯣꯛꯑꯒ ꯆꯦꯡ ꯑꯣꯜꯍꯟꯒꯅꯣꯕ꯫ ꯐꯧ ꯑꯣꯏꯅ ꯊꯝꯃꯣꯕ꯫ ꯐꯧ ꯑꯣꯏꯅ ꯆꯔꯣꯡ ꯆꯔꯣꯡ ꯑꯣꯏꯅ ꯊꯝꯃꯣꯕ꯫ ꯁꯤꯅꯦ ꯍꯥꯏꯁꯦ꯫ فما حصدتم, ꯖꯣꯕꯤ ꯅꯈꯣꯏꯅ ꯂꯣꯛꯂꯛꯄ ꯃꯇꯝ ꯑꯗꯨꯗ, فذروه, ꯃꯗꯨꯕꯨ ꯊꯥꯗꯣꯛꯑꯒ ꯊꯝꯃꯨ, في سنبله, ꯃꯁꯥꯒꯤ ꯆꯔꯣꯡ ꯆꯔꯣꯡꯗꯨꯗ, ꯍꯥꯏꯗꯤ ꯃꯀꯨ ꯈꯣꯛꯇꯣꯛꯇꯅ ꯊꯝꯃꯣꯕ꯫ إلا, ꯇꯧꯏꯒꯨꯝꯕꯁꯨꯡ, قليلا, ꯈꯔ ꯈꯖꯤꯛꯈꯛ ꯂꯧꯊꯣꯛꯎ, مما, ꯍꯥꯏꯔꯤꯕ ꯒꯦꯍꯨꯁꯤꯡ ꯑꯗꯨꯗꯒꯤ, تأكلون, ꯅꯈꯣꯏꯅ ꯆꯥꯅꯅꯕ꯫ ꯅꯈꯣꯏꯅ ꯆꯥꯅꯅꯕ ꯈꯔ ꯈꯖꯤꯛꯈꯛꯇꯪ ꯃꯀꯨ ꯈꯣꯛꯇꯣꯛꯑꯒ ꯊꯝꯃꯨ, ꯂꯧꯊꯣꯛꯑꯒ ꯌꯩꯊꯣꯛꯑꯒ ꯊꯝꯃꯨ꯫ ꯑꯗꯨ ꯅꯠꯇꯕ ꯑꯇꯩꯗꯤ ꯂꯣꯏ ꯆꯔꯣꯡ ꯆꯔꯣꯡ ꯑꯣꯏꯅ ꯊꯝꯃꯨ꯫ ꯁꯤꯒꯤ ꯍꯤꯛꯃꯠꯁꯤ ꯕꯥꯗꯁꯥ ꯈꯪꯗꯦ, ꯌꯨꯁꯨꯐꯇꯤ ꯈꯪꯉꯦꯕ꯫ ꯐꯧ ꯑꯣꯏ ꯆꯦꯡ ꯑꯣꯏꯅ ꯂꯧꯊꯣꯛꯀꯅꯨ, ꯆꯔꯣꯡ ꯈꯤꯛꯇꯠꯀꯅꯨ, ꯃꯀꯨ ꯈꯣꯛꯇꯣꯛꯀꯅꯨ ꯍꯥꯏꯕꯁꯦ ꯒꯦꯍꯨꯕꯨ, ꯍꯥꯏꯗꯤ ꯒꯟꯗꯨꯝꯕꯨ꯫ ꯀꯔꯤꯅꯣ ꯍꯥꯏꯕ ꯃꯇꯝꯗ ꯌꯨꯁꯨꯐ ꯑꯂꯩꯍꯤ ꯁꯂꯥꯇꯨ ꯋꯁꯂꯥꯝꯗ ꯑꯜꯂꯥꯍꯅ ꯁꯤꯒꯤ ꯅꯣꯂꯦꯖ ꯄꯤ꯫ ꯃꯪꯐꯣꯟꯇ ꯅꯠꯇꯅ ꯃꯪꯐꯣꯟꯗꯨꯗ ꯌꯥꯎꯔꯤꯕ ꯄꯣꯠꯁꯤꯡꯗꯣ ꯀꯃꯥꯏꯅ ꯁꯤꯖꯤꯟꯅꯒꯗꯒꯦ, ꯀꯃꯥꯏꯅ ꯊꯝꯃꯒ ꯃꯥꯡꯒꯗꯒꯦ, ꯃꯥꯡꯉꯣꯏꯗꯒꯦ ꯁꯤ ꯌꯨꯁꯨꯐꯇꯤ ꯈꯪꯉꯦꯕ꯫ ꯑꯗꯨ ꯕꯥꯗꯁꯥꯗꯤ ꯈꯪꯗꯦꯕ꯫ ꯑꯗꯨꯒꯤ ꯑꯍꯦꯟꯕ ꯅꯣꯂꯦꯖ ꯃꯌꯥꯝꯗꯨꯗꯅꯦꯕ ꯕꯥꯗꯁꯥꯅ ꯃꯁꯤꯗꯤ ꯑꯩꯅ ꯄꯨꯕ ꯊꯥꯡꯕ ꯉꯝꯒꯗꯕ ꯅꯠꯇꯦ, ꯃꯁꯤꯗꯤ ꯌꯨꯁꯨꯐꯇ ꯍꯦꯛ ꯊꯣꯛ ꯍꯦꯛ ꯁꯤꯟꯅꯊꯣꯛꯄꯅ ꯐꯩꯅ ꯁꯤꯟꯅꯔꯤꯁꯦ, ꯕꯥꯗꯁꯥ ꯑꯣꯏꯍꯟꯈ꯭ꯔꯤꯁꯦ꯫ ꯀꯔꯤꯒꯤꯅꯣ ꯍꯥꯏꯕ ꯃꯇꯝꯗ ꯒꯟꯗꯨꯝ ꯍꯥꯏꯔꯤꯕ ꯄꯣꯠꯁꯛꯁꯤ ꯃꯈꯣꯏꯁꯤ ꯀꯃꯥꯏꯅ ꯇꯧꯔꯦ ꯍꯥꯏꯔꯤꯕ, ꯒꯟꯗꯨꯝ ꯍꯥꯏꯕ ꯒꯦꯍꯨ ꯃꯈꯜꯁꯦ ꯃꯀꯨ ꯈꯣꯛꯇꯣꯛꯇ꯭ꯔꯒꯗꯤ, ꯆꯔꯣꯡ ꯈꯤꯛꯇꯠꯇ꯭ꯔꯕ ꯃꯀꯨ ꯈꯣꯛꯇꯣꯛꯇ꯭ꯔꯒꯗꯤ ꯀꯤꯔꯥꯅ ꯆꯥꯕ ꯉꯝꯗꯦ, ꯇꯤꯟꯅ ꯆꯥꯕ ꯉꯝꯗꯦꯕ, ꯆꯤꯛꯄ ꯉꯝꯗꯦꯕ꯫ ꯇꯤꯟꯅ ꯆꯤꯛꯄ ꯉꯝꯗꯦꯕ꯫ ꯍꯟꯗꯛꯀꯤ ꯆꯍꯤꯗ ꯂꯣꯛꯂꯛꯄ ꯈꯔ ꯑꯃ ꯇꯨꯡꯁꯤꯜꯂꯒ ꯊꯝꯃꯣ, ꯃꯊꯪꯒꯤ ꯆꯍꯤꯗ ꯂꯣꯛꯂꯛꯄ ꯈꯔ ꯑꯃ ꯇꯨꯡꯁꯤꯜꯂꯒ ꯊꯝꯃꯣ꯫ ꯁꯨꯃꯥꯏꯅ ꯆꯍꯤ 7 ꯐꯥꯎꯗ ꯇꯨꯡꯁꯤꯜꯂꯒ ꯊꯝꯕꯗꯨꯅ ꯑꯆꯧꯕ ꯈꯖꯥꯅꯥ ꯑꯃ ꯑꯣꯏꯔꯅꯤ꯫ ꯑꯆꯧꯕ ꯈꯖꯥꯅꯥ ꯑꯃ ꯑꯣꯏꯔꯅꯤ꯫ ꯑꯗꯨ ꯀꯨꯏꯕ ꯃꯇꯝꯗꯨ ꯅꯣꯏꯅ ꯇꯨꯡꯁꯤꯜꯂꯒ ꯊꯝꯕꯗ ꯅꯈꯣꯏꯉꯣꯟꯗ ꯇꯤꯟ ꯆꯥꯔꯣꯏꯕ꯫ ꯑꯗꯨꯒꯤ ꯄꯣꯠꯁꯤ ꯑꯣꯏꯔꯒꯗꯤ꯫ ꯍꯧꯖꯤꯛ ꯑꯩꯈꯣꯏ SBIꯒꯤ ꯒꯣꯗꯥꯎꯟ ꯊꯥꯕꯁꯦ ꯑꯗꯨꯗꯤ ꯂꯥꯛꯀꯅꯤ꯫ ꯑꯗꯨꯅꯦꯕ꯫ ꯑꯗꯨꯅ ꯀꯔꯤ ꯍꯥꯏꯔꯦ? ثم, ꯑꯗꯨꯒꯤ ꯃꯇꯨꯡꯗ, يأتي, ꯂꯥꯛꯀꯅꯤꯌꯦ, من بعد ذلك, ꯆꯍꯤ 7 ꯑꯁꯤꯒꯤ ꯃꯇꯨꯡꯗ, ꯆꯍꯤ 7 ꯃꯍꯩ ꯃꯔꯣꯡ ꯃꯔꯥꯡ ꯀꯥꯏꯅ ꯂꯣꯛꯑꯕꯒꯤ ꯃꯇꯨꯡꯗ ꯂꯥꯛꯀꯅꯤ ꯑꯗꯨꯒꯨꯝꯕ ꯖꯃꯥꯅꯥ, ꯑꯗꯨꯒꯨꯝꯕ ꯃꯇꯝ ꯑꯃ, سبع شداد، سبع ꯁꯤꯗꯥꯗꯨꯟ, ꯑꯀꯟꯕ ꯀꯨꯝ 7, ꯆꯍꯤ 7 ꯑꯃꯨꯛꯀ ꯂꯥꯛꯀꯅꯦꯕ꯫ ꯁꯕꯎ ꯁꯤꯗꯥꯗꯨꯟ, ꯆꯍꯤ 7 ꯑꯃꯨꯛꯀ ꯑꯀꯟꯕ ꯑꯃ ꯂꯥꯛꯀꯅꯦꯕ꯫ ꯑꯀꯟꯕꯁꯤꯅ ꯀꯔꯤꯒꯤ? ꯃꯍꯩ ꯃꯔꯣꯡ ꯁꯨꯛꯂꯣꯛ ꯂꯣꯛꯇꯕ ꯀꯨꯝ ꯀꯥꯡꯕ꯫ ꯀꯍꯦꯠ ꯁꯥꯂꯤ ꯍꯥꯏꯗꯣ꯫ ꯀꯍꯦꯠ ꯁꯥꯂꯤ꯫ ꯆꯍꯤ 7 ꯈꯨꯟꯗꯥꯛꯄ, ꯆꯍꯤ 7 ꯀꯨꯝ ꯀꯥꯡꯕ ꯍꯥꯏꯗꯣ ꯂꯥꯛꯑꯅꯦꯕ ꯍꯧꯖꯤꯛ꯫ ꯉꯁꯥꯏꯒꯤ ꯃꯌꯥꯡ ꯀꯪꯕ ꯁꯟ ꯇꯔꯦꯠꯇꯨ, ꯑꯗꯨꯅ ꯆꯥꯊꯣꯛꯈ꯭ꯔꯕꯅꯦꯕ ꯉꯁꯥꯏ ꯑꯅꯣꯏꯕ ꯁꯟꯗꯨ꯫ ꯑꯗꯨꯅ ꯇꯥꯛꯄꯗꯤ ꯆꯍꯤ 7ꯇ ꯅꯈꯣꯏꯅ ꯂꯣꯛꯈꯤꯕ ꯃꯍꯩ ꯃꯔꯣꯡꯁꯤꯡꯁꯤ ꯆꯍꯤ 7ꯀꯤ ꯑꯀꯪꯕ ꯈꯨꯟꯗꯥꯛꯄꯁꯤꯅ ꯑꯃꯨꯛꯀ ꯂꯣꯏꯅ ꯂꯣꯏꯁꯤꯟꯈꯤꯗꯣꯔꯤꯕ ꯑꯔꯣꯛꯄ ꯃꯈꯣꯏꯁꯦ, ꯆꯍꯤ 7ꯀꯤ ꯃꯈꯣꯏꯁꯦ꯫ ꯂꯣꯏꯁꯤꯟꯈꯤꯗꯅ ꯅꯣꯏ ꯆꯍꯤ 7ꯁꯤ ꯀꯨꯝ ꯀꯥꯡꯅ ꯋꯥꯗꯣꯔꯤꯕ ꯅꯈꯣꯏ, ꯀꯣꯟꯅꯔꯛꯇꯗꯅ꯫ ꯃꯪꯐꯣꯟꯁꯤ, ꯌꯨꯁꯨꯐ, ꯕꯥꯗꯁꯥꯒꯤ ꯃꯪꯐꯣꯟꯁꯤ ꯃꯥꯅ ꯄꯤꯔꯤꯁꯤ꯫ ꯑꯗꯨ ꯀꯔꯤ ꯍꯥꯏꯔꯦ ꯍꯧꯖꯤꯛ? ꯁꯨꯝꯃ ꯌꯥꯑꯇꯤ ꯃꯤꯟ ꯕꯥꯑꯗꯤ ꯖꯥꯂꯤꯀ, ꯃꯍꯩ ꯃꯔꯣꯡ ꯂꯣꯛꯂꯕ ꯆꯍꯤ 7 ꯑꯁꯤꯒꯤ ꯃꯇꯨꯡꯗ ꯂꯥꯛꯈꯤꯒꯅꯤ, ꯁꯕꯎ ꯁꯤꯗꯥꯗꯨꯟ, ꯀꯨꯝ ꯀꯥꯡꯕꯒꯤ ꯑꯀꯟꯕ ꯆꯍꯤ 7 ꯑꯃꯁꯨ ꯂꯥꯛꯀꯅꯦꯕ꯫ ꯌꯥꯀꯨꯜꯅ, ꯃꯇꯝ ꯑꯗꯨꯗ ꯃꯈꯣꯏ ꯆꯥꯈ꯭ꯔꯒꯅꯤꯌꯦ, ꯃꯥ ꯀꯗꯝꯇꯨꯝ, ꯑꯗꯨꯒꯨꯝꯕ ꯄꯣꯠꯁꯤꯡ, ꯃꯥ ꯀꯗꯝꯇꯨꯝ, ꯃꯈꯣꯏꯅ ꯍꯥꯟꯅ ꯄꯩꯁꯤꯜꯂꯒ ꯊꯝꯈꯤꯕꯁꯤꯡꯗꯨ꯫ ꯆꯍꯤ 7ꯇ ꯃꯈꯣꯏꯅ ꯍꯥꯟꯅ ꯄꯩꯁꯤꯜꯂꯒ ꯊꯝꯈꯤꯕꯁꯤꯡꯗꯨ ꯆꯍꯤ 7ꯇ ꯆꯥꯊꯣꯛꯄ ꯃꯇꯨꯡꯗ ꯀꯣꯟꯁꯨ ꯀꯣꯟꯅꯔꯣꯏ꯫ ꯋꯥꯔꯣꯏꯗ꯭ꯔꯥ ꯄ꯭ꯔꯖꯥꯗꯨꯗꯤ? ꯀꯨꯝ ꯀꯥꯡꯗꯅ꯫ ꯃꯥ ꯀꯗꯝꯇꯨꯝ, ꯃꯈꯣꯏꯅ ꯍꯥꯟꯅ ꯄꯩꯁꯤꯜꯂꯒ ꯊꯝꯈꯤꯕ ꯂꯍꯨꯟꯅ, ꯃꯍꯩ ꯃꯔꯣꯡꯁꯤꯡ ꯑꯗꯣ ꯑꯗꯨꯗꯒꯤ ꯆꯥꯅꯗꯧꯔꯤꯕ ꯃꯈꯣꯏ꯫ ꯏꯜꯂꯥ ꯀꯂꯤꯂꯝ, ꯇꯧꯏꯒꯨꯝꯕꯁꯨꯡ ꯈꯔ ꯈꯖꯤꯛ ꯈꯛꯇꯪꯗꯤ ꯃꯈꯣꯏ ꯊꯝꯍꯧꯒꯅꯤ꯫ ꯃꯤꯝꯃꯥ, ꯃꯈꯣꯏꯅ ꯂꯣꯛꯏꯕ ꯃꯍꯩ ꯃꯔꯣꯡꯁꯤꯡ ꯑꯗꯨꯗꯒꯤ ꯇꯨꯍꯁꯤꯅꯨꯟ, ꯃꯔꯨ ꯍꯨꯜꯍꯧꯅꯅꯕꯒꯤ꯫ ꯃꯔꯨ ꯍꯨꯜꯍꯧꯅꯅꯕ ꯈꯔ ꯈꯖꯤꯛ ꯈꯛꯇꯅꯦ ꯃꯈꯣꯏꯅ ꯆꯥꯗꯕꯤꯗ ꯈꯥꯛꯍꯧꯗꯧꯔꯤꯁꯤ꯫ ꯑꯇꯩꯗꯤ ꯂꯣꯏꯅ ꯆꯥꯊꯣꯛꯈ꯭ꯔꯅꯤ ꯁꯤꯅꯦ ꯍꯥꯏꯔꯤꯁꯤ, ꯌꯨꯁꯨꯐꯅ ꯍꯥꯏꯔꯤꯁꯤ꯫ ꯑꯗꯨ ꯑꯃ ꯑꯃꯨꯛꯀ ꯂꯩꯔꯦ꯫ ꯑꯗꯨꯒꯤ ꯃꯇꯨꯡꯗ, ꯁꯨꯝꯃ ꯌꯥꯑꯇꯤ, ꯑꯗꯨꯒꯤ ꯃꯇꯨꯡꯗ ꯂꯥꯛꯈꯤꯒꯅꯤ ꯑꯗꯨꯒꯨꯝꯕ ꯃꯤꯟ ꯕꯥꯑꯗꯤ ꯖꯥꯂꯤꯀ, ꯍꯥꯏꯔꯤꯕ ꯀꯨꯝ ꯀꯥꯡꯕ ꯆꯍꯤ 7 ꯑꯁꯤꯒꯤ ꯃꯇꯨꯡꯗ, ꯄꯨꯔꯥ ꯆꯍꯤ 7 ꯑꯁꯤ ꯂꯣꯏꯔꯕꯒꯤ ꯃꯇꯨꯡꯗ, ꯂꯥꯛꯈꯤꯒꯅꯤ ꯑꯥꯃꯨꯟ, ꯆꯍꯤ ꯑꯃ, ꯐꯤꯍꯤ, ꯍꯥꯏꯔꯤꯕ ꯆꯍꯤ ꯑꯁꯤꯗ, ꯌꯨꯒꯥꯁꯨꯟ ꯅꯥꯁ, ꯃꯤꯑꯣꯏꯕꯁꯤꯡꯗ ꯅꯣꯡ ꯃꯔꯥꯡ ꯀꯥꯏꯅ ꯇꯥꯍꯜꯂꯛꯑꯒꯅꯦꯕ꯫ ꯌꯨꯒꯥꯁꯨꯟ ꯅꯥꯁ, ꯃꯤꯑꯣꯏꯕꯁꯤꯡꯗ ꯅꯣꯡ ꯃꯔꯥꯡ ꯀꯥꯏꯅ ꯇꯥꯍꯜꯂꯛꯑꯒꯅꯤ꯫ ꯅꯣꯡ ꯏꯁꯤꯡ ꯃꯔꯥꯡ ꯀꯥꯏꯅ ꯇꯥꯔꯛꯑꯗꯤ ꯃꯍꯩ ꯃꯔꯣꯡ ꯐꯔꯛꯑꯅꯤ, ꯂꯣꯛꯑꯅꯤ, ꯊꯥꯕ ꯌꯥꯔꯅꯤ꯫ ꯁꯤꯅꯦ ꯍꯥꯏꯔꯤꯁꯦ꯫ ꯆꯍꯤ 7 ꯀꯨꯝ ꯀꯥꯡꯉꯨꯔꯕꯒꯤ ꯃꯇꯨꯡꯗ ꯆꯍꯤ ꯑꯃ ꯂꯥꯛꯀꯅꯤ, ꯅꯤꯄꯥꯟꯁꯨꯕ ꯆꯍꯤꯗ꯫ ꯍꯥꯏꯔꯤꯕ ꯆꯍꯤꯁꯤꯗꯤ ꯅꯣꯡ ꯏꯁꯤꯡ ꯃꯔꯥꯡ ꯀꯥꯏꯅ ꯆꯨꯗꯨꯅ ꯃꯍꯩ ꯃꯔꯣꯡ ꯂꯣꯛꯑꯅꯤ꯫ ꯃꯇꯝꯗꯨꯗꯗꯤ ꯑꯪꯒꯨꯔ, ꯁꯦꯞ ꯃꯔꯥꯡ ꯀꯥꯏꯔꯅꯤ, ꯈꯖꯨꯔ ꯃꯔꯥꯡ ꯀꯥꯏꯔꯅꯤ꯫ ꯃꯗꯨꯒꯤ ꯑꯪꯒꯨꯔꯗꯨꯒꯤ, ꯈꯖꯨꯔꯗꯨꯒꯤ ꯃꯍꯤ ꯃꯅꯥꯏ ꯁꯨꯝꯃꯒ ꯅꯈꯣꯏꯅ ꯃꯈꯜ ꯃꯊꯦꯜꯒꯤ ꯖꯨꯁ ꯁꯦꯝꯃꯒ ꯅꯈꯣꯏ ꯊꯛꯑꯅꯤ, ꯆꯥꯔꯅꯤ꯫ ꯌꯨꯁꯨꯐꯅ ꯍꯥꯏꯔꯤꯁꯤ꯫ ꯌꯨꯒꯥꯁꯨꯟ ꯅꯥꯁ, ꯃꯤꯑꯣꯏꯕꯁꯤꯡꯗ ꯅꯣꯡ ꯆꯨꯍꯜꯂꯅꯤ꯫ ꯋꯥꯐꯤꯍꯤ, ꯍꯥꯏꯔꯤꯕ ꯃꯍꯩ ꯃꯔꯣꯡꯁꯤꯡ ꯑꯁꯤꯗꯒꯤ, ꯅꯣꯡꯁꯤꯡ ꯑꯁꯤꯒꯤ ꯖꯔꯤꯌꯥꯗꯒꯤ ꯃꯍꯩ ꯃꯔꯣꯡ ꯐꯪꯉꯅꯤ꯫ ꯍꯥꯏꯔꯤꯕ ꯑꯪꯒꯨꯔ ꯃꯍꯩ ꯃꯔꯣꯡ, ꯑꯪꯒꯨꯔꯒꯤ ꯃꯍꯩ ꯃꯔꯣꯡꯁꯤꯡ ꯑꯁꯤꯗꯒꯤ ꯌꯥꯁꯤꯔꯨ, ꯅꯈꯣꯏꯅ ꯃꯍꯤ ꯁꯨꯡꯉꯒ ꯁꯦꯝꯒꯅꯦꯕ, ꯊꯛꯅꯅꯕ ꯆꯥꯅꯅꯕ ꯃꯍꯤ꯫ ꯌꯥꯁꯤꯔꯨ, निचोड़ा जाएगा उस अंगूर की शाखों से, ꯁꯤꯅꯦ ꯍꯥꯏꯁꯦ꯫ उस अंगूर की फलों से, उस खजूर की फलों से तुम निचोड़े जाएंगे, ꯁꯤꯅꯦ ꯍꯥꯏꯁꯦ꯫ ꯍꯥꯏꯔꯤꯕ ꯃꯪꯐꯣꯟꯁꯤ ꯁꯨꯃꯥꯏꯅ ꯌꯨꯁꯨꯐ ꯑꯂꯩꯍꯤ ꯁꯂꯥꯇꯨ ꯋꯁꯁꯂꯥꯝꯅ ꯄꯤꯔꯛꯏ ꯍꯥꯏꯅ ꯕꯥꯗꯁꯥꯍꯅ ꯇꯝꯕ ꯃꯇꯝꯗꯗꯤ ꯕꯥꯗꯁꯥꯍꯁꯤ ꯊꯥꯖꯕꯁꯨ ꯊꯥꯖꯔꯦ, ꯑꯗꯨꯒ ꯃꯪꯁꯤꯒꯤ ꯃꯪꯐꯣꯟꯁꯤ ꯁꯤꯅꯤ ꯍꯥꯏꯕ ꯇꯥꯔꯒꯗꯤ ꯆꯍꯤ 7 ꯀꯨꯝ ꯀꯥꯡꯒꯗꯧꯔꯤꯁꯤ ꯑꯩ ꯀꯃꯥꯏꯅ ꯀꯟꯒꯅꯤ? ꯑꯩ ꯏꯁꯥ ꯐꯥꯎꯕ ꯋꯥꯗꯣꯔꯤ, ꯂꯩꯄꯥꯛ ꯋꯥꯗꯣꯔꯤ, ꯄ꯭ꯔꯖꯥ ꯋꯥꯗꯣꯔꯤ, ꯆꯍꯤ 7 ꯀꯨꯝ ꯀꯥꯡꯕꯁꯤ ꯀꯔꯝꯍꯥꯏꯅ ꯀꯟꯒꯅꯤ? ꯃꯍꯥꯛꯅ ꯈꯪꯅꯤꯡꯕ ꯑꯃ ꯂꯥꯛꯇꯅ ꯃꯪꯐꯣꯟ ꯇꯥꯛꯏꯕ ꯃꯤꯁꯤ ꯑꯣꯏꯅ ꯀꯧꯔꯨꯔꯣ ꯍꯥꯏꯔꯛꯑꯦ ꯕꯥꯗꯁꯥꯍꯅ꯫ ꯂꯧꯊꯣꯛꯑꯁꯤ ꯃꯥ ꯖꯦꯜꯗꯒꯤ, ꯃꯥ ꯑꯣꯏꯅ ꯀꯧꯔꯨꯔꯣ, ꯃꯉꯣꯟꯗꯒꯤ ꯃꯁꯣꯔꯥ ꯂꯧꯔꯁꯦꯅ꯫ وقال الملك, ꯑꯃꯁꯨꯡ ꯍꯥꯏꯔꯛꯏ ꯕꯥꯗꯁꯥꯍꯅ, ꯃꯪꯒꯤ ꯃꯪꯐꯣꯟꯒꯤ ꯄꯥꯎꯁꯤꯡ ꯑꯁꯤ ꯇꯥꯔꯕꯒꯤ ꯃꯇꯨꯡꯗ, "ائتوني به", ꯑꯩꯒꯤ ꯏꯅꯥꯛꯇ ꯄꯨꯔꯒ ꯂꯥꯛꯑꯣ ꯃꯍꯥꯛ ꯑꯗꯨ꯫ ꯁꯤꯅꯦ ꯍꯥꯏꯁꯦ꯫ ꯐꯥ ꯑꯗꯨꯒꯤ ꯃꯇꯨꯡꯗ, ꯍꯥꯏꯗꯤ ꯕꯥꯗꯁꯥꯍꯒꯤ ꯄꯥꯎꯖꯦꯜ ꯑꯁꯤ ꯐꯪꯉꯕꯒꯤ ꯃꯇꯨꯡꯗ, لما ꯍꯦꯛ, ꯐꯥ ꯑꯗꯨꯒꯤ ꯃꯇꯨꯡꯗ لما ꯍꯦꯛ, جاء ꯂꯥꯛꯈꯤ, ꯍꯨ, ꯌꯨꯁꯨꯐꯀꯤ ꯃꯅꯥꯛꯇ, رسول, ꯕꯥꯗꯁꯥꯍꯒꯤ ꯄꯥꯎꯈꯣꯡꯂꯣꯏꯗꯨ꯫ ꯕꯥꯗꯁꯥꯍꯒꯤ ꯄꯥꯎꯈꯣꯡꯂꯣꯏꯗꯨ ꯌꯨꯁꯨꯐ ꯑꯂꯩꯍꯤ ꯁꯂꯥꯝꯒꯤ ꯃꯅꯥꯛꯇ ꯂꯥꯛꯑꯦꯕ, ꯑꯗꯨꯒ ꯍꯥꯏ, قال, ꯃꯍꯥꯛꯅ ꯍꯥꯏꯈꯤ, ꯃꯍꯥꯛꯅ ꯍꯥꯏ ꯀꯔꯤꯅ ꯍꯥꯏ ꯀꯥꯟꯗ, "ꯕꯥꯗꯁꯥꯍꯅ ꯅꯍꯥꯛꯄꯨ ꯀꯧꯔꯤ, ꯅꯍꯥꯛꯀ ꯀꯔꯤꯒꯨꯝꯕ ꯈꯟꯅ ꯇꯥꯅꯅꯤꯡꯕ ꯈꯔ ꯂꯩꯔꯦ, ꯃꯔꯝ ꯑꯗꯨꯅ ꯕꯥꯗꯁꯥꯍꯅ ꯅꯍꯥꯛꯄꯨ ꯂꯧꯔꯨꯆꯣꯅ ꯑꯩ ꯊꯥꯔꯛꯏꯕꯅꯤ, ꯅꯍꯥꯛ ꯂꯥꯛꯑꯣ, ꯊꯣꯛꯂꯛꯑꯣ ꯌꯥꯔꯦ ꯖꯦꯜꯗꯒꯤꯅ" ꯅꯨꯄꯥꯁꯤꯅ ꯇꯝꯕ ꯃꯇꯝꯗ ꯌꯨꯁꯨꯐ ꯑꯂꯩꯍꯤ ꯁꯂꯥꯇꯨ ꯋꯁꯁꯂꯥꯝꯅ ꯌꯥꯗꯦꯕ꯫ ꯀꯅꯥꯒꯨꯝꯕ ꯁꯤꯒꯤ ꯃꯇꯥꯡꯁꯤ ꯂꯥꯛꯄ ꯃꯇꯝꯗ, ꯁꯤꯒꯤ ꯑꯥꯌꯥꯠꯁꯤ ꯂꯥꯛꯄ ꯃꯇꯝꯗ, ꯁꯤꯒꯤ ꯇꯐꯁꯤꯔꯗ ꯑꯜꯂꯥꯍꯒꯤ ꯔꯁꯨꯜꯅ ꯍꯥꯏꯔꯝꯃꯤ, ꯌꯦꯡꯉꯨ, ꯌꯨꯁꯨꯐ ꯑꯂꯩꯍꯤ ꯁꯂꯥꯇꯨ ꯋꯁꯁꯂꯥꯝꯒꯤ ꯑꯃꯥꯅꯠꯗꯥꯔ, ꯌꯨꯁꯨꯐ ꯑꯂꯩꯍꯤ ꯁꯂꯥꯇꯨ ꯋꯁꯁꯂꯥꯝꯒꯤ ꯏꯖ꯭ꯖꯠ, ꯑꯦꯍꯇꯔꯥꯝ, ꯃꯍꯥꯛꯀꯤ ꯃꯇꯤꯛ ꯃꯒꯨꯟ ꯊꯥꯛ ꯋꯥꯡꯕꯁꯤ ꯀꯌꯥꯒꯤ ꯃꯇꯤꯛ ꯋꯥꯡꯉꯤ ꯍꯥꯏꯕ ꯃꯇꯝꯗ, ꯀꯔꯤꯒꯨꯝꯕ ꯑꯩꯉꯣꯟꯗ ꯑꯣꯏꯔꯝꯕ ꯇꯥꯔꯕ, ꯑꯩꯁꯨ ꯖꯦꯜꯗ ꯊꯝꯃꯕꯒꯤ ꯃꯇꯨꯡꯗ, ꯆꯍꯤ 7 ꯖꯦꯜꯗ ꯂꯩꯍꯜꯂꯕꯒꯤ ꯃꯇꯨꯡꯗ, ꯕꯥꯗꯁꯥꯍꯅ "ꯅꯪ ꯊꯣꯛꯂꯛꯑꯣ ꯌꯥꯔꯦꯅ" ꯑꯩꯉꯣꯟꯗ ꯍꯥꯏꯕ ꯇꯥꯔꯕ, ꯑꯩ ꯑꯣꯏꯔꯗꯤ ꯃꯥꯡ ꯊꯥꯔꯒ ꯆꯠꯂꯅꯤ ꯅꯨꯄꯥꯗꯨꯗꯒꯤ, ꯂꯧꯕ ꯂꯥꯛꯏꯕ ꯅꯨꯄꯥꯗꯨꯗꯤ ꯃꯥꯡ ꯊꯥꯔ ꯆꯠꯂꯅꯤ꯫ ꯑꯗꯨꯕꯨ ꯌꯨꯁꯨꯐꯇꯗꯤ ꯑꯗꯨꯒꯤ ꯋꯥꯈꯜ ꯑꯃꯐꯥꯎ ꯂꯩꯇꯦ꯫ ꯀꯌꯥꯒꯤ ꯃꯇꯤꯛ ꯃꯉꯣꯟꯗ ꯑꯜꯂꯥꯍꯅ ꯆꯤꯡꯂꯦꯝꯕ ꯄꯤꯈ꯭ꯔꯕ, ꯃꯉꯣꯟꯗ ꯃꯥꯏ ꯃꯔꯇꯕꯥꯁꯤ ꯀꯌꯥꯝ ꯊꯥꯛ ꯋꯥꯡꯈ꯭ꯔꯕꯅꯣ, ꯑꯜꯂꯥꯍ ꯔꯁꯨꯜ ꯃꯁꯥꯅ ꯍꯥꯏꯔꯤꯅꯤꯅꯦ꯫ ꯑꯗꯨꯗꯒꯤ ꯑꯃꯨꯛꯀ ꯅꯤꯄꯥ ꯑꯃ ꯉꯁꯥꯏ ꯂꯥꯛꯏꯗꯅ, ꯆꯍꯤ 7 ꯂꯩꯔꯕ ꯃꯇꯨꯡꯗ ꯅꯤꯡꯁꯤꯡꯉꯛꯇꯅ ꯌꯨꯁꯨꯐꯀꯤ ꯃꯅꯥꯛꯇ ꯂꯥꯛꯄꯗꯣ, ꯑꯩ ꯑꯣꯏꯔꯝꯃꯗꯤ ꯅꯨꯄꯥꯗꯨꯗ ꯑꯣꯟꯁꯤꯜꯂ ꯁꯥꯎꯅꯤ ꯍꯥꯏꯔꯤꯃꯦ ꯑꯜꯂꯥꯍ ꯔꯁꯨꯜꯅ꯫ ꯇꯤꯔꯃꯤꯖꯤ ꯑꯃꯁꯨꯡ ꯖꯥꯃꯤ ꯁꯍꯤ ꯕꯨꯈꯥꯔꯤ ꯑꯃꯁꯨꯡ ꯖꯥꯃꯤ ꯇꯤꯔꯃꯤꯖꯤꯒꯤ ꯔꯋꯥꯌꯠꯇ ꯂꯥꯛꯏꯅꯤ꯫ ꯑꯜꯂꯥꯍ ꯔꯁꯨꯜꯅ ꯅꯤꯄꯥꯗꯨ ꯂꯥꯛꯄ ꯃꯇꯝꯗ ꯑꯩ ꯑꯣꯏꯔꯗꯤ ꯁꯥꯎꯔꯅꯤ, ꯌꯨꯁꯨꯐ ꯑꯣꯏꯕꯩ ꯁꯥꯎꯗꯕ ꯋꯥꯅꯦꯕ꯫ ꯌꯨꯁꯨꯐꯀꯤ ꯑꯈꯂꯥꯛꯁꯦ, ꯌꯨꯁꯨꯐꯀꯤ ꯑꯈꯂꯥꯛ, ꯃꯤꯑꯣꯏꯕꯕꯨ ꯅꯨꯡꯁꯤꯕ, ꯃꯤꯑꯣꯏꯕꯗ ꯃꯍꯥꯛꯅ ꯎꯠꯂꯤꯕ ꯃꯤꯅꯨꯡꯁꯤ ꯃꯥꯏꯊꯣꯡ, ꯔꯦꯁꯄꯦꯛ, ꯃꯥꯒꯤ ꯑꯈꯂꯥꯛꯁꯦ ꯑꯗꯨꯛꯀꯤ ꯃꯇꯤꯛ ꯅꯥꯜꯂꯤ꯫ ꯅꯨꯄꯥꯗꯨ ꯆꯍꯤ 7ꯀꯤ ꯃꯇꯨꯡꯗ ꯂꯥꯛꯄ ꯃꯇꯝꯗ, "ꯅꯥꯕ ꯅꯪ ꯀꯩꯗꯧꯕ ꯂꯥꯛꯏꯕ ꯁꯤꯗ? ꯅꯪꯉꯣꯟꯗ ꯑꯩꯅ ꯅꯍꯥꯟꯗ ꯁꯤꯟꯅꯈꯤ ꯄꯥꯎꯗꯨ ꯅꯪ ꯅꯍꯥꯟꯗꯩ ꯇꯝꯗ꯭ꯔꯤꯕ ꯀꯔꯤꯒꯤꯅꯣ? ꯑꯩꯈꯣꯏ ꯈꯨꯄꯥꯛ ꯊꯥꯖꯤꯟꯒꯦ ꯍꯥꯏꯅꯤ꯫ ꯍꯧꯖꯤꯛ ꯑꯃꯨꯛꯀ ꯃꯪꯐꯣꯟ ꯍꯪꯕꯒ ꯂꯥꯛꯏ, ꯅꯃꯥꯏ ꯀꯥꯏꯒꯦꯔꯥ ꯅꯪ?" ꯀꯥꯏꯅ ꯍꯥꯏꯔꯣꯏꯗ꯭ꯔꯥ ꯑꯩꯈꯣꯏ ꯑꯣꯏꯔꯗꯤ? ꯑꯗꯨ ꯌꯨꯁꯨꯐꯇꯤ ꯑꯗꯨ ꯍꯥꯏꯈꯤꯗꯦꯕ꯫ ꯌꯨꯁꯨꯐ ꯑꯗꯨ ꯍꯥꯏꯈꯤꯗꯦ, ꯐꯖꯅ ꯃꯥꯕꯨ ꯀꯧꯁꯤꯜꯂꯒ ꯃꯪꯐꯣꯟꯗꯨ ꯄꯤꯕꯤꯌꯦꯕ꯫ ꯑꯗꯒꯤ ꯑꯃꯨꯛꯀ ꯃꯪꯐꯣꯟ ꯄꯤꯔꯨꯔ ꯃꯇꯨꯡꯗ ꯕꯥꯗꯁꯥꯅ ꯊꯥꯗꯣꯛꯄꯤꯔꯒꯦ, ꯂꯥꯛꯑꯣ, ꯃꯥꯒꯤ ꯃꯅꯥꯛꯇ ꯂꯥꯛꯑꯣ, ꯑꯦꯅꯥꯝ ꯄꯤꯔꯅꯤ, ꯂꯥꯛꯑꯣꯅ ꯀꯧꯕꯗ ꯌꯥꯕꯤ ꯄꯣꯟꯇꯦꯕ꯫ ꯁꯤ ꯌꯨꯁꯨꯐꯀꯤ ꯇꯣꯉꯥꯟꯕ ꯑꯈꯂꯥꯛꯁꯦ꯫ ꯑꯗꯨꯗꯒꯤꯗꯤ ꯌꯨꯁꯨꯐ ꯑꯂꯩꯍꯤ ꯁꯂꯥꯇꯨ ꯋꯁꯁꯂꯥꯝꯅ ꯀꯔꯤ ꯍꯥꯏꯔꯦ? ꯀꯥꯂꯥ, ꯌꯨꯁꯨꯐꯅ ꯍꯥꯏ, "ارجعي إلى ربك فاسأليه ما بال النسوة اللاتي قطعن أيديهن إن ربي بكيدهن عليم"꯫ ꯌꯨꯁꯨꯐ ꯑꯂꯩꯍꯤ ꯁꯂꯥꯝꯅ, "ارجعي, ꯍꯟꯈ꯭ꯔꯣ, إلى ربك, ꯅꯪꯒꯤ ꯅꯤꯡꯊꯧꯒꯤ ꯃꯅꯥꯛꯇ, ꯕꯥꯗꯁꯥꯒꯤ ꯃꯅꯥꯛꯇ ꯅꯪ ꯍꯟꯈ꯭ꯔꯣ, فاسأليه, ꯑꯗꯨꯒ ꯃꯉꯣꯟꯗ ꯁꯤ ꯍꯥꯟꯅ ꯍꯪꯈ꯭ꯔꯣ, ما بال النسوة, ꯑꯗꯨꯒꯨꯝꯕ ꯅꯨꯄꯤꯁꯤꯡ ꯑꯗꯨꯒꯤ ꯃꯔꯝꯗ ꯅꯍꯥꯛꯅ ꯀꯔꯤ ꯈꯜꯂꯤ? ꯑꯗꯨꯒꯨꯝꯕ ꯅꯨꯄꯤꯁꯤꯡ ꯑꯗꯨꯒꯤ ꯍꯀꯤꯀꯠ, ꯑꯁꯦꯡꯕ ꯋꯥꯔꯤ ꯅꯍꯥꯛ ꯊꯤꯗꯣꯛꯑꯕ꯭ꯔꯥ, ꯍꯪꯗꯣꯛꯑꯕ꯭ꯔꯥ? ꯁꯤ ꯍꯥꯟꯅ ꯍꯪꯈꯣ꯫ اللاتي ꯍꯥꯏꯔꯤꯕ ꯅꯨꯄꯤꯁꯤꯡ ꯑꯗꯨꯗꯤ قطعن ꯀꯛꯊꯠꯈꯤꯕꯅꯤ ꯃꯈꯣꯏꯅ, أيديهن ꯃꯈꯣꯏꯒꯤ ꯃꯈꯨꯠꯁꯤꯡ ꯑꯗꯨ꯫ ꯃꯈꯣꯏꯒꯤ ꯃꯈꯨꯠꯄꯨ ꯀꯛꯊꯠꯈꯤꯕ, ꯁꯨꯔꯤꯅ ꯀꯛꯊꯠꯆꯈꯤꯕ ꯅꯨꯄꯤꯁꯤꯡ ꯑꯗꯨ, ꯑꯗꯨꯒꯤ ꯅꯨꯄꯤꯁꯤꯡ ꯑꯗꯨꯗ ꯍꯪꯉꯨ, ꯊꯣꯛꯈ꯭ꯔꯤꯕ ꯊꯧꯗꯣꯛꯁꯤꯒꯤ ꯍꯀꯤꯀꯠ ꯑꯁꯦꯡꯕꯁꯤ ꯀꯔꯤꯅꯣ ꯍꯥꯏꯕꯁꯤ ꯍꯪꯉꯨ, ꯍꯧꯖꯤꯛꯐꯥꯎ ꯍꯪꯗ꯭ꯔꯤꯕ꯭ꯔꯥ ꯃꯍꯥꯛ? ꯑꯗꯨ ꯍꯥꯟꯅ ꯊꯤꯗꯣꯛꯈꯣ ꯍꯥꯏꯅ꯫ ꯑꯗꯨ ꯍꯥꯟꯅ ꯊꯤꯗꯣꯛꯈꯣ꯫ ꯑꯗꯨ ꯊꯤꯗꯣꯛꯇ꯭ꯔꯤꯉꯩꯗ ꯅꯍꯥꯛꯅ ꯑꯩꯕꯨ ꯑꯃꯨꯛꯀ ꯀꯧꯔꯤꯁꯤ ꯀꯔꯤ ꯏꯔꯥꯟ ꯄꯤꯒꯦꯅ ꯀꯧꯔꯤꯃꯣ? ꯑꯩꯒꯤ ꯏꯔꯥꯟ ꯂꯩ ꯂꯩꯇꯦ ꯑꯁꯦꯡꯕ ꯈꯪꯗ꯭ꯔꯤꯉꯩꯗ ꯑꯩ ꯆꯠꯈꯤꯔꯣꯏꯕ꯫ ꯑꯗꯨ ꯍꯥꯟꯅ ꯊꯤꯗꯣꯛꯈꯣ, ꯕꯥꯗꯁꯥꯗ ꯑꯗꯨ ꯍꯥꯟꯅ ꯍꯥꯏꯔ ꯇꯧꯁꯤꯅꯦ ꯍꯥꯏꯁꯦ꯫ ꯁꯥꯊꯤꯗ꯭ꯔꯥ? ꯑꯃꯤꯟ ꯑꯣꯏꯕꯒꯤ ꯆꯥꯡꯁꯦ꯫ إن ربي, ꯇꯁꯦꯡꯅꯃꯛ ꯑꯩꯒꯤ ꯄꯔꯋꯔꯗꯤꯒꯥꯔ ꯃꯄꯨꯗꯤ, بكيدهن, ꯃꯈꯣꯏ ꯈꯨꯗꯤꯡꯃꯛꯅ ꯇꯧꯔꯤꯕ ꯃꯀꯔꯦ ꯐꯔꯦꯕ, ꯆꯥꯟ ꯆꯂꯟ, ꯙꯣꯀꯥ ꯃꯌꯥꯝꯗꯣ, عليم, ꯌꯥꯝ ꯐꯖꯅ ꯈꯪꯉꯤ ꯑꯜꯂꯥꯍꯗꯤ꯫ ꯁꯤꯅꯦ ꯍꯥꯏꯔꯤꯁꯦ꯫ ꯃꯗꯨꯒꯤ ꯄꯥꯎꯗꯨ ꯌꯨꯁꯨꯐ ꯑꯂꯩꯍꯤ ꯁꯂꯥꯇꯨ ꯋꯁꯁꯂꯥꯝꯒꯤ ꯃꯅꯥꯛꯇ ꯂꯥꯛꯑꯝꯃꯤꯕ ꯅꯨꯄꯥ ꯑꯗꯨꯅ ꯕꯥꯗꯁꯥꯗ ꯇꯝꯃꯨꯔꯕꯒꯤ ꯃꯇꯨꯡꯗꯗꯤ ꯕꯥꯗꯁꯥꯅ ꯅꯨꯄꯤ ꯃꯌꯥꯝꯁꯤꯡꯗꯨ ꯀꯧꯁꯤꯜꯂꯦ꯫ ꯑꯗꯨꯒ ꯍꯪꯉꯦꯕ꯫ ꯃꯇꯝꯗꯨꯗ ꯁꯤ ꯍꯪꯕ ꯃꯇꯝꯗ ꯌꯨꯁꯨꯐꯅ ꯀꯣꯏꯁꯟ ꯇꯧꯈꯤꯕ ꯃꯇꯝꯁꯤꯗꯅꯦ, ꯖꯨꯂꯦꯈꯥꯒꯤ ꯃꯃꯤꯡ ꯄꯟꯗꯦꯕ ꯌꯨꯁꯨꯐꯅ꯫ ꯃꯉꯣꯟꯗ ꯑꯗꯨꯛ ꯐꯖꯅ ꯖꯦꯜꯗ ꯂꯩꯍꯜꯂꯕ, ꯃꯥꯕꯨ ꯏꯀꯥꯏꯕ ꯄꯤꯔꯕ, ꯃꯥꯕꯨ ꯏꯖꯠ ꯃꯥꯡꯅꯕ ꯁꯤꯜꯂꯛꯑꯕ ꯖꯨꯂꯦꯈꯥꯅ꯫ ꯑꯗꯨꯇ ꯅꯠꯇꯅ ꯖꯦꯜꯗ ꯆꯍꯤ ꯑꯁꯨꯛ ꯁꯥꯡꯕ ꯃꯇꯝꯁꯤ ꯋꯥꯅ ꯂꯦꯜꯍꯜꯂꯤꯕꯅꯦꯕ ꯖꯨꯂꯦꯈꯥꯒꯤ ꯃꯔꯝꯗꯒꯤ꯫ ꯑꯗꯨ ꯃꯍꯥꯛꯅ ꯅꯪꯒꯤ ꯅꯨꯄꯤ ꯖꯨꯂꯦꯈꯥꯒꯤ ꯑꯁꯦꯡꯕ ꯍꯀꯤꯀꯠꯇꯣ ꯅꯪ ꯊꯤꯗꯣꯛꯑꯕ꯭ꯔꯥꯅ ꯍꯪꯗꯦꯕ ꯕꯥꯗꯁꯥꯗ꯫ ꯅꯨꯄꯤ ꯃꯌꯥꯝꯗ ꯑꯣꯏꯅ ꯃꯨꯈꯥꯇꯕ ꯇꯧꯋꯤ ꯑꯣꯟꯁꯤꯜꯂꯒ꯫ ꯀꯔꯤꯒꯤꯅꯣ ꯍꯥꯏꯕ ꯃꯇꯝꯗ ꯃꯍꯥꯛꯅ ꯃꯇꯝ ꯈꯔ ꯃꯈꯣꯏꯒꯤ ꯃꯤꯅꯥꯏ ꯑꯣꯏꯅ ꯃꯈꯣꯏꯒꯤ ꯌꯨꯝꯗ ꯂꯩꯔꯝꯕꯗꯣ, ꯃꯈꯣꯏꯒꯤ ꯃꯈꯥꯗ ꯂꯩꯔꯝꯕꯗꯣ, ꯑꯗꯨꯗ ꯃꯍꯥꯛꯅ ꯑꯗꯨꯒꯤ ꯏꯖꯠ ꯊꯝꯕꯤꯔꯤꯑꯕ꯫ ꯅꯨꯄꯤꯁꯤꯒꯤ ꯏꯖꯠ ꯊꯝꯕꯤꯔꯤ, ꯏꯖꯠ ꯃꯥꯡꯍꯟꯗ꯭ꯔꯤ, ꯄꯨꯔꯥ ꯃꯥꯒꯤ ꯃꯃꯤꯡ ꯄꯜꯂꯒ ꯍꯥꯏꯗꯦꯕ꯫ ꯁꯤꯁꯨ ꯔꯦꯁꯄꯦꯛ ꯃꯈꯜ ꯑꯃꯅꯦꯕ꯫ ꯑꯗꯣ ꯍꯧꯖꯤꯛ ꯀꯔꯤ ꯍꯥꯏꯔꯦ? ꯅꯤꯡꯊꯧꯅ ꯑꯗꯨꯒꯤ ꯄꯥꯎꯗꯨ ꯇꯥꯔꯕꯒ ꯀꯥꯂꯥ ꯕꯥꯗꯁꯥꯅ ꯍꯥꯏ, "ꯃꯥ ꯈꯠꯇꯨꯕꯨꯀꯨꯟꯅ", ꯅꯨꯄꯤ ꯃꯌꯥꯝꯁꯤꯡꯗ ꯍꯥꯏ, "ꯅꯈꯣꯏꯒꯤ ꯀꯔꯤ ꯊꯧꯗꯣꯛ ꯑꯁꯤꯒꯤ ꯃꯔꯝꯗ ꯅꯈꯣꯏꯅ ꯀꯔꯤ ꯋꯥꯀꯤꯌꯥ ꯈꯪꯕ ꯂꯩ? ꯀꯔꯤ ꯍꯀꯤꯀꯠ ꯂꯩꯈꯤ ꯊꯧꯗꯣꯛ ꯑꯁꯤꯒꯤ ꯃꯔꯝꯗ? ꯃꯥ ꯈꯠꯇꯨꯕꯨꯀꯨꯟꯅ ꯀꯔꯝꯕ ꯍꯀꯤꯀꯠ ꯂꯩꯈꯤ, ꯀꯔꯤ ꯋꯥꯔꯤ ꯂꯩꯈꯤ ꯊꯧꯗꯣꯛ ꯑꯁꯤꯒꯤ ꯃꯔꯝꯗ? ꯏꯁ ꯖꯕꯀꯦ ꯍꯦꯛ ꯅꯈꯣꯏꯅ ꯔꯥꯋꯠꯇꯨꯟꯅ, ꯅꯈꯣꯏꯅ ꯃꯣꯏꯊꯦꯝ ꯇꯧꯔꯒ ꯃꯍꯥꯛꯄꯨ ꯆꯤꯡꯁꯤꯟꯅꯕ ꯍꯣꯠꯅꯈꯤꯕ ꯅꯠꯇ꯭ꯔꯥ? ꯌꯨꯁꯨꯐ, ꯌꯨꯁꯨꯐꯄꯨ ꯅꯈꯣꯏꯅ ꯆꯤꯡꯁꯤꯜꯂꯒ, ꯆꯤꯡꯁꯤꯟꯈꯤꯕ ꯅꯠꯇ꯭ꯔꯥ ꯅꯈꯣꯏꯅ?" ꯁꯤꯅꯤ ꯍꯥꯏꯔꯤꯁꯤ꯫ ꯍꯥꯏꯗꯤ ꯅꯈꯣꯏ ꯅꯈꯣꯏꯒꯤ ꯑꯄꯥꯝꯕ ꯑꯅꯤꯡꯕꯁꯤꯡ, ꯈ꯭ꯋꯥꯍꯤꯁꯁꯤꯡꯗꯨ ꯄꯥꯡꯊꯣꯛꯅꯅꯕꯒꯤꯗꯃꯛꯇ ꯅꯈꯣꯏꯅ ꯌꯨꯁꯨꯐꯀꯤ ꯃꯥꯏꯀꯩꯗ ꯅꯈꯣꯏꯅ ꯏꯪꯒꯤꯠ ꯏꯁꯥꯔꯥ ꯄꯤꯈꯤꯕ ꯅꯠꯇ꯭ꯔꯥ? ꯌꯨꯁꯨꯐꯄꯨ, ꯑꯟ ꯅꯐꯁꯤꯍꯤ, ꯃꯍꯥꯛꯀꯤ ꯊꯃꯣꯏꯕꯨ, ꯃꯍꯥꯛꯀꯤ ꯅꯐꯁ ꯑꯁꯤꯕꯨ ꯅꯈꯣꯏꯅ ꯐꯥꯅꯅꯕ ꯍꯣꯠꯅꯕ ꯅꯠꯇ꯭ꯔꯥ? ꯌꯨꯁꯨꯐꯀꯤ ꯅꯐꯁꯕꯨ, ꯌꯨꯁꯨꯐꯀꯤ ꯊꯃꯣꯏꯕꯨ ꯅꯈꯣꯏꯅ ꯃꯃꯥꯏ ꯂꯩꯁꯤꯜꯍꯜꯂꯒ ꯅꯈꯣꯏꯒꯤ ꯃꯥꯏꯀꯩꯗ ꯆꯤꯡꯁꯤꯟꯅꯕ ꯅꯈꯣꯏꯅ ꯍꯣꯠꯅꯈꯤꯕ ꯅꯠꯇ꯭ꯔꯥ? ꯁꯤꯒꯤ ꯃꯔꯝꯗ ꯅꯈꯣꯏ ꯀꯔꯤ ꯈꯪꯕ ꯂꯩ, ꯀꯔꯤ ꯋꯥꯀꯤꯌꯥ, ꯀꯔꯤꯅꯣꯅ ꯅꯨꯄꯤꯁꯤꯡꯁꯤꯗ ꯌꯨꯁꯨꯐꯅ ꯍꯪꯉꯦꯕ꯫ ꯍꯥꯏꯔꯤꯕ ꯅꯨꯄꯤꯁꯤꯡꯁꯤꯗ ꯌꯨꯁꯨꯐꯅ ꯍꯪꯕ ꯃꯇꯝꯗ ꯃꯍꯥꯛꯀꯤ ꯅꯨꯄꯤꯁꯨ ꯌꯥꯎꯔꯤꯃꯦꯕ꯫ ꯌꯨꯁꯨꯐ, ꯃꯥꯒꯤ ꯕꯥꯗꯁꯥꯁꯤꯁꯨ, ꯌꯨꯁꯨꯐ ꯅꯠꯇꯦ, ꯕꯥꯗꯁꯥꯅ ꯍꯪꯕꯁꯤꯗ, ꯅꯨꯄꯤ ꯃꯌꯥꯝꯗ ꯕꯥꯗꯁꯥꯅ ꯍꯪꯕꯁꯤꯗ ꯃꯍꯥꯛꯀꯤ ꯅꯨꯄꯤ ꯖꯨꯂꯦꯈꯥꯁꯨ ꯌꯥꯎꯔꯤꯃꯤ꯫ "ꯖꯨꯂꯦꯈꯥ, ꯅꯪꯅ ꯁꯤ ꯊꯕꯛꯁꯤ ꯇꯧꯈꯤꯕ꯭ꯔꯥ? ꯅꯨꯄꯤ ꯃꯌꯥꯝ ꯅꯈꯣꯏ ꯀꯔꯤ ꯈꯪꯉꯦꯅ?" ꯍꯪꯗꯦꯕ ꯕꯥꯗꯁꯥꯁꯨ꯫ ꯅꯨꯄꯤ ꯃꯌꯥꯝꯗ ꯂꯩꯔꯒ ꯍꯪꯉꯒꯗꯤ ꯃꯥꯒꯤ ꯅꯨꯄꯤꯁꯨ ꯇꯥꯔꯃꯤꯅ, ꯁꯣꯏꯗꯅ ꯅꯨꯄꯤꯗꯨꯒꯤ ꯑꯁꯦꯡꯕꯗꯣ ꯍꯥꯏꯗꯣꯔꯛꯄ ꯇꯥꯔꯒꯗꯤ ꯅꯨꯄꯤ ꯃꯌꯥꯝꯅ, ꯖꯨꯂꯦꯈꯥꯒꯤ ꯑꯁꯦꯡꯕꯗꯣ ꯅꯨꯄꯤ ꯃꯌꯥꯝꯅ ꯍꯥꯏꯗꯣꯔꯛꯑꯒꯗꯤ ꯖꯨꯂꯦꯈꯥ ꯃꯁꯥꯅ ꯆꯦꯟꯕ ꯌꯥꯔꯔꯣꯏ ꯁꯤ ꯈꯪꯗꯅ, ꯕꯥꯗꯁꯥꯅ ꯃꯥꯒꯤ ꯅꯨꯄꯤꯒꯤ ꯃꯃꯤꯡ ꯄꯟꯗꯕꯤꯗ ꯃꯌꯥꯝꯗ ꯑꯣꯏꯅ, ꯃꯌꯥꯝꯗꯨꯒꯤ ꯑꯣꯏꯅ ꯒꯋꯥ ꯂꯧꯔꯦꯕ꯫ ꯃꯌꯥꯝꯗꯨꯅ ꯒꯋꯥ ꯆꯣꯡꯊꯣꯔꯛꯄ ꯇꯥꯔꯒꯗꯤ ꯃꯥꯒꯤ ꯅꯨꯄꯤꯗꯨ ꯆꯦꯟꯕ ꯌꯥꯔꯔꯣꯏ ꯁꯤ ꯈꯪꯉꯦꯕ, ꯗꯥꯏꯔꯦꯛ ꯃꯉꯣꯟꯗ ꯑꯇꯝꯅꯅ ꯍꯥꯏꯗ꯭ꯔꯒꯁꯨ꯫ ꯑꯗ ꯀꯨꯜꯅ ꯅꯨꯄꯤ ꯃꯌꯥꯝꯁꯤꯡꯗꯨꯅ ꯑꯁꯨꯝꯅ ꯈꯨꯝꯃꯛꯏ ꯄꯥꯎꯈꯨꯝ, "ꯍꯥꯁꯥ ꯂꯤꯜꯂꯥ, ꯑꯉꯛꯄꯅꯤ ꯑꯜꯂꯥꯍꯒꯤ ꯀꯁꯝ꯫ ꯃꯥ ꯑꯂꯤꯝꯅꯥ ꯑꯂꯩꯍꯤ, ꯃꯥ ꯑꯂꯤꯝꯅꯥ, ꯑꯩꯈꯣꯏ ꯀꯔꯤ ꯑꯃ ꯈꯪꯗꯦ, ꯑꯂꯩꯍꯤ, ꯌꯨꯁꯨꯐꯀꯤ ꯃꯔꯝꯗ, ꯌꯨꯁꯨꯐꯀꯤ ꯃꯊꯛꯇ ꯑꯩꯈꯣꯏꯅ ꯎꯕ ꯐꯪꯗꯦ꯫ ꯃꯥ ꯑꯂꯤꯝꯅꯥ, ꯑꯩꯈꯣꯏꯅ ꯎꯕ ꯐꯪꯗꯦ, ꯑꯂꯩꯍꯤ, ꯌꯨꯁꯨꯐꯀꯤ ꯃꯊꯛꯇ, ꯃꯤꯟ ꯁꯨꯏꯟ, ꯐꯠꯇꯕ ꯋꯥꯈꯜꯂꯣꯟ ꯑꯃ ꯐꯥꯎꯕ, ꯐꯠꯇꯕ ꯊꯕꯛ ꯑꯃ ꯐꯥꯎ ꯌꯨꯁꯨꯐꯅ ꯇꯧꯈꯤꯕ ꯑꯩꯈꯣꯏ ꯎꯗꯦ, ꯐꯠꯇꯕ ꯋꯥꯈꯜ ꯑꯃ ꯐꯥꯎ ꯌꯨꯁꯨꯐꯅ ꯈꯟꯈꯤꯕ ꯑꯩꯈꯣꯏ ꯎꯕ ꯐꯪꯗꯦ", ꯅꯨꯄꯤ ꯃꯌꯥꯝꯁꯤꯅ ꯈꯨꯝꯃꯛꯑꯦꯕ꯫ ꯁꯤꯒꯤ ꯃꯇꯂꯕ ꯅꯨꯄꯤ ꯃꯌꯥꯝꯁꯤꯡꯁꯤꯅ ꯈꯨꯝꯃꯤꯁꯤꯅ ꯀꯩꯅꯣ? ꯌꯨꯁꯨꯐꯅ ꯐꯠꯇꯕ ꯇꯧꯈꯤꯗꯦ, ꯖꯨꯂꯦꯈꯥꯅ ꯍꯧꯕꯅꯤ꯫ ꯌꯨꯁꯨꯐꯅ ꯈꯟꯈꯤꯕ ꯂꯩꯇꯦ, ꯖꯨꯂꯦꯈꯥꯅ ꯈꯟꯈꯤꯕꯅꯦꯅ ꯖꯨꯂꯦꯈꯥꯒꯤ ꯃꯃꯤꯡꯁꯨ ꯄꯟꯗꯦ ꯅꯨꯄꯤ ꯃꯌꯥꯝꯁꯤꯡꯁꯤꯅ꯫ ꯃꯔꯝꯗꯤ ꯖꯨꯂꯦꯈꯥ ꯃꯈꯣꯏꯒꯤ ꯃꯔꯛꯇ ꯐꯝꯃꯤꯃꯤꯅ, ꯖꯨꯂꯦꯈꯥ ꯏꯀꯥꯏꯈꯤꯗ꯭ꯔꯥꯅ ꯖꯨꯂꯦꯈꯥꯒꯤ ꯔꯤꯌꯥꯌꯠ ꯈꯤꯇꯪ ꯇꯧꯕꯤꯔꯤꯑꯕ ꯅꯨꯄꯤ ꯃꯌꯥꯝꯁꯤꯡꯁꯤꯅ꯫ ꯆꯨꯝꯅ ꯌꯨꯁꯨꯐꯀꯤ ꯃꯔꯥꯜ ꯂꯩꯇꯦ ꯑꯗꯨ ꯈꯛꯇ ꯍꯥꯏꯔꯦ, ꯖꯨꯂꯦꯈꯥꯅ ꯍꯧꯕꯅꯤ ꯑꯗꯨ ꯄꯟꯕꯤꯗ꯭ꯔꯦꯕ ꯅꯨꯄꯤ ꯃꯌꯥꯝꯁꯤꯡꯁꯤꯅꯁꯨ꯫ ꯀꯨꯜꯅ ꯃꯈꯣꯏ ꯃꯌꯥꯝꯅ ꯍꯥꯏ, "ꯍꯥꯁꯥ ꯂꯤꯜꯂꯥ, ꯑꯜꯂꯥꯍꯒꯤ ꯀꯁꯝ, ꯑꯉꯛꯄꯅꯤ, ꯑꯩꯈꯣꯏ ꯀꯔꯤꯁꯨ ꯈꯪꯗꯦ, ꯃꯥ ꯑꯂꯤꯝꯅꯥ, ꯑꯩꯈꯣꯏꯉꯣꯟꯗ ꯀꯔꯤꯝ ꯎꯕ ꯐꯪꯗꯦ, ꯑꯩꯈꯣꯏꯅ ꯑꯂꯩꯍꯤ, ꯌꯨꯁꯨꯐꯀꯤ ꯃꯊꯛꯇ, ꯃꯤꯟ ꯁꯨꯏꯟ, ꯐꯠꯇꯕ ꯋꯥꯈꯜ, ꯐꯠꯇꯕ ꯊꯕꯛ ꯑꯃ ꯐꯥꯎꯕ꯫ ꯌꯨꯁꯨꯞꯀꯤ ꯐꯠꯇꯕ ꯋꯥꯈꯜ ꯑꯝꯇ ꯎꯗꯦꯅ ꯅꯨꯄꯤ ꯃꯌꯥꯝꯅ ꯍꯥꯏꯔꯦ꯫ ꯌꯨꯁꯨꯞꯅ ꯐꯠꯇꯕ ꯇꯧꯕ ꯑꯝꯇ ꯎꯗꯦꯅ ꯅꯨꯄꯤ ꯃꯌꯥꯝꯅ ꯍꯥꯏꯔꯕꯗꯤ ꯀꯅꯥꯅ ꯇꯥꯔꯦ ꯑꯗꯨꯗꯤ? ꯖꯨꯂꯩꯈꯥ ꯇꯥꯔꯕ ꯅꯠꯇ꯭ꯔꯣ? ꯑꯗꯨꯗꯤ ꯖꯨꯂꯩꯈꯥꯁꯨ ꯀꯔꯤꯅ ꯀꯥꯏꯔꯦ? ꯑꯣ, ꯂꯣꯏꯅ ꯍꯥꯏꯗꯣꯔꯦ꯫ ꯑꯩꯅ ꯅꯨꯄꯤ ꯃꯌꯥꯝꯗ ꯂꯤꯈꯤ, ꯃꯥꯅꯁꯨ ꯅꯨꯄꯤ ꯃꯌꯥꯝꯗ ꯂꯤꯈꯤꯕ꯫ ꯑꯩꯅ ꯃꯥꯕꯨ ꯆꯤꯡꯁꯤꯟꯅꯤꯡꯉꯥꯏ ꯍꯣꯠꯅꯕꯅꯤ, ꯑꯩꯒꯤ ꯑꯄꯥꯝꯕ ꯄꯥꯡꯊꯣꯛꯅꯤꯡꯉꯥꯏꯒꯤ꯫ ꯑꯗꯨꯕꯨ ꯐꯁꯇꯥꯁꯃꯥ, ꯌꯨꯁꯨꯞ ꯌꯥꯝꯅ ꯀꯟꯅ ꯈꯥꯡꯗꯨꯅ ꯂꯩꯈ꯭ꯔꯦ꯫ ꯑꯗꯨꯕꯨ ꯍꯧꯖꯤꯛꯁꯨ ꯀꯔꯤꯒꯨꯝꯕ ꯈꯥꯡꯗꯨꯅ ꯂꯩꯔꯒꯗꯤ ꯑꯩꯅ ꯃꯥꯕꯨ ꯖꯦꯜꯗ ꯊꯝꯒꯅꯤ, ꯑꯩꯒꯤ ꯑꯄꯥꯝꯕ ꯊꯨꯡꯍꯟꯗ꯭ꯔꯒꯗꯤꯅ ꯅꯨꯄꯤ ꯃꯌꯥꯝꯗ ꯃꯥꯅ ꯑꯍꯥꯟꯕ ꯍꯥꯏꯗꯣꯛꯎꯕ ꯂꯩꯌꯦꯕ ꯖꯨꯂꯩꯈꯥꯅ꯫ ꯑꯗꯨꯒꯤ ꯃꯌꯥꯝꯗꯨ ꯅꯨꯄꯤ ꯃꯌꯥꯝꯁꯤꯡꯁꯤꯅ ꯍꯧꯖꯤꯛ ꯐꯣꯡꯗꯣꯔꯛꯑꯃꯤꯅ ꯖꯨꯂꯩꯈꯥꯅ ꯈꯜꯂꯦꯕ, "ꯑꯣ, ꯑꯩꯅ ꯂꯣꯠꯂꯨꯗꯅ ꯀꯥꯟꯅꯔꯣꯏ, ꯂꯣꯏꯅ ꯈꯪꯅꯔꯦ꯫ ꯂꯣꯏꯅ ꯈꯪꯕꯩ ꯈꯪꯕ ꯈꯪꯉꯦ, ꯑꯩ ꯏꯀꯔꯥꯔ ꯇꯧꯍꯧꯕꯅ ꯐꯔꯦꯅ" ꯖꯨꯂꯩꯈꯥꯁꯨ ꯍꯥꯏꯗꯣꯔꯛꯑꯦ꯫ ꯀꯥꯂꯠ, ꯖꯨꯂꯩꯈꯥꯅ ꯍꯥꯏ, ꯏꯝꯔꯥꯇꯨꯜ ꯑꯖꯤꯖ, ꯀꯥꯂꯠ ꯁꯤ ꯖꯨꯂꯩꯈꯥꯕꯨꯅꯦꯕ꯫ ꯀꯥꯂꯠ ꯍꯥꯏꯈꯤ, ꯏꯝꯔꯥꯇꯨꯜ ꯑꯖꯤꯖ, ꯑꯖꯤꯖꯒꯤ ꯅꯨꯄꯤꯅ, ꯍꯥꯏꯗꯤ ꯃꯤꯁꯔꯒꯤ ꯑꯖꯤꯖꯒꯤ ꯅꯨꯄꯤꯅ, ꯕꯥꯗꯁꯥꯒꯤ ꯅꯨꯄꯤꯅ ꯍꯥꯏꯔꯛꯈꯤ꯫ ꯑꯗꯨꯗꯤ ꯀꯅꯥ ꯇꯥꯔꯦ? ꯖꯨꯂꯩꯈꯥ ꯇꯥꯔꯦꯗꯅ꯫ ꯖꯨꯂꯩꯈꯥꯅ ꯍꯥꯏꯔꯛꯈꯤ, "ꯑꯜꯑꯥꯅ, ꯍꯧꯖꯤꯛꯇꯤ, ꯍꯁ ꯍꯁꯥ, ꯂꯣꯠꯅꯤꯡꯉꯥꯏ ꯃꯔꯝ ꯂꯩꯇ꯭ꯔꯦ, ꯂꯣꯏꯅ ꯐꯣꯡꯈ꯭ꯔꯦ, ꯂꯣꯏꯅ ꯈꯪꯈ꯭ꯔꯦ꯫ ꯍꯛꯀꯥ, ꯍꯛꯀꯨ, ꯑꯆꯨꯝꯕ ꯋꯥꯐꯝꯁꯤꯡ ꯑꯗꯨ, ꯍꯛꯀꯤ ꯑꯣꯏꯕ ꯋꯥꯐꯝꯁꯤꯡꯗꯨ ꯂꯣꯏꯅ ꯍꯧꯖꯤꯛꯇꯤ ꯐꯣꯡꯗꯣꯔꯛꯑꯦ, ꯂꯣꯠ ꯎꯄꯥꯏ ꯂꯩꯇ꯭ꯔꯦ꯫ ꯑꯗꯣ ꯑꯩ ꯍꯦꯛꯇ ꯍꯥꯏꯗꯣꯛꯄꯅ ꯐꯔꯦ", ꯃꯥꯅ ꯁꯨꯝꯅ ꯍꯥꯏ, "ꯑꯅꯥ ꯔꯥꯋꯠꯇꯨꯍꯨ, ꯑꯩꯅ ꯌꯨꯁꯨꯞꯄꯨ ꯑꯩꯒꯤ ꯂꯥꯡꯗ ꯊꯨꯍꯟꯅꯅꯕ, ꯑꯩꯒꯤ ꯑꯄꯥꯝꯕ ꯑꯅꯤꯡꯕ ꯈ꯭ꯋꯥꯍꯤꯁ ꯄꯨꯝꯅꯃꯛ ꯄꯥꯡꯊꯣꯛꯅꯅꯕꯒꯤꯗꯃꯛꯇ ꯑꯩꯅ ꯌꯨꯁꯨꯞꯄꯨ ꯂꯥꯡ ꯊꯥꯛꯄꯅꯤ꯫ ꯑꯟ ꯅꯐꯁꯤꯍꯤ, ꯃꯍꯥꯛꯀꯤ ꯊꯃꯣꯏ ꯑꯁꯤꯕꯨ ꯑꯩꯅ ꯆꯤꯡꯁꯤꯟꯅꯕ ꯍꯣꯠꯅꯕꯅꯤ, ꯐꯥꯅꯕ ꯍꯣꯠꯅꯕꯅꯤ꯫ ꯋꯥ ꯏꯟꯅꯍꯨ, ꯑꯃꯁꯨꯡ ꯇꯁꯦꯡꯅ ꯌꯨꯁꯨꯞ ꯑꯗꯣ, ꯂꯃꯤꯅ ꯁꯥꯗꯤꯀꯤꯟ, ꯑꯆꯨꯝꯕꯁꯤꯡꯒꯤ ꯃꯅꯨꯡꯗ ꯑꯃꯅꯤ, ꯃꯍꯥꯛꯅ ꯆꯨꯝꯕꯅꯤ, ꯑꯩ ꯂꯥꯟꯕꯅꯤ꯫ ꯑꯩꯅ ꯏꯜꯖꯥꯝ ꯇꯧꯕꯅꯤ, ꯇꯣꯍꯃꯠ ꯂꯒꯥꯏꯕꯅꯤ, ꯕꯗꯅꯥꯝ ꯇꯧꯁꯤꯟꯕꯅꯤ ꯃꯉꯣꯟꯗ", ꯍꯥꯏꯅ ꯏꯀꯔꯥꯔ ꯇꯧꯔꯛꯑꯦꯕ ꯖꯨꯂꯩꯈꯥꯅ꯫ ꯖꯥꯂꯤꯀꯥ, ꯃꯁꯤꯒꯤ ꯋꯥꯐꯝꯁꯤꯡ ꯑꯁꯤ ꯌꯨꯁꯨꯞꯅ ꯍꯦꯛꯇ ꯖꯦꯜꯗ ꯊꯣꯛꯑꯣꯏ, ꯖꯦꯜꯗꯒꯤ ꯑꯩ ꯍꯦꯛꯇ ꯊꯣꯛꯑꯣꯏ, ꯑꯩ ꯍꯦꯛꯇ ꯊꯣꯛꯑꯣꯏ, ꯊꯨꯅ ꯊꯣꯛꯑꯣꯏ, ꯑꯩ ꯇꯞꯈꯤꯅꯤꯉꯥꯏꯀꯣ, ꯁꯤ ꯍꯥꯟꯅ ꯊꯤꯗꯣꯛꯈꯣꯅ ꯌꯨꯁꯨꯞꯅ ꯍꯥꯏꯔꯤ ꯃꯔꯝꯁꯦ ꯀꯔꯤꯒꯤꯅꯣ ꯁꯤ? ꯖꯥꯂꯤꯀꯥ, ꯃꯁꯤ ꯂꯤꯌꯥꯂꯃ, ꯈꯪꯅꯅꯕꯒꯤꯗꯃꯛꯇꯅꯤ, ꯕꯥꯗꯁꯥꯅ ꯈꯪꯅꯅꯕꯒꯤꯗꯃꯛꯇꯅꯤ ꯑꯩꯅ ꯁꯨꯝꯅ ꯍꯪꯍꯜꯂꯤꯕ, ꯊꯦꯡꯊꯍꯜꯂꯤꯕꯁꯤ꯫ ꯑꯟꯅꯤ, ꯃꯗꯨꯗꯤ ꯑꯩ ꯑꯁꯤ, ꯂꯝ ꯑꯈꯨꯟꯍꯨ, ꯍꯨꯔꯥꯟꯕ ꯅꯠꯇꯦ ꯃꯥꯒꯤ ꯃꯥꯟ꯫ ꯕꯥꯗꯁꯥꯒꯤ ꯃꯥꯟ ꯑꯩꯅ ꯍꯨꯕ ꯅꯠꯇꯦ, ꯕꯤꯜ ꯒꯩꯕꯤ, ꯂꯣꯠꯅ꯫ ꯕꯥꯗꯁꯥꯒꯤ ꯅꯨꯄꯤ ꯑꯃꯕꯨ ꯑꯩꯅ ꯃꯥ ꯎꯍꯟꯗꯕꯤꯗ ꯂꯣꯠꯅ ꯃꯥꯒꯤ ꯃꯥꯟꯒꯤ ꯏꯖꯠꯄꯨ ꯑꯩꯅ ꯂꯣꯠꯅ ꯍꯨꯕ ꯅꯠꯇꯦ ꯍꯥꯏꯕꯁꯤ ꯈꯪꯍꯟꯅꯕꯒꯤꯗꯃꯛꯇꯅꯦꯕ ꯌꯨꯁꯨꯞꯅ ꯍꯥꯏꯔꯤꯁꯤ꯫ ꯋꯥ ꯑꯟꯅ ꯑꯜꯂꯥꯍ, ꯑꯃꯁꯨꯡ ꯇꯁꯦꯡꯅ ꯑꯜꯂꯥꯍ ꯇꯕꯥꯔꯛ ꯋꯥ ꯇꯥꯂꯥꯗꯤ, ꯂꯥ ꯌꯍꯗꯤ, ꯑꯆꯨꯝꯕ ꯂꯝꯕꯤ ꯇꯥꯛꯇꯦ, ꯀꯨꯏꯅ ꯂꯩꯍꯟꯕ ꯉꯝꯗꯤꯌꯦ, ꯀꯩꯗꯜ ꯈꯥꯏꯅꯤꯟ, ꯙꯣꯀꯦꯕꯥꯖꯁꯤꯡꯒꯤ ꯆꯤꯟꯊꯤꯕ ꯅꯝꯊꯥꯛꯄꯨ ꯑꯜꯂꯥꯍ ꯀꯨꯏꯅ ꯆꯠꯄ ꯉꯝꯍꯟꯗꯦꯕ, ꯈꯥꯡ ꯉꯝꯍꯟꯗꯦꯕ꯫ ꯖꯨꯂꯦꯈꯥ ꯀꯌꯥꯝ ꯀꯨꯏꯅ ꯈꯥꯡꯉꯤ? ꯈꯥꯡ ꯉꯝꯗꯦꯗꯅ꯫ ꯙꯣꯀꯦ ꯇꯧꯕ ꯈꯨꯗꯤꯡꯃꯛ, ꯑꯔꯥꯟꯕ ꯇꯧꯕ ꯈꯨꯗꯤꯡꯃꯛꯀꯤ ꯑꯔꯥꯟꯕꯁꯤ ꯃꯇꯝ ꯁꯥꯡꯅ ꯆꯠꯇꯦ, ꯑꯜꯂꯥꯍꯗꯤ ꯆꯠꯍꯟꯗꯦ ꯁꯤꯅꯤ ꯑꯜꯂꯥꯍꯅ꯫ ꯌꯨꯁꯨꯐꯅ ꯍꯥꯏꯔꯤꯁꯤ꯫ ꯃꯔꯝ ꯑꯅꯤꯅꯦꯕ ꯃꯥꯅ ꯄꯤꯔꯤꯁꯤ꯫ ꯑꯃꯅꯕꯨ ꯕꯥꯗꯁꯥꯍꯅ ꯑꯩꯕꯨ ꯆꯤꯡꯅꯔꯤꯕ, ꯑꯩꯕꯨ ꯂꯥꯟꯅ ꯂꯧꯔꯤꯕ, ꯕꯥꯗꯁꯥꯍꯒꯤ ꯀꯣꯅꯨꯡꯗ ꯂꯩꯔꯤꯕ ꯋꯥꯖꯤꯔ ꯐꯝꯅꯥꯏꯕꯁꯤꯡꯅ ꯑꯩꯕꯨ ꯂꯥꯟꯅ ꯂꯧꯔꯤꯕꯁꯦ, ꯃꯁꯤ ꯑꯁꯦꯡꯕ ꯍꯀꯤꯀꯠ ꯈꯪꯍꯟꯅꯕꯒꯤꯅꯦꯕ꯫ ꯀꯔꯤꯒꯨꯝꯕ ꯑꯩꯅ ꯍꯀꯤꯀꯠ ꯈꯪꯍꯟꯗꯕ ꯇꯥꯔꯒꯗꯤ, ꯍꯌꯦꯡ ꯕꯥꯗꯁꯥꯍꯒꯤ ꯃꯅꯥꯛꯇ ꯑꯩꯅ ꯀꯣꯅꯨꯡꯁꯤꯗ ꯑꯩꯅ ꯂꯩꯔꯕ ꯃꯇꯝꯗꯁꯨ, ꯃꯁꯤꯒꯤ ꯅꯨꯄꯥ ꯑꯁꯤꯅ ꯑꯆꯧꯕ ꯐꯝꯅꯥꯏꯕ ꯑꯣꯏꯔꯤꯁꯦ ꯁꯣꯏꯗꯅ ꯈꯌꯥꯅꯠ ꯇꯧꯔꯛꯀꯅꯤ, ꯍꯨꯔꯥꯟ ꯂꯣꯠꯅꯥ ꯇꯧꯔꯛꯀꯅꯤ, ꯅꯝꯊꯥꯛ ꯇꯧꯔꯛꯀꯅꯤ, ꯃꯁꯤ ꯍꯥꯟꯅꯁꯨ ꯅꯤꯡꯊꯧꯒꯤ ꯅꯨꯄꯤꯗ ꯇꯧꯈꯤꯕꯅꯤ ꯍꯥꯏꯅ ꯑꯩꯕꯨ ꯑꯗꯨꯝ ꯗꯥꯛ ꯑꯃ ꯁꯪꯕꯤꯔꯅꯦꯕ꯫ ꯑꯗꯨꯅ ꯁꯤꯒꯤ ꯑꯁꯦꯡꯕ ꯍꯀꯤꯀꯠꯁꯦ ꯈꯪꯗ꯭ꯔꯤꯉꯩꯗ ꯑꯩ ꯅꯪꯒꯤ ꯅꯅꯥꯛꯇ ꯂꯥꯛꯑꯒ ꯅꯪꯒ ꯊꯕꯛ ꯇꯧꯃꯤꯟꯅꯈꯤꯔꯣꯏꯕ꯫ ꯁꯤꯅꯦꯕ ꯌꯨꯁꯨꯐꯅ ꯇꯥꯜꯂꯤꯁꯦ꯫ ꯈꯪꯍꯟꯈꯤꯅꯤ ꯁꯤꯅꯦꯕ꯫ ꯑꯅꯤꯁꯨꯕꯅ، وأن الله لا يهدي كيد الخائنين꯫ ꯇꯁꯦꯡꯅꯃꯛ ꯑꯜꯂꯥꯍ ꯇꯕꯥꯔꯛ ꯋ ꯇꯥꯂꯥꯅ ꯀꯨꯏꯅ ꯆꯠꯍꯟꯗꯤꯌꯦ كيد الخائنين, ꯙꯣꯀꯦꯕꯥꯖꯁꯤꯡꯒꯤ ꯖꯨꯠꯄꯨ, ꯙꯣꯀꯦꯕꯥꯖꯁꯤꯡꯒꯤ ꯏꯜꯖꯥꯝ ꯑꯃꯁꯨꯡ ꯐꯔꯦꯕꯄꯨ ꯀꯨꯏꯅ ꯑꯜꯂꯥꯍ ꯆꯠꯍꯟꯗꯦ ꯍꯥꯏꯕꯁꯤ ꯈꯪꯍꯟꯅꯕꯒꯤꯗꯃꯛꯇꯅꯦꯕ꯫ ꯙꯣꯀꯦꯕꯥꯖꯁꯤꯡꯅ ꯙꯣꯀꯥ ꯇꯧꯕꯁꯤ ꯃꯇꯝ ꯁꯥꯡꯅ ꯆꯠꯇꯦ, ꯍꯦꯛꯇ ꯈꯪꯉꯛꯑꯦꯗꯣ, ꯑꯁꯦꯡꯕꯅ ꯖꯣꯏ ꯑꯣꯏꯔꯦ ꯍꯥꯏꯕꯗꯨ ꯈꯪꯍꯟꯅꯕꯒꯤꯗꯃꯛꯇ ꯑꯩ ꯍꯦꯛꯇ ꯈꯨꯗꯛꯇ ꯖꯦꯜꯗꯩ ꯊꯣꯛꯑꯣꯏ, ꯍꯥꯟꯅ ꯊꯤꯗꯣꯛꯈꯣꯅ ꯑꯩꯅ ꯊꯦꯡꯊꯍꯟꯕꯅꯦꯕ꯫ ꯌꯨꯁꯨꯐꯅ ꯈꯨꯝꯃꯤꯅꯤꯁꯦ꯫ ꯌꯨꯁꯨꯐꯅ ꯍꯥꯏꯔꯤ, "وما أبرئ نفسي", ꯑꯩ ꯏꯁꯥꯅ ꯏꯁꯥꯕꯨ ꯑꯩꯒꯤ ꯅꯐꯁ ꯑꯁꯤ ꯁꯦꯡꯉꯦ ꯍꯥꯏꯅ ꯑꯩ ꯏꯁꯥꯅ ꯗꯥꯋꯥ ꯇꯧꯕꯗꯤ ꯅꯠꯇꯦ꯫ ꯌꯨꯁꯨꯐꯅ ꯍꯥꯏꯔꯤꯁꯦ, "وما أبرئ", ꯑꯩ ꯏꯁꯥꯅ ꯏꯁꯥꯕꯨ ꯁꯦꯡꯉꯦ ꯍꯥꯏꯖꯕꯗꯤ ꯅꯠꯇꯦ, "نفسي", ꯑꯩꯒꯤ ꯊꯃꯣꯏ ꯑꯁꯤ꯫ ꯍꯥꯏꯗꯤ ꯑꯩ ꯏꯁꯥꯅ ꯏꯁꯥꯅ ꯑꯩ ꯏꯁꯥꯒꯤ ꯊꯃꯣꯏꯕꯨ ꯁꯦꯡꯉꯦꯅ ꯑꯩ ꯅꯥꯄꯟ ꯇꯧꯕ ꯅꯠꯇꯦ ꯁꯤꯅꯤꯗ ꯌꯨꯁꯨꯐꯅ ꯍꯥꯏꯔꯤꯁꯦ꯫ ꯅꯈꯣꯏ ꯅꯥꯄꯟ ꯇꯧꯕꯅꯦꯅ ꯈꯟꯒꯅꯨ, ꯑꯩ ꯅꯥꯄꯟ ꯇꯧꯕ ꯅꯠꯇꯦ꯫ ꯑꯗꯨꯕꯨ ꯀꯔꯤꯒꯨꯝꯕ ꯇꯥꯟꯖꯥꯗ ꯑꯩꯒꯤ ꯃꯤꯌꯥꯝꯅ ꯆꯤꯡꯅꯒꯗꯕ ꯂꯩꯔꯒꯗꯤ, ꯆꯤꯡꯅꯕꯗꯨ ꯀꯣꯛꯅꯕꯒꯤꯗꯃꯛꯇ ꯑꯩꯒꯤ ꯏꯁꯥꯒꯤ ꯑꯁꯦꯡꯕ ꯑꯩꯉꯣꯟꯗ ꯂꯩꯔꯤꯕ ꯄꯥꯡꯒꯜ ꯁꯛꯇꯤ, ꯏꯜꯃ ꯅꯣꯂꯦꯖꯗꯨ ꯃꯤꯌꯥꯝꯗ ꯎꯠꯊꯣꯛꯄꯗ ꯃꯗꯨ ꯇꯀꯕꯨꯔ ꯑꯣꯏꯔꯣꯏꯕ, ꯇꯀꯕꯨꯔ ꯑꯣꯏꯗꯦꯕ꯫ ꯃꯔꯝ ꯂꯩꯇꯅ ꯑꯩꯒꯤ ꯑꯍꯩꯕ ꯎꯠꯊꯣꯛꯄꯗꯤ ꯅꯥꯄꯟ ꯇꯀꯕꯨꯔ ꯀꯧꯏ꯫ ꯑꯗꯨꯒ ꯗꯔꯀꯥꯔꯒꯤ ꯃꯇꯨꯡ ꯏꯟꯅ ꯎꯠꯇꯕ ꯌꯥꯗꯕ ꯃꯔꯝ ꯂꯩꯗꯅ ꯎꯠꯇ꯭ꯔꯒꯗꯤ ꯃꯤꯌꯥꯝꯅ ꯀꯔꯤꯒꯨꯝꯕ ꯑꯃ ꯈꯟꯈ꯭ꯔꯗꯕ, ꯃꯤꯌꯥꯝꯅ ꯀꯔꯤꯒꯨꯝꯕ ꯑꯃ ꯈꯟꯈ꯭ꯔꯗꯕ, ꯃꯤꯌꯥꯝꯅ ꯈꯟꯈꯤꯗꯣꯔꯤꯕ ꯋꯥꯈꯜꯂꯣꯟꯗꯨ ꯑꯗꯨꯅ ꯑꯩꯉꯣꯟꯗꯗꯤ ꯁꯣꯛꯀꯗꯕ ꯑꯣꯏꯕ꯫ ꯁꯝꯅ ꯍꯥꯏꯔꯕꯗ, ꯑꯩ ꯀꯔꯤꯒꯨꯝꯕ ꯇꯥꯟꯖꯥ ꯑꯃꯗ ꯃꯁꯂꯥ ꯑꯃ ꯌꯦꯠꯅꯕ ꯃꯇꯝꯗ ꯈꯪꯅ ꯈꯪꯅ ꯑꯩ ꯎꯠꯊꯣꯛꯇ꯭ꯔꯦꯅꯦ, ꯍꯥꯏꯗꯣꯛꯇ꯭ꯔꯦꯅꯦ꯫ ꯑꯁ, ꯇꯧꯔꯗ꯭ꯔꯁꯨ ꯏꯊꯛ ꯍꯟꯕꯅꯤ, ꯏꯄꯥꯒꯨꯝꯕꯅꯤ, ꯉꯥꯡꯗ꯭ꯔꯁꯨ ꯑꯩꯅ ꯃꯁꯂꯥꯁꯤ ꯇꯨꯃꯤꯟꯅ ꯂꯩꯊꯣꯛꯈ꯭ꯔꯦꯅꯦ꯫ ꯍꯥꯏꯗꯤ, ꯑꯗꯨꯒꯤ ꯃꯁꯂꯥꯗꯨꯅ ꯃꯤꯌꯥꯝ ꯄꯨꯝꯅꯃꯛ ꯈꯪꯅꯈ꯭ꯔꯒ, ꯁꯔꯥꯁꯟꯈ꯭ꯔꯒ, ꯑꯩꯁꯨ ꯁꯨꯛꯍꯩ ꯍꯩꯇꯕꯅꯦꯅ ꯍꯥꯏꯔꯒ ꯑꯩ ꯏꯖꯠ ꯃꯥꯡꯉꯣꯏꯗ꯭ꯔꯥ? ꯑꯩꯒꯤ ꯏꯖꯠ ꯃꯥꯡꯒꯗꯕ ꯇꯥꯟꯖꯥ ꯑꯣꯏꯔꯕ, ꯑꯗꯨꯒꯨꯝꯕ ꯇꯥꯟꯖꯥꯗ ꯑꯩꯒꯤ ꯑꯍꯩꯕ ꯁꯣ ꯇꯧꯗꯕ ꯌꯥꯗꯦꯕ꯫ ꯑꯗꯨ ꯇꯀꯕꯨꯔ ꯑꯣꯏꯔꯣꯏꯕ꯫ ꯑꯗꯨꯝꯕ ꯇꯥꯟꯖꯥ ꯈꯔꯗꯨ ꯅꯠꯇꯅ ꯑꯇꯩ ꯃꯇꯝꯗꯗꯤ ꯏꯁꯥꯒꯤ ꯑꯍꯩꯕ ꯎꯠꯄ ꯁꯨꯛꯌꯥ ꯌꯥꯗꯦ ꯁꯤꯅꯤ ꯍꯥꯏꯔꯤꯁꯤ꯫ ꯑꯗꯣ ꯌꯨꯁꯨꯐꯅ ꯁꯦꯡꯗꯣꯛꯏꯃꯦꯕ, ꯑꯩꯕꯨ ꯅꯥꯄꯟꯅꯦꯅꯁꯨ ꯈꯜꯂꯝꯕ ꯌꯥꯏ ꯅꯈꯣꯏ ꯃꯌꯥꯝꯅ꯫ ꯑꯩ ꯈꯌꯥꯅꯠ ꯇꯧꯗꯦ, ꯑꯩ ꯁꯤꯗꯤꯛꯅꯤ, ꯑꯃꯤꯟꯅꯤ, ꯑꯩ ꯑꯈ꯭ꯂꯥꯛꯅꯤ, ꯃꯀꯥꯔꯤꯝꯅꯤꯅ ꯅꯈꯣꯏꯅ ꯑꯩꯕꯨ ꯈꯜꯂꯝꯕ ꯌꯥꯏ, ꯑꯗꯨꯁꯨ ꯈꯟꯒꯅꯨ꯫ وما أبرئ نفسي, ꯑꯩ ꯏꯁꯥꯅ ꯑꯩ ꯁꯦꯡꯉꯕꯅꯤ, ꯄꯥꯛ ꯁꯥꯞꯅꯤ ꯍꯥꯏꯗꯦ ꯑꯩꯒꯤ ꯅꯐꯁꯕꯨ꯫ إن النفس, ꯇꯁꯦꯡꯅꯒꯤ ꯅꯐꯁ ꯍꯥꯏꯕ ꯄꯣꯠꯁꯤꯗꯤ, لأمارة, ꯍꯨꯀꯨꯝ ꯇꯧꯏ ꯃꯍꯥꯛꯇꯤ, بالسوء, ꯐꯠꯇꯕ ꯈꯛꯀꯤ꯫ إن النفس لأمارة بالسوء, ꯅꯐꯁꯦ ꯑꯝꯃꯥꯔꯥ ꯍꯥꯏꯕꯁꯤꯅ ꯃꯤꯑꯣꯏꯕꯗ ꯊꯧꯖꯤꯜꯂꯤ, ꯃꯍꯥꯛꯅ ꯇꯥꯛꯄꯤ ꯇꯝꯕꯤ, ꯍꯨꯀꯨꯝ ꯇꯧꯏ ꯐꯠꯇꯕ ꯊꯕꯛ ꯈꯛꯀꯤ, ꯅꯐꯁ ꯑꯝꯃꯥꯔꯥ꯫ ꯃꯇꯥꯡꯁꯤꯗ ꯅꯐꯁꯒꯤ ꯃꯈꯜ ꯑꯍꯨꯝ ꯊꯣꯛꯅ ꯂꯥꯛꯏ, ꯍꯥꯂꯥꯠ ꯑꯍꯨꯝ ꯊꯣꯛꯅ ꯂꯥꯛꯏ꯫ ꯃꯈꯜ ꯅꯠꯇꯦ, ꯍꯥꯂꯥꯠ꯫ ꯅꯐꯁꯒꯤ ꯍꯥꯂꯥꯠ ꯑꯍꯨꯝ ꯊꯣꯛꯅ ꯂꯥꯛꯏ꯫ ꯑꯍꯥꯟꯕꯗ ꯅꯐꯁꯦ ꯑꯝꯃꯥꯔꯥ ꯍꯥꯏ꯫ ꯅꯐꯁꯦ ꯑꯝꯃꯥꯔꯥ ꯍꯥꯏꯔꯤꯕ ꯄꯣꯠꯁꯤꯗꯤ ꯃꯤꯑꯣꯏꯕꯕꯨ ꯃꯇꯝ ꯈꯨꯗꯤꯡꯃꯛꯇ ꯐꯠꯇꯕꯒꯤ ꯃꯥꯏꯀꯩꯗ ꯆꯤꯡꯁꯤꯟꯅꯕ ꯍꯣꯠꯅꯩꯌꯦꯕ꯫ ꯐꯠꯇꯕꯒꯤ ꯃꯥꯏꯀꯩꯗ ꯆꯤꯡꯁꯤꯟꯅꯕꯇ ꯍꯣꯠꯅꯩꯌꯦꯕ꯫ ꯖꯤꯅꯥꯗ ꯆꯤꯡꯁꯤꯟꯅꯅꯕ, ꯍꯨꯔꯥꯟꯕꯗ ꯆꯤꯡꯁꯤꯟꯅꯅꯕ, ꯖ꯭ꯋꯥꯔꯗ ꯆꯤꯡꯁꯤꯟꯅꯅꯕ, ꯐꯠꯇꯕ ꯊꯕꯛ, ꯐꯠꯇꯕ ꯆꯤꯟꯖꯥꯛ, ꯐꯠꯇꯕ ꯋꯥꯈꯜꯂꯣꯟꯒꯤ ꯃꯥꯏꯀꯩꯗꯇ ꯍꯨꯀꯨꯝ ꯇꯧꯏ ꯅꯐꯁꯦ ꯑꯝꯃꯥꯔꯥꯅ꯫ ꯑꯗꯨꯒꯤ ꯑꯩꯒꯤ ꯅꯐꯁꯅ ꯐꯠꯇꯕꯒꯤ ꯋꯥꯈꯜ ꯈꯜꯂꯒ ꯐꯠꯇꯕꯗ ꯈꯣꯡꯗꯥꯒꯦ ꯅꯤꯡꯉꯛꯄ ꯃꯇꯝ, ꯅꯠꯇ꯭ꯔꯒꯅ ꯑꯗꯨꯗꯒꯤ ꯅꯤꯡꯕꯗꯒꯤ ꯍꯦꯟꯖꯤꯟꯗꯨꯅ ꯄꯨꯔꯥ ꯐꯠꯇꯕꯗꯨꯗ ꯈꯣꯡ ꯊꯥꯡꯖꯤꯜꯂꯨꯔꯒꯗꯤ, ꯑꯗꯨ ꯑꯣꯏꯇꯥꯔꯒꯗꯤ ꯑꯩꯒꯤ ꯅꯐꯁꯁꯤ ꯑꯝꯃꯥꯔꯥ ꯀꯧꯔꯅꯦꯕ꯫ ꯑꯗꯨ ꯑꯣꯏꯇꯥꯔꯗꯤ ꯑꯩꯒꯤ ꯅꯐꯁꯁꯤ ꯑꯗꯨꯒꯤ ꯃꯇꯝꯗꯨꯗ ꯑꯝꯃꯥꯔꯥ ꯀꯧꯔꯅꯦꯕ꯫ ꯍꯥꯏꯔꯤꯕ ꯅꯐꯁ ꯑꯝꯃꯥꯔꯥꯁꯤ ꯇꯧꯔꯒꯦꯅ ꯈꯜꯂꯛꯄ ꯃꯇꯝꯗ ꯗꯛ ꯂꯥꯎꯅ ꯍꯜꯂꯒ ꯇꯧꯕꯥ ꯇꯧꯍꯧꯔꯤꯕ, ꯅꯠꯇ꯭ꯔꯒꯅ ꯇꯧꯔꯨꯔꯕꯒꯤ ꯃꯇꯨꯡꯗ, "ꯑꯣꯍꯣ, ꯁꯣꯏꯈ꯭ꯔꯦ, ꯑꯜꯂꯥ, ꯑꯜꯂꯥ, ꯑꯩ ꯁꯣꯏꯈ꯭ꯔꯦ, ꯏꯃꯥ ꯏꯄꯦꯝꯃ, ꯁꯤꯒꯤ ꯑꯖꯥꯕ ꯑꯩ ꯀꯣꯛꯑꯔꯣꯏ, ꯋꯥꯜꯂꯥ, ꯁꯤꯗꯤ ꯀꯃꯥꯏꯅ ꯇꯧꯅꯤ, ꯑꯩ ꯁꯤ ꯇꯥꯔꯦ ꯍꯌꯦꯡ ꯀꯌꯥꯃꯠꯇ" ꯍꯥꯏꯅ ꯗꯛ ꯂꯥꯎꯅ ꯑꯣꯟꯁꯤꯜꯂꯒ ꯇꯧꯕꯥ ꯇꯧꯈ꯭ꯔꯤꯗꯣ, ꯑꯗꯨꯕꯨꯅ ꯀꯔꯤ ꯀꯧꯏ? ꯂꯧꯋꯥꯃꯥ ꯀꯧꯏ꯫ ꯐꯠꯇꯕ ꯇꯧꯒꯦ ꯈꯜꯂꯤꯕ ꯅꯠꯇ꯭ꯔꯒ ꯇꯧꯔꯕ, ꯑꯗꯨꯕꯨꯅ ꯑꯝꯃꯥꯔꯥꯅꯤ, ꯅꯐꯁꯤꯒꯤ ꯍꯥꯂꯥꯠꯁꯤ ꯑꯗꯨꯒꯤ ꯇꯥꯏꯃꯤꯡꯗꯨꯗ ꯑꯝꯃꯥꯔꯥ ꯑꯣꯏꯔꯕꯅꯤ꯫ ꯍꯥꯏꯔꯤꯕ ꯑꯝꯃꯥꯔꯥꯁꯤ ꯇꯧꯒꯦꯅ ꯈꯜꯂꯛꯄ ꯃꯤꯀꯨꯞꯇ ꯍꯜꯂꯒ ꯇꯧꯕꯥ ꯇꯧꯈ꯭ꯔꯕ, ꯅꯠꯇ꯭ꯔꯒꯅ ꯑꯝꯃꯥꯔꯥꯁꯤ ꯇꯧꯊꯣꯛꯎꯔꯕꯒꯤ ꯃꯇꯨꯡꯗ ꯇꯧꯕꯥ ꯇꯧꯈ꯭ꯔꯕꯗꯤ, ꯑꯗꯨꯒꯤ ꯃꯇꯝꯗꯨꯗ ꯑꯩꯒꯤ ꯅꯐꯁꯁꯤ ꯍꯧꯖꯤꯛ ꯂꯧꯋꯥꯃꯥꯒꯤ ꯍꯥꯂꯥꯠꯇ ꯂꯩꯔꯦꯕ꯫ ꯂꯧꯋꯥꯃꯥꯒꯤ ꯍꯥꯂꯥꯠꯇ ꯂꯩꯔꯦꯕ ꯅꯐꯁꯤꯒꯤ ꯍꯥꯂꯥꯠꯁꯤ꯫ ꯅꯐꯁꯤꯒꯤ ꯃꯈꯜ ꯍꯥꯏꯕ ꯅꯠꯇꯦ, ꯅꯐꯁꯤꯒꯤ ꯍꯥꯂꯥꯠꯀꯤ ꯃꯈꯜ ꯍꯥꯏꯕꯅꯤ꯫ ꯑꯗꯨꯗꯒꯤ ꯑꯃꯨꯛꯀ ꯐꯠꯇꯕ ꯇꯧꯒꯦ ꯈꯟꯕꯗ, ꯐꯠꯇꯕ ꯇꯧꯒꯦꯅ ꯈꯜꯂꯛꯄ ꯃꯤꯀꯨꯞꯇꯅꯦ, ꯃꯁꯥ ꯃꯊꯟꯇ ꯇꯧꯕꯥ ꯇꯧꯗ꯭ꯔꯁꯨ ꯗꯛ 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 ꯍꯟꯕ ꯉꯝꯃꯤꯕ꯫ ꯌꯥꯗꯦ, ꯐꯠꯇꯦ, ꯏꯃꯥ, ꯌꯥꯗꯦꯅ ꯍꯣꯏ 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 ꯂꯩꯊꯣꯛꯄ ꯉꯝꯃꯤꯁꯦ꯫ ꯐꯠꯇꯕꯒꯤ ꯋꯥꯈꯜꯂꯣꯟꯁꯤ ꯂꯥꯛꯄꯒ ꯃꯁꯥ ꯃꯊꯟꯇ ꯍꯣꯏ ꯍꯣꯏ ꯀꯟꯇ꯭ꯔꯣꯜ ꯇꯧꯕ ꯉꯝꯃꯤꯕ, ꯐꯠ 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 ꯍꯦꯛꯇ ꯂꯩꯊꯣꯛꯄ ꯉꯝꯃꯤꯕ, ꯗꯛ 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 ꯍꯦꯛꯇ ꯍꯟꯗꯣꯛꯄ ꯉꯝꯃꯤꯕ ꯐꯠꯇꯕꯗꯨꯗꯒꯤ꯫ ꯑꯗꯨꯒ ꯐꯠꯇꯕ ꯍꯥꯏꯕꯁꯤ ꯏꯁꯥꯗꯒꯤ ꯁꯨꯡꯑꯣꯏ ꯑꯣꯏꯍꯟꯗ꯭ꯔꯤꯕ, ꯁꯔꯖꯠ ꯑꯣꯏꯍꯟꯗ꯭ꯔꯤꯕ꯫ ꯑꯗꯨꯒꯤ ꯃꯇꯝ, ꯑꯗꯨꯒꯤ ꯍꯥꯂꯥꯠꯇꯨꯗ ꯑꯩꯒꯤ ꯅꯐꯁꯁꯤ ꯅꯐꯁꯦ ꯃꯨꯇꯃꯏꯟꯅꯥ ꯀꯧꯒꯅꯦꯕ꯫ ꯐꯠꯇꯕꯒꯤ ꯈꯌꯥꯂꯥꯠꯁꯦ ꯂꯥꯛꯄꯒ ꯍꯦꯛꯇ ꯑꯐꯕꯗ ꯑꯣꯟꯊꯣꯛꯄ ꯉꯝꯃꯤꯕ꯫ ꯇꯧꯕꯥ ꯇꯤꯂꯥꯒꯤ ꯗꯔꯀꯥꯔ ꯑꯣꯏꯍꯟꯗ꯭ꯔꯤꯕ, ꯃꯇꯝ ꯌꯧꯍꯟꯗ꯭ꯔꯤꯕ꯫ ꯇꯧꯕꯥ ꯇꯤꯂꯥꯒꯤ ꯊꯣꯡ ꯄꯥꯟꯁꯤꯜꯍꯟꯕꯒꯤ ꯃꯇꯝ ꯁꯨꯡꯄꯤ ꯄꯤꯗ꯭ꯔꯤꯕ꯫ ꯅꯤꯡꯉꯛꯄꯒ ꯍꯦꯛꯇ ꯗꯛ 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 ꯍꯟꯗꯣꯛꯄ ꯉꯝꯃꯤꯕ꯫ ꯑꯗꯨꯒꯤ ꯃꯇꯝꯗꯨꯗ ꯑꯩꯈꯣꯏꯒꯤ ꯅꯐꯁꯁꯦ ꯅꯐꯁꯦ ꯃꯨꯇꯃꯏꯟꯅꯥ ꯀꯧꯒꯅꯦꯕ꯫ ꯁꯨꯔꯥ ꯀꯌꯥꯃꯠ ꯌꯥꯎꯔꯤꯗꯅ, ꯂꯋꯥꯃꯥ ꯍꯥꯏꯅ ꯌꯥꯎꯗ꯭ꯔꯅꯦ? ꯂꯥ ꯑꯨꯛꯁꯤꯃꯨ ꯕꯤꯌꯧꯃꯤꯜ ꯀꯤꯌꯥꯃꯥ ꯍꯥꯏꯅ, ꯋꯥꯂꯥ ꯑꯨꯛꯁꯤꯃꯨ ꯕꯤꯟ ꯅꯐꯁꯤꯜ ꯂꯋꯥꯃꯥ ꯍꯥꯏꯅ꯫ ꯑꯗꯨꯗꯒꯤ, ꯌꯥ ꯑꯩꯌꯨꯍꯜ ꯃꯨꯇꯃꯏꯟꯅꯥ, ꯁꯨꯔꯦ ꯑꯝꯄ꯭ꯔꯥꯒꯤ ꯃꯅꯨꯡꯗ ꯌꯥꯎꯔꯤꯃꯤ꯫ ꯌꯥ ꯑꯩꯌꯨꯍꯜ, ꯁꯨꯔꯦ ꯒꯥꯁꯤꯌꯥꯗ, ꯌꯥ ꯑꯩꯌꯨꯍꯟ ꯅꯥꯁꯨ ꯍꯥꯏꯅ ꯌꯥꯎꯗ꯭ꯔꯅꯦ? ꯌꯥ ꯑꯩꯌꯨꯍꯜ ꯃꯨꯇꯃꯏꯟꯅꯥ, ꯏꯔꯖꯤꯏ ꯏꯂꯥ ꯔꯕꯤꯀꯤ ꯔꯥꯗꯤꯌꯇꯟ ꯃꯔꯗꯤꯌꯥ, ꯐꯗꯈꯨꯂꯤ ꯐꯤ ꯏꯕꯥꯗꯤ ꯋꯗꯈꯨꯂꯤ ꯖꯟꯅꯇꯤ꯫ ꯌꯥ ꯑꯩꯌꯨꯍꯜ ꯃꯨꯇꯃꯏꯟꯅꯥ, ꯃꯨꯇꯃꯏꯟꯅꯥꯒꯤ ꯅꯐꯁ ꯑꯁꯤꯗꯤ ꯑꯜꯂꯥꯍꯅ ꯗꯥꯏꯔꯦꯛ ꯆꯨꯝꯗ꯭ꯔꯤꯡ, ꯐꯗꯈꯨꯂꯤ ꯐꯤ ꯏꯕꯥꯗꯤ, ꯆꯪꯁꯤꯜꯂꯣ ꯑꯩꯒꯤ ꯕꯟꯗꯥ, ꯋꯗꯈꯨꯂꯤ ꯖꯟꯅꯇꯤ, ꯅꯪ ꯆꯪꯈ꯭ꯔꯣꯅꯦ ꯖꯟꯅꯠꯇ꯫ ꯅꯪ ꯑꯩꯒꯤ ꯕꯟꯗꯥ ꯑꯐꯕꯁꯤꯡꯒꯤ ꯃꯅꯨꯡꯗ ꯆꯜꯂꯕꯅꯤ, ꯅꯪ ꯑꯩꯒꯤ ꯕꯟꯗꯥ ꯑꯐꯕ ꯑꯣꯏꯔꯕꯅꯤ, ꯑꯣꯏꯔꯣ, ꯋꯗꯈꯨꯂꯤ ꯖꯟꯅꯇꯤ, ꯅꯪ ꯆꯪꯁꯤꯜꯂꯣ ꯖꯟꯅꯠꯇ ꯆꯨꯝꯗ꯭ꯔꯤꯡ꯫ ꯃꯨꯇꯃꯏꯟꯅꯥ ꯀꯥꯡꯕꯨꯁꯤꯡꯁꯤꯅ, ꯃꯨꯇꯃꯏꯟꯅꯥꯗ ꯂꯦꯟꯈꯤꯕ ꯃꯤꯑꯣꯏꯕꯒꯤ ꯀꯥꯡꯕꯨꯁꯤ꯫ ꯁꯨꯃꯥꯏꯅ ꯂꯋꯥꯃꯥꯒꯤ, ꯑꯗꯨꯗꯒꯤ ꯑꯃꯥꯔꯥꯒꯤ, ꯁꯤꯗ ꯑꯃꯥꯔꯥꯒꯤ ꯃꯇꯥꯡ ꯂꯥꯛꯑꯦ꯫ ꯂꯋꯥꯃꯥꯒꯤ ꯁꯨꯔꯦ ꯀꯌꯥꯃꯥꯗ ꯂꯥꯛꯑꯦ꯫ ꯁꯨꯔꯦ ꯒꯥꯁꯤꯌꯥꯗꯅ ꯃꯨꯇꯃꯏꯟꯅꯥꯒꯤ ꯂꯥꯛꯑꯦ꯫ ꯅꯐꯁꯒꯤ ꯍꯥꯂꯥꯠ ꯑꯍꯨꯝꯃꯛꯀꯤ ꯃꯇꯥꯡ ꯀꯨꯔꯥꯟꯗ ꯂꯣꯏꯅ ꯄꯜꯂꯤ ꯑꯜꯂꯥꯍꯅ꯫ ꯑꯗꯨ ꯀꯔꯤ ꯍꯥꯏꯔꯤ ꯁꯤꯗ? ꯏꯟꯅ ꯅꯐꯁ ꯂꯥ ꯑꯝꯃꯥꯔꯥꯇꯨꯝ ꯕꯤꯁꯁꯨꯏ, ꯇꯁꯦꯡꯅꯃꯛ ꯅꯐꯁꯦ ꯑꯝꯃꯥꯔꯥꯁꯤꯅ ꯍꯨꯀꯨꯝ ꯇꯧꯏ, ꯐꯠꯇꯕꯒꯤ ꯊꯕꯛ ꯃꯇꯥꯡꯗꯁꯨ ꯍꯨꯀꯨꯝ ꯇꯧꯏ꯫ ꯑꯗꯨꯕꯨ ꯇꯧꯏꯒꯨꯝꯕꯁꯨꯡ ꯃꯥ ꯍꯥꯏꯔꯤꯕ ꯅꯐꯁꯁꯤꯡ ꯑꯁꯦ ꯔꯍꯤꯃꯥ ꯔꯕꯤ, ꯑꯩꯒꯤ ꯃꯄꯨꯅ ꯄꯔꯣꯔꯗꯤꯒꯥꯔꯅ ꯊꯧꯖꯥꯟ ꯇꯧꯕꯤꯔꯕ, ꯅꯨꯡꯁꯤꯕꯤꯈ꯭ꯔꯕ ꯃꯤꯑꯣꯏ ꯈꯔꯒꯤꯗꯗꯤ ꯑꯜꯂꯥꯍꯅ ꯅꯐꯁꯦ ꯑꯝꯃꯥꯔꯥꯁꯤꯗꯒꯤꯁꯨ ꯀꯟꯕꯤꯌꯦꯕ꯫ ꯅꯐꯁꯁꯤꯅ ꯃꯤꯑꯣꯏꯕꯕꯨ ꯐꯠꯇꯕꯒꯤ ꯍꯨꯀꯨꯝ ꯈꯛꯇ ꯇꯧꯏ, ꯑꯗꯨꯕꯨ ꯇꯧꯏꯒꯨꯝꯕꯁꯨꯡ ꯀꯔꯤꯒꯨꯝꯕ ꯃꯇꯝꯗ ꯑꯩꯒꯤ ꯄꯔꯣꯔꯗꯤꯒꯥꯔꯅ ꯅꯨꯡꯁꯤꯕꯤꯔꯕ ꯃꯤꯁꯛꯁꯤꯡꯗꯗꯤ ꯐꯠꯇꯕꯒꯤ ꯋꯥꯈꯜꯂꯣꯟ, ꯐꯠꯇꯕꯒꯤ ꯊꯕꯛꯁꯦ ꯑꯜꯂꯥꯍꯅ ꯄꯣꯛꯍꯟꯗꯕꯁꯨ ꯌꯥꯎꯋꯦꯕ꯫ ꯅꯐꯁꯦ ꯑꯝꯃꯥꯔꯥꯅ ꯐꯠꯇꯕꯇ ꯇꯧꯏ ꯍꯥꯏꯔꯤꯁꯤ, ꯀꯔꯤꯒꯨꯝꯕ ꯃꯇꯝꯗꯗꯤ ꯑꯜꯂꯥꯍꯅ ꯄꯥꯝꯕ ꯃꯤꯁꯤꯡꯗꯗꯤ, ꯑꯜꯂꯥꯍꯅ ꯅꯨꯡꯁꯤꯈ꯭ꯔꯕ ꯃꯤꯁꯤꯡꯗꯗꯤ ꯐꯠꯇꯕꯒꯤ ꯋꯥꯈꯜ ꯉꯥꯛꯇ ꯈꯜꯍꯟꯗꯦ, ꯐꯠꯇꯕꯒꯤ ꯍꯨꯀꯨꯝ ꯉꯥꯛꯇ ꯄꯤꯗꯦꯕ ꯅꯐꯁꯦ ꯑꯝꯃꯥꯔꯥꯅ ꯀꯩꯁꯨ꯫ ꯁꯤꯅ ꯌꯨꯁꯨꯞꯅ ꯍꯥꯏꯔꯤꯁꯤ, "ꯏꯟꯅ ꯔꯕꯤ ꯒꯐꯨꯔꯨꯔ ꯔꯍꯤꯝ", ꯇꯁꯦꯡꯅꯃꯛ ꯑꯩꯒꯤ ꯃꯄꯨ ꯄꯔꯣꯔꯗꯤꯒꯥꯔꯗꯤ ꯀꯣꯛꯄꯤꯕ ꯉꯝꯕ ꯃꯄꯨꯅꯤ ꯑꯃꯁꯨꯡ ꯅꯨꯡꯁꯤ ꯍꯩꯕ ꯉꯝꯕ ꯃꯄꯨꯅꯤ ꯄꯔꯣꯔꯗꯤꯒꯥꯔꯗꯤ꯫ ꯋꯀꯥꯂꯜ ꯃꯂꯤꯀꯨ ꯏꯇꯨꯅꯤ ꯕꯤꯍꯤ, ꯍꯧꯖꯤꯛ ꯅꯨꯄꯤ ꯃꯌꯥꯝꯁꯤꯡꯗꯒꯤ ꯑꯁꯦꯡꯕ ꯍꯀꯤꯀꯠ ꯑꯁꯂꯤꯗꯨ, ꯋꯥꯔꯤꯗꯨ ꯐꯪꯉꯕꯒꯤ ꯃꯇꯨꯡꯗ, ꯂꯤꯔꯕꯒꯤ ꯃꯇꯨꯡꯗ, ꯌꯨꯁꯨꯞ ꯂꯥꯟꯗꯦ, ꯑꯩꯒꯤ ꯅꯨꯄꯤꯅ ꯂꯥꯟꯕꯅꯤ, ꯑꯩꯒꯤ ꯅꯨꯄꯤꯒꯤ ꯃꯔꯥꯜꯅꯤ, ꯈꯪꯉꯦ, ꯌꯨꯁꯨꯞ ꯂꯥꯟꯗꯦ ꯁꯤ ꯃꯤꯌꯥꯝꯗ ꯆꯔꯆꯥ ꯇꯧꯗꯅ ꯈꯪꯍꯜꯂꯦ, ꯀꯣꯅꯨꯡꯗ ꯈꯪꯍꯜꯂꯦ, ꯃꯥꯒꯤ ꯐꯝꯅꯥꯏꯕꯁꯤꯡꯗ ꯈꯪꯍꯜꯂꯦ, ꯂꯩꯔꯤꯕ ꯂꯩꯀꯥꯏꯒꯤ ꯃꯌꯥꯝꯒꯤ ꯅꯨꯄꯤꯁꯤꯡꯗ ꯈꯪꯍꯜꯂꯕꯒꯤ ꯃꯇꯨꯡꯗꯒꯤꯗꯤ ꯑꯁꯦꯡꯕ ꯑꯁꯂꯤꯌꯠꯇꯨ ꯈꯪꯍꯜꯂꯕ ꯃꯇꯨꯡꯗ ꯌꯨꯁꯨꯞꯇ ꯌꯧꯍꯟꯈ꯭ꯔꯦ ꯄꯥꯎ꯫ ꯑꯗꯨꯒꯤ ꯃꯇꯨꯡꯗ ꯃꯍꯥꯛꯅ ꯍꯨꯀꯨꯝ ꯇꯧꯔꯦ꯫ ꯋꯀꯥꯂ, ꯕꯥꯗꯁꯥꯅ ꯍꯨꯀꯨꯝ ꯇꯧꯔꯦ꯫ ꯋꯀꯥꯂ ꯑꯜ ꯃꯂꯤꯀꯨ, ꯕꯥꯗꯁꯥꯅ ꯍꯥꯏꯈꯤ, "ꯏꯇꯨꯅꯤ ꯕꯤꯍꯤ, ꯄꯨꯔꯛꯑꯣ, ꯌꯨꯁꯨꯞꯄꯨ ꯑꯩꯒꯤ ꯅꯥꯛꯇ ꯄꯨꯔꯛꯑꯣ꯫ ꯑꯁꯇꯈꯂꯤꯁꯨꯍꯨ, ꯃꯍꯥꯛꯄꯨ ꯑꯩꯅ ꯃꯁꯛ ꯅꯥꯏꯅ ꯊꯝꯃꯒꯗꯕꯅꯤ, ꯂꯤꯅꯐꯁꯤ, ꯑꯩꯒꯤ ꯅꯐꯁꯒꯤ꯫ ꯍꯥꯏꯗꯤ ꯑꯩꯒꯤ ꯊꯃꯣꯏꯒꯤ, ꯑꯩꯒꯤ ꯑꯔꯣꯟꯕ ꯋꯥꯈꯜ, ꯑꯩꯅ ꯇꯧꯒꯦ ꯈꯟꯕ ꯊꯕꯛ ꯊꯧꯔꯥꯡ ꯄꯨꯝꯅꯃꯛꯁꯦ ꯅꯤꯡꯊꯧ, ꯑꯩꯒꯤ ꯄꯨꯛꯅꯤꯡꯒꯤ ꯋꯥꯈꯜꯂꯣꯟ ꯄꯨꯝꯅꯃꯛꯁꯦ ꯑꯩ ꯍꯧꯖꯤꯛ ꯃꯥꯒ ꯈꯟꯅꯔꯒ ꯇꯧꯔꯅꯤ꯫ ꯃꯍꯥꯛ ꯑꯩꯒꯤ ꯑꯣꯏꯅ, ꯈꯥꯁ ꯑꯣꯏꯅ ꯑꯩꯒꯤ ꯃꯍꯥꯛꯄꯨ ꯊꯝꯃꯗꯕꯅꯤ, ꯑꯩꯒꯤ ꯂꯣꯏꯅ ꯑꯗꯨꯝ ꯊꯝꯃꯗꯕꯅꯤ꯫ ꯄꯨꯔꯛꯑꯣ, ꯀꯧꯔꯣ" ꯁꯤꯅꯤ ꯌꯨꯁꯨꯞꯄꯨ꯫ "ꯑꯁꯇꯈꯂꯤꯁꯍꯨ ꯂꯤꯅꯐꯁꯤ, ꯈꯥꯂꯤꯁ ꯋꯣ ꯃꯦꯔꯦ ꯁꯥꯊ ꯔꯍꯦꯡꯒꯦ" ꯁꯤꯅꯤ ꯍꯥꯏꯔꯤꯁꯤ꯫ "ꯃꯦꯔꯦ ꯅꯐꯁ ꯀꯦ ꯂꯤꯌꯦ"꯫ ꯑꯗꯨꯒꯤ ꯃꯇꯨꯡꯗ ꯂꯝꯃꯥ ꯍꯦꯛ ꯀꯜꯂꯃꯍꯨ, ꯌꯨꯁꯨꯞ ꯂꯥꯛꯑꯦ꯫ ꯌꯨꯁꯨꯞ ꯂꯥꯛꯑꯕꯒꯤ ꯃꯇꯨꯡꯗ ꯌꯨꯁꯨꯞꯀ ꯃꯥꯒ ꯋꯥꯔꯤ ꯁꯥꯟꯅꯔꯦ꯫ ꯐꯂꯝꯃꯥ, ꯑꯗꯨꯒꯤ ꯃꯇꯨꯡꯗ ꯍꯦꯛ ꯀꯜꯂꯃꯍꯨ, ꯌꯨꯁꯨꯞꯀ ꯃꯍꯥꯛꯀ ꯋꯥꯔꯤ ꯁꯥꯟꯅꯔꯦ꯫ ꯋꯥꯔꯤ ꯁꯥꯟꯅꯕ ꯃꯇꯝꯗ ꯕꯥꯗꯁꯥꯗꯤ ꯂꯣꯟ ꯀꯌꯥꯃꯔꯨꯝ ꯈꯪꯉꯤ, ꯂꯦꯡꯒ꯭ꯋꯦꯖꯁꯤ꯫ ꯕꯥꯗꯁꯥꯅ ꯃꯈꯜ ꯀꯌꯥꯒꯤ ꯂꯦꯡꯒ꯭ꯋꯦꯖꯇ ꯋꯥꯔꯤ ꯁꯥꯔꯛꯏ꯫ ꯌꯨꯁꯨꯞ ꯑꯂꯩꯍꯤ ꯁꯂꯥꯇꯨ ꯋꯁꯁꯂꯥꯝꯅ ꯃꯍꯥꯛꯅ ꯁꯥꯔꯤꯕ ꯂꯦꯡꯒ꯭ꯋꯦꯖ ꯈꯨꯗꯤꯡꯃꯛꯇ ꯑꯗꯨꯝ ꯈꯨꯝꯃꯤ ꯄꯥꯎꯈꯨꯝ꯫ ꯂꯥꯁꯇ ꯌꯨꯁꯨꯞ ꯑꯂꯩꯍꯤ ꯁꯂꯥꯇꯨ ꯋꯁꯁꯂꯥꯝꯅ ꯑꯔꯕꯤ ꯖꯨꯕꯥꯟꯒ ꯏꯕ꯭ꯔꯥꯅꯤ ꯖꯨꯕꯥꯟꯒ ꯑꯅꯤ ꯂꯣꯜꯂꯦ꯫ ꯌꯨꯁꯨꯞ ꯕꯥꯗꯁꯥ ꯈꯪꯈꯤꯗ꯭ꯔꯦ, ꯂꯣꯟꯗꯨ ꯈꯪꯈꯤꯗ꯭ꯔꯦ꯫ ꯁꯂꯥꯝ ꯐꯥꯎꯕ ꯈꯪꯉꯝꯗꯦ꯫ "ꯑꯁꯂꯥꯃꯨ ꯑꯂꯩꯀꯨꯝ" ꯑꯅ ꯌꯨꯁꯨꯞ ꯑꯂꯩꯍꯤ ꯁꯂꯥꯇꯨ ꯋꯁꯁꯂꯥꯝꯅ ꯁꯂꯥꯝ ꯇꯧꯕꯗ ꯃꯥ ꯈꯪꯗꯦꯕ ꯑꯍꯥꯟꯕ꯫ ꯑꯗꯨ ꯑꯣꯏꯇꯥꯔꯗꯤ ꯕꯥꯗꯁꯥꯗꯒꯤ ꯌꯨꯁꯨꯞ ꯑꯂꯩꯍꯤ ꯁꯂꯥꯇꯨ ꯋꯁꯁꯂꯥꯝꯅ ꯂꯣꯟ ꯍꯦꯜꯂꯦ ꯈꯪꯕ꯫ ꯂꯧꯁꯤꯡꯗ ꯑꯀꯜꯗ ꯂꯣꯏꯅ ꯍꯦꯜꯂꯦ꯫ ꯃꯪꯒꯤ ꯃꯪꯐꯣꯟꯁꯨ ꯄꯤꯔꯦ꯫ ꯂꯣꯏꯅ ꯍꯦꯜꯂꯦ ꯃꯉꯣꯟꯗꯒꯤ꯫ ꯃꯍꯥꯛꯀꯤ ꯊꯃꯣꯏꯗ ꯌꯨꯁꯨꯞꯄꯨ ꯊꯥꯖꯔꯦ꯫ ꯌꯨꯁꯨꯞ ꯃꯇꯤꯛ ꯆꯥꯔꯦ꯫ ꯑꯩꯒꯤ ꯐꯝ ꯃꯉꯣꯟꯗ ꯄꯤꯕ ꯌꯥꯔꯅꯤ꯫ ꯂꯩꯄꯥꯛꯀꯤ ꯁꯥꯁꯣꯟ ꯆꯂꯥꯏꯍꯟꯕ ꯌꯥꯔꯅꯤ꯫ ꯃꯍꯥꯛꯀꯤ ꯊꯃꯣꯏꯗ ꯊꯥꯖꯕ ꯂꯩꯔꯦꯕ꯫ ꯑꯗꯨꯈꯛ ꯂꯩꯍꯟꯅꯕꯒꯤꯗꯃꯛꯇ ꯑꯜꯂꯥꯍ ꯇꯕꯥꯔꯛ ꯋ ꯇꯥꯂꯥꯅ ꯖꯦꯜ ꯃꯅꯨꯡꯗ ꯂꯩꯅ ꯂꯩꯅ ꯌꯨꯁꯨꯞ ꯑꯂꯩꯍꯤ ꯁꯂꯥꯇꯨ ꯋꯁꯁꯂꯥꯝꯕꯨ ꯂꯣꯟ ꯀꯌꯥꯃꯔꯨꯝ ꯈꯪꯍꯜꯂꯤꯃꯤꯅꯦ꯫ ꯑꯗꯨ ꯑꯔꯕꯤꯒ ꯏꯕ꯭ꯔꯥꯅꯤ ꯖꯨꯕꯥꯟꯒꯁꯤꯗꯤ ꯕꯥꯗꯁꯥ ꯈꯪꯗꯦꯕ, ꯌꯨꯁꯨꯞꯅ ꯍꯦꯜꯂꯦꯕ ꯁꯤ ꯑꯅꯤꯁꯤꯃ꯫ ꯈꯪꯉꯦꯅ ꯃꯨꯛꯇ ꯂꯩꯔꯝꯃꯤ ꯃꯥꯗꯣ꯫ ꯏꯕ꯭ꯔꯥꯅꯤ ꯖꯨꯕꯥꯟ ꯍꯥꯏꯁꯤꯅ? ꯏꯕ꯭ꯔꯥꯅꯤ ꯖꯨꯕꯥꯟ ꯍꯥꯏꯁꯤ ꯏꯕ꯭ꯔꯥꯍꯤꯝ ꯑꯂꯩꯍꯤ ꯁꯂꯥꯇꯨ ꯋꯁꯁꯂꯥꯝ ꯈꯣꯏꯅ ꯂꯣꯜꯂꯝꯕ ꯂꯣꯟꯗꯥꯗꯨꯅꯤ꯫ ꯕꯥꯞ ꯗꯥꯗꯥꯅ ꯂꯣꯜꯂꯝꯕ ꯂꯣꯟꯅꯤ꯫ فلما كلمه قال إنك اليوم لدينا مكين أمين. فلما ꯑꯗꯨꯒꯤ ꯃꯇꯨꯡꯗ ꯍꯦꯛ ꯌꯨꯁꯨꯞ ꯑꯂꯩꯍꯤ ꯁꯂꯥꯇꯨ ꯋꯁꯁꯂꯥꯝꯒ ꯋꯥꯔꯤ ꯋꯥꯇꯥꯏ ꯁꯥꯟꯅꯔꯕꯒꯤ ꯃꯇꯨꯡꯗ قال ꯕꯥꯗꯁꯥꯅ ꯍꯥꯏ, "إنك اليوم, ꯉꯁꯤꯒꯤ ꯅꯨꯃꯤꯠ ꯑꯁꯤꯗꯒꯤꯗꯤ ꯇꯁꯦꯡꯅ ꯅꯍꯥꯛ ꯑꯁꯦ ꯌꯨꯁꯨꯞ, لدينا, ꯑꯩꯒꯤ ꯏꯅꯥꯛꯇ, مكين, ꯂꯦꯡꯗꯅ ꯂꯩꯔꯗꯕꯅꯤ, ꯃꯐꯝ ꯐꯪꯉꯕꯅꯤ, ꯅꯪꯒꯤ ꯃꯐꯝ ꯑꯃꯤꯟ ꯑꯣꯏꯅ꯫ ꯅꯪ ꯑꯃꯤꯟ ꯑꯣꯏꯅ, ꯑꯃꯤꯟ ꯍꯥꯏꯗꯤ ꯑꯃꯥꯅꯠꯇ ꯈꯌꯥꯅꯠ ꯑꯣꯏꯗꯕ ꯑꯗꯨꯒꯨꯝꯕ ꯄꯣꯠꯁꯛ, ꯄꯦꯟꯊꯣꯛꯄ ꯍꯩꯕ, ꯆꯤꯡꯂꯦꯝꯕ ꯑꯗꯨꯒꯨꯝꯕ ꯄꯣꯠꯁꯛ꯫ ꯍꯥꯏꯗꯤ ꯃꯤꯒꯤ ꯃꯥꯟ ꯗꯧꯂꯠꯇ ꯂꯥꯛꯁꯤꯟ ꯐꯣꯏꯖꯤꯟꯅꯅꯕ, ꯅꯝꯊꯥꯛ, ꯅꯝꯖꯥ ꯅꯝꯊꯦꯛꯇꯅ ꯃꯨꯟꯅꯅꯕ, ꯆꯥꯅꯅꯕ, ꯈꯥꯛꯍꯧꯅꯅꯕ, ꯃꯨꯜꯍꯧꯅꯅꯕ ꯈꯟꯗꯕ ꯃꯤꯗꯣ, ꯑꯗꯨꯕꯨꯅꯦꯕ ꯑꯃꯤꯟ ꯍꯥꯏꯔꯤꯁꯦ꯫ ꯃꯤꯒꯤ ꯑꯃꯥꯅꯠꯇ ꯈꯌꯥꯅꯠ ꯇꯧꯗꯕ ꯍꯥꯏꯔꯤꯁꯦ꯫ ꯑꯗꯣ ꯑꯗꯨꯅꯤ ꯕꯥꯗꯁꯥꯅ ꯍꯥꯏꯔꯤꯁꯦ꯫ "ꯏꯟꯅꯀꯜ ꯌꯧꯃ", ꯉꯁꯤꯒꯤ ꯅꯨꯃꯤꯠ ꯑꯁꯤꯗꯒꯤꯗꯤ ꯌꯨꯁꯨꯐ ꯅꯪ, "ꯂꯗꯩꯅꯥ", ꯑꯩꯒꯤ ꯏꯅꯥꯛꯇ, "ꯃꯀꯤꯅꯨꯟ", ꯃꯐꯝ ꯂꯩꯔꯕꯅꯤ, ꯃꯐꯝ ꯅꯪꯒꯤ ꯂꯦꯡꯗꯅ ꯃꯐꯝ ꯂꯩꯔꯕꯅꯤ, ꯑꯃꯤꯟ ꯑꯣꯏꯅ꯫ ꯅꯪ ꯑꯃꯤꯟ ꯑꯣꯏꯅ ꯂꯩꯔꯗꯕꯅꯦꯕ ꯑꯩꯒꯤ ꯃꯐꯝꯁꯤꯗ, ꯑꯩꯒꯤ ꯏꯅꯥꯛꯇ꯫ ꯑꯗꯨ ꯃꯍꯥꯛꯅ ꯍꯥꯏ, ꯋꯥꯔꯤꯁꯤ ꯁꯥꯟꯅꯔ ꯃꯇꯨꯡꯗ ꯕꯥꯗꯁꯥꯅ ꯍꯥꯏ, "ꯅꯪꯅ ꯄꯤꯔꯤꯕ ꯃꯪꯐꯣꯟ ꯈꯨꯗꯤꯡꯃꯛ ꯂꯣꯏꯅ ꯆꯨꯝꯃꯦ꯫ ꯍꯥꯏꯔꯤꯕ ꯃꯪꯐꯣꯟꯁꯤ ꯑꯣꯏꯔꯛꯀꯗꯧꯔꯤꯕ ꯊꯧꯗꯣꯛ ꯃꯌꯥꯝꯁꯤ ꯆꯍꯤ 7 ꯀꯨꯝ ꯀꯥꯡꯉꯛꯀꯗꯧꯔꯤꯕꯁꯤꯗ ꯑꯩꯈꯣꯏꯒꯤ ꯂꯣꯛꯍꯧꯔꯤꯕ ꯆꯍꯤ 7, ꯑꯩꯈꯣꯏꯅ ꯂꯣꯛꯈ꯭ꯔꯤꯕ ꯃꯍꯩ ꯃꯔꯣꯡ ꯃꯌꯥꯝꯁꯤꯅ ꯀꯨꯝ ꯀꯥꯡꯒꯗꯧꯔꯤꯕ ꯆꯍꯤ, ꯇꯨꯡꯒꯤ ꯆꯍꯤ 7ꯁꯤꯗ ꯃꯦꯟꯇꯦꯅꯦꯟꯁ ꯇꯧꯕ ꯉꯝꯃꯣꯏꯗꯧꯔꯤ꯫ ꯀꯔꯤ ꯎꯄꯥꯏ ꯂꯩ? ꯁꯤꯒꯤ ꯄ꯭ꯂꯥꯟ ꯀꯃꯥꯏꯅ ꯇꯧꯅꯤ? ꯁꯤꯒꯤ ꯄ꯭ꯂꯥꯟꯁꯤ ꯀꯃꯥꯏꯅ ꯇꯧꯔꯒ ꯀꯣꯛꯍꯟꯒꯗꯒꯦꯕ, ꯑꯩꯈꯣꯏ ꯀꯃꯥꯏꯅ ꯁꯤꯟꯒꯗꯒꯦꯕ?" ꯍꯥꯏꯅ ꯕꯥꯗꯁꯥꯅ ꯍꯪꯉꯦꯕ꯫ ꯍꯪꯕ ꯃꯇꯝꯗꯨꯗ ꯌꯨꯁꯨꯐ ꯑꯂꯩꯍꯤ ꯁꯂꯥꯇꯨ ꯋꯁꯁꯂꯥꯝꯅ ꯍꯥꯏ, ꯀꯥꯂꯥ ꯌꯨꯁꯨꯐ, ꯌꯨꯁꯨꯐꯅ ꯍꯥꯏ, "ꯏꯖꯥꯜꯅꯤ, ꯑꯩꯉꯣꯟꯗ ꯁꯤꯟꯅꯧꯑꯣ, ꯑꯩꯉꯣꯟꯗ ꯄꯤꯌꯣ, ꯑꯂꯥ ꯈꯖꯥꯏꯅꯤꯜ ꯑꯔꯗꯤ, ꯂꯩꯄꯥꯛ ꯑꯁꯤꯒꯤ ꯈꯖꯥꯅꯥꯒꯤ ꯐꯝꯁꯦ ꯑꯩꯉꯣꯟꯗ ꯁꯤꯟꯅꯧꯕ, ꯈꯖꯥꯅꯥꯒꯤ, ꯃꯥꯟꯒꯤ, ꯋꯦꯜ ꯃꯤꯅꯤꯁꯇꯔ ꯍꯥꯏꯗꯣ, ꯑꯗꯨ ꯑꯩꯉꯣꯟꯗ ꯁꯤꯟꯅꯔꯣꯕ, ꯑꯩꯉꯣꯟꯗ ꯄꯤꯔꯣꯕ, ꯑꯩꯉꯣꯟꯗ ꯄꯤꯔꯣꯕ, ꯑꯗꯨ ꯑꯩ ꯇꯧꯔꯒꯦꯕ, ꯑꯗꯨꯒꯤ ꯆꯦꯛꯁꯤꯟ ꯊꯧꯔꯥꯡꯁꯦ ꯑꯩ ꯂꯣꯏꯅ ꯉꯝꯒꯅꯦꯕ꯫ ꯆꯍꯤ 7 ꯀꯨꯝ ꯀꯥꯡꯕꯁꯤꯗ ꯄ꯭ꯔꯖꯥ ꯀꯃꯥꯏꯅ ꯆꯥꯕ ꯀꯣꯟꯍꯟꯒꯗꯒꯦ ꯍꯥꯏꯕꯁꯦ ꯑꯩ ꯈꯛꯅ ꯁꯤꯟꯕ ꯉꯝꯒꯅꯤ, ꯑꯩ ꯁꯤꯟꯕ ꯉꯝꯒꯅꯦꯕ, ꯑꯜꯂꯥꯍꯒ ꯑꯩꯒ ꯇꯥꯟꯅꯔꯒ꯫ ꯑꯜꯂꯥꯍꯒ ꯑꯩꯒ ꯇꯥꯟꯅꯔꯒ ꯑꯩ ꯑꯜꯂꯥꯍꯒꯤ ꯃꯇꯦꯡꯗꯒꯤ ꯑꯩ ꯁꯤꯟꯒꯦꯕ꯫ ꯀꯌꯥꯝ ꯌꯥꯝꯅ ꯄꯤꯒꯗꯒꯦ, ꯁꯤꯖꯤꯟꯅꯕꯒꯤ ꯆꯥꯡꯅ ꯀꯃꯥꯏꯅ ꯁꯤꯖꯤꯟꯅꯒꯗꯒꯦ, ꯄꯣꯠꯊꯣꯛꯅ ꯀꯃꯥꯏꯅ ꯄꯩꯁꯤꯜꯂꯒ ꯊꯝꯒꯗꯒꯦ, ꯀꯃꯥꯏꯅ ꯇꯨꯡꯁꯤꯟꯒꯗꯒꯦ ꯍꯥꯏꯕꯅꯆꯤꯡꯕꯒꯤ ꯃꯈꯜ ꯃꯊꯦꯜꯁꯦ ꯑꯩ ꯂꯣꯏꯅ ꯇꯧꯒꯦ, ꯁꯤ ꯍꯣꯠꯀꯦ ꯁꯤꯅꯤ ꯃꯥꯅ ꯍꯥꯏꯔꯤꯁꯦ꯫ ꯏꯖꯥꯜꯅꯤ ꯑꯂꯥ ꯈꯖꯥꯏꯅꯤꯜ ꯑꯔꯗꯤ, ꯖꯃꯤꯟꯒꯤ, ꯂꯩꯄꯥꯛ ꯑꯁꯤꯒꯤ ꯃꯥꯟꯒꯤ, ꯈꯖꯥꯅꯥꯒꯤ ꯐꯝꯁꯦ ꯑꯩꯉꯣꯟꯗ ꯁꯤꯟꯅꯧ꯫ ꯏꯟꯅꯤ, ꯇꯁꯦꯡꯅꯃꯛ ꯑꯩ ꯑꯁꯦ ꯍꯐꯤꯖꯨꯟ, ꯃꯁꯤ ꯍꯦꯐꯥꯖꯠ ꯇꯧꯒꯅꯤ ꯑꯩꯍꯥꯛꯅ꯫ ꯑꯩ ꯍꯦꯐꯥꯖꯠ ꯇꯧꯕ ꯉꯝꯒꯅꯤ꯫ ꯑꯂꯤꯝ ꯑꯃꯁꯨꯡ ꯁꯤꯖꯤꯟꯅꯒꯗꯕ ꯀꯣꯟꯅꯍꯟꯅꯕꯒꯤ ꯆꯥꯡꯁꯦ ꯑꯂꯤꯝꯁꯤꯁꯨ ꯑꯩ ꯈꯪꯉꯦꯕ꯫ ꯍꯐꯤꯖꯅꯤ ꯑꯩꯗꯤ, ꯑꯂꯤꯝꯁꯨꯅꯦꯕ ꯑꯩꯗꯤ, ꯑꯜꯂꯥꯍꯅ ꯁꯤꯟꯅꯕ꯫ ꯍꯐꯤꯖ ꯃꯥꯏꯅ ꯁꯤꯒꯤ ꯅꯤꯒ꯭ꯔꯥꯅꯤ, ꯍꯦꯐꯥꯖꯠ ꯀꯔꯅꯦ ꯋꯥꯂꯥ, ꯑꯂꯤꯝ ꯃꯥꯏꯅ ꯁꯤꯒꯤ ꯁꯤꯖꯤꯟꯅꯒꯗꯕ ꯄꯣꯠꯊꯣꯛ ꯆꯩꯊꯣꯛꯀꯤ ꯆꯥꯡꯁꯦ, ꯁꯤꯁꯨ ꯑꯂꯤꯝ ꯑꯩ ꯂꯣꯏ ꯈꯪꯕ ꯃꯤꯅꯦꯕ ꯑꯩ꯫ ꯑꯩꯉꯣꯟꯗ ꯁꯤꯟꯅꯧ ꯁꯤꯅꯦ ꯍꯥꯏꯔꯤꯁꯦ꯫ ꯋꯥ ꯀꯖꯥꯂꯤꯀ ꯃꯛꯀꯟꯅꯥ ꯂꯤ ꯌꯨꯁꯨꯐ ꯐꯤꯜ ꯑꯔꯗ꯫ ꯑꯃꯁꯨꯡ ꯃꯑꯣꯡ ꯑꯁꯨꯝꯅ ꯃꯛꯀꯟꯅꯥ, ꯑꯩꯅ ꯃꯍꯥꯛꯄꯨ ꯄꯥꯡꯒꯜ ꯁꯛꯇꯤ ꯀꯨꯋꯠ ꯃꯖꯕꯨꯠ ꯑꯣꯏꯍꯟꯕꯅꯤꯅꯦ, ꯂꯤ ꯌꯨꯁꯨꯐ, ꯌꯨꯁꯨꯐꯄꯨ, ꯐꯤꯜ ꯑꯔꯗꯤ, ꯖꯃꯤꯟ ꯑꯁꯤꯗ꯫ ꯃꯨꯜꯀꯦ ꯃꯤꯁꯔꯒꯤ ꯂꯩꯄꯥꯛꯁꯤꯗ ꯑꯩꯅ ꯌꯨꯁꯨꯐꯄꯨ ꯍꯩꯊꯣꯏ ꯁꯤꯡꯊꯣꯏꯔꯕ, ꯀꯜꯂ ꯊꯧꯔꯕ ꯑꯗꯨꯒꯨꯝꯕ ꯃꯤꯁꯛ ꯑꯃ ꯑꯩꯅ ꯃꯍꯥꯛꯄꯨ ꯑꯣꯏꯍꯟꯕꯅꯤ, ꯁꯦꯝꯕꯅꯤ ꯑꯩꯅ ꯌꯨꯁꯨꯞꯄꯨ꯫ يتبوأ, ꯃꯍꯥꯛꯀꯤ ꯊꯤꯀꯥꯅꯥ ꯂꯩꯈ꯭ꯔꯦ, ꯃꯐꯝ ꯂꯩꯈ꯭ꯔꯦ, منها, ꯃꯤꯁꯔꯒꯤ ꯖꯃꯤꯟ ꯑꯁꯤꯗ, حيث يشاء, ꯃꯍꯥꯛꯅ ꯄꯥꯝꯕ ꯀꯍꯤꯕꯤ ꯖꯒꯥꯗ ꯂꯩꯅꯤꯡꯕ ꯃꯐꯝꯗ ꯃꯍꯥꯛ ꯂꯩꯕꯒꯤ ꯑꯌꯥꯕ ꯄꯤꯔꯦꯕ꯫ ꯕꯥꯗꯁꯥ ꯑꯃꯅ ꯃꯍꯥꯛꯀꯤ ꯂꯩꯄꯥꯛꯇ ꯂꯩꯅꯤꯡꯕ ꯃꯐꯝꯗ ꯂꯩꯕ, ꯆꯠꯅꯤꯡꯕ ꯃꯐꯝꯗ ꯆꯠꯄ ꯌꯥꯕꯒꯨꯝꯅ, ꯌꯨꯁꯨꯞ ꯑꯂꯩꯍꯤ ꯁꯂꯥꯇꯨ ꯋꯁꯁꯂꯥꯝꯕꯨ ꯕꯥꯗꯁꯥꯒꯤ ꯐꯝꯗꯨ ꯄꯤꯔꯒ ꯃꯍꯥꯛꯄꯨ ꯃꯅꯤꯡ ꯃꯈꯥ ꯇꯧꯍꯜꯂꯦ꯫ ꯖꯃꯤꯟ ꯑꯁꯤꯗ ꯃꯍꯥꯛꯀꯤ ꯀꯍꯤꯕꯤ ꯖꯒꯥꯗ ꯃꯥꯅ ꯄꯥꯝꯕ ꯃꯐꯝꯗ ꯂꯩꯅꯤꯡꯕ ꯃꯐꯝꯗ ꯃꯍꯥꯛ ꯂꯩꯍꯜꯂꯦ꯫ نصيب, ꯊꯨꯡꯍꯜꯂꯒꯅꯤ ꯑꯩꯅ, ꯐꯪꯍꯜꯂꯒꯅꯤ ꯑꯩꯅ, برحمتنا, ꯑꯩꯒꯤ ꯔꯍꯃꯠꯅ ꯃꯍꯥꯛꯄꯨ, ꯊꯨꯡꯍꯜꯂꯤ ꯑꯩꯗꯤ ꯑꯩꯒꯤ ꯔꯍꯃꯠ ꯑꯗꯨꯅ, من نشاء, ꯑꯩꯅ ꯄꯥꯝꯕ ꯃꯤꯑꯣꯏꯁꯤꯡ ꯑꯗꯨ, ꯑꯩꯅ ꯄꯥꯝꯕ ꯃꯤꯑꯣꯏꯁꯤꯡ ꯑꯗꯨ ꯑꯋꯥꯡ ꯑꯋꯥꯡꯕ ꯊꯥꯛꯀꯤ ꯐꯝ ꯑꯗꯨ ꯐꯪꯍꯜꯂꯤ, ꯌꯧꯍꯜꯂꯤ ꯑꯩꯗꯤ꯫ ꯃꯁꯤ ꯑꯩꯒꯤ ꯔꯍꯃꯠꯅꯅꯦꯕ꯫ ꯑꯩꯅ ꯄꯥꯝꯕ ꯄꯥꯝꯕ ꯃꯤꯗꯨꯅꯦꯕ꯫ ꯀꯗꯥꯏꯗꯒꯤ ꯌꯨꯁꯨꯞ ꯀꯗꯥꯏꯗ ꯌꯧꯈ꯭ꯔꯤꯕ? ꯍꯥ? ꯅꯠꯇ꯭ꯔꯅꯦ? ꯄꯤꯛꯏꯉꯩ ꯃꯇꯝꯗꯅ ꯒꯨꯍꯥꯒꯤ ꯖꯦꯜꯈꯥꯅꯥꯗ ꯀꯩꯗꯤ ꯑꯣꯏꯅ ꯂꯩꯔꯦ, ꯃꯨꯖ꯭ꯔꯤꯝ ꯑꯣꯏꯅ꯫ ꯆꯥꯎꯔꯛꯑꯦ, ꯕꯥꯗꯁꯥꯒꯤ ꯃꯤꯅꯥꯏ ꯑꯣꯏꯔꯦ, ꯕꯥꯗꯁꯥꯒꯤ ꯀꯣꯅꯨꯡꯗ ꯃꯤꯅꯥꯏ ꯑꯣꯏꯔꯦ꯫ ꯑꯗꯨꯗꯒꯤ ꯃꯤꯅꯥꯏ ꯑꯣꯏꯕꯗꯨꯗꯒꯤ ꯍꯦꯟꯒꯠꯇꯅ ꯑꯃꯨꯛꯀ ꯖꯦꯜꯗ ꯑꯃꯨꯛꯀ ꯕꯟꯗꯤ ꯑꯣꯏꯅ ꯂꯩꯍꯜꯂꯦ꯫ ꯃꯤꯅꯥꯏꯒꯤ ꯃꯤꯅꯥꯏ, ꯕꯟꯗꯤꯒꯤ ꯕꯟꯗꯤ, ꯀꯩꯗꯤꯒꯤ ꯀꯩꯗꯤ, ꯃꯥꯒꯤ ꯄꯨꯟꯁꯤꯒꯤ ꯈꯣꯡꯊꯥꯡ ꯈꯣꯡꯊꯥꯡ ꯈꯨꯗꯤꯡꯃꯛꯇ ꯕꯟꯗꯤ ꯑꯣꯏꯅ ꯂꯩꯔꯝꯃꯕ, ꯀꯩꯗꯤ ꯑꯣꯏꯅ ꯂꯩꯔꯝꯃꯕ, ꯒꯨꯍꯥ ꯃꯅꯨꯡꯗ ꯀꯅꯥ ꯎꯗ ꯃꯐꯝꯗ ꯂꯩꯔꯝꯃꯕ ꯃꯥꯒꯤ ꯄꯨꯟꯁꯤ, ꯇꯣꯜꯂꯕ ꯃꯍꯥꯛꯀꯤ ꯄꯨꯟꯁꯤ, ꯍꯟꯊꯈ꯭ꯔꯕ ꯃꯍꯥꯛꯀꯤ ꯄꯨꯟꯁꯤ, ꯅꯤꯡꯊꯧꯒꯤ ꯃꯤꯅꯥꯏ ꯑꯣꯏꯅ ꯂꯩꯔꯝꯃꯕ ꯃꯍꯥꯛꯀꯤ ꯄꯨꯟꯁꯤ, ꯅꯠꯇ꯭ꯔꯥ? ꯑꯗꯒꯤ ꯇꯣꯍꯃꯠ ꯕꯗꯅꯥꯝꯒꯤ ꯆꯩꯅꯥꯈꯣꯟ ꯈꯥꯡꯉꯒ ꯂꯦꯜꯂꯛꯑꯕ ꯑꯆꯣꯛꯄꯒꯤ ꯋꯥꯈꯜꯂꯣꯟ, ꯅꯠꯇ꯭ꯔꯅꯦ? ꯍꯟꯊꯕꯒꯤ ꯋꯥꯈꯜꯂꯣꯟꯗꯇ ꯃꯁꯥꯁꯤ ꯃꯇꯝ ꯆꯨꯞꯄꯗ ꯆꯣꯛꯊꯗꯅ ꯂꯩꯔꯕ, ꯃꯤꯅꯥꯏ ꯑꯣꯏ, ꯖꯦꯜꯗ ꯑꯃꯛꯀꯤ ꯄꯨꯟꯁꯤ ꯂꯦꯜꯂꯕ ꯑꯗꯨꯒꯤ ꯌꯨꯁꯨꯞꯇꯨ ꯑꯜꯂꯥꯍꯅ ꯀꯗꯥꯏꯗꯒꯤ ꯀꯗꯥꯏꯗ ꯌꯧꯈꯠꯍꯟꯈꯤ? ꯃꯤꯁꯔꯒꯤ ꯕꯥꯗꯁꯥ ꯑꯣꯏꯍꯟꯈꯤꯕꯅꯦꯕ꯫ ꯑꯗꯨꯕꯨꯅꯤ ꯑꯜꯂꯥꯍꯅ ꯁꯤꯗ ꯍꯥꯏꯔꯤꯁꯤ꯫ ꯑꯜꯂꯥꯍꯅ ꯁꯤꯗ ꯍꯥꯏꯔꯤꯁꯤ ꯑꯗꯨꯕꯨꯅꯦꯕ꯫ يتبوأ, ꯑꯩꯅ ꯃꯍꯥꯛꯄꯨ ꯊꯤꯀꯥꯅ ꯄꯤꯕꯅꯤ, منها, ꯃꯤꯁꯔ ꯑꯁꯤꯒꯤ ꯃꯐꯝ ꯑꯁꯤꯗ, حيث يشاء, ꯃꯍꯥꯛꯅ ꯄꯥꯝꯕ ꯃꯐꯝꯗ, نصيب برحمتنا من نشاء, ꯑꯩꯅ ꯄꯥꯝꯕ ꯃꯤꯑꯣꯏꯁꯤꯡ ꯑꯗꯨꯒꯤ ꯃꯊꯛꯇ ꯑꯩꯒꯤ ꯔꯍꯃꯠꯅ ꯌꯣꯝꯁꯤꯜꯂꯒ ꯃꯍꯥꯛꯄꯨ ꯀꯗꯥꯏ ꯀꯗꯥꯏ ꯐꯥꯎꯕ ꯊꯥꯛꯁꯤ ꯋꯥꯡꯍꯜꯂꯤ ꯑꯩꯗꯤ, ꯁꯤꯅꯤ ꯍꯥꯏꯔꯤꯁꯤ ꯑꯜꯂꯥꯍꯅ ꯍꯥꯏꯔꯤꯁꯤ꯫ ولا نضيع, ꯑꯩ ꯃꯥꯡꯍꯟꯗꯤꯌꯦ, أجر, ꯁꯋꯥꯕ, ꯃꯍꯩ, محسنين, ꯑꯐꯕ ꯇꯧꯕꯁꯤꯡꯒꯤ꯫ ولا نضيع أجر المحسنين꯫ ꯑꯩꯗꯤ ꯃꯥꯡꯍꯟꯗꯦꯅꯦ, ꯑꯩꯅ ꯀꯅꯥꯒꯤ ꯑꯐꯕ ꯇꯧꯕ ꯃꯤꯑꯣꯏ, ꯀꯅꯥꯒꯤ ꯁꯋꯥꯕꯄꯨ ꯃꯍꯩꯕꯨ ꯑꯩ ꯀꯩꯗꯧꯅꯨꯡꯗ ꯃꯥꯡꯍꯟꯗꯤꯌꯦ꯫ ولأجر الآخرة, ꯑꯥꯈꯤꯔꯠꯀꯤ ꯃꯍꯩ ꯁꯋꯥꯕ ꯑꯗꯣ خير, ꯑꯗꯨꯅ ꯍꯦꯟꯅ ꯐꯩꯌꯦ꯫ للذين, ꯑꯗꯨꯒꯨꯝꯕ ꯃꯤꯑꯣꯏꯁꯤꯡ ꯑꯗꯨꯒꯤꯗꯃꯛꯇ, آمنوا, ꯏꯃꯥꯟ ꯄꯨꯔꯛꯂꯤꯕ꯫ ꯏꯃꯥꯟ ꯄꯨꯔꯛꯂꯤꯕ ꯏꯃꯥꯟ ꯋꯥꯂꯥꯁꯤꯡ ꯑꯗꯨꯒꯤꯗꯃꯛꯇꯗꯤ ꯗꯨꯅꯤꯌꯥꯒꯤ ꯃꯍꯩ ꯁꯋꯥꯕꯁꯤꯗꯒꯤ ꯀꯥꯟꯅꯕꯁꯤꯗꯒꯤ ꯑꯥꯈꯤꯔꯠꯀꯤ ꯀꯥꯟꯅꯕ ꯁꯋꯥꯕꯅ ꯍꯦꯟꯅ ꯐꯩꯌꯦ꯫ وكانوا يتقون, ꯃꯈꯣꯏꯁꯤꯡ ꯑꯗꯨꯗꯤ ꯑꯜꯂꯥꯍꯕꯨ ꯀꯤꯕ ꯀꯥꯡꯕꯨꯁꯤꯡ ꯑꯗꯨ ꯈꯛꯇꯅ ꯑꯣꯏꯒꯅꯦꯕ꯫ ꯑꯜꯂꯥꯍꯕꯨ ꯀꯤꯕ ꯀꯥꯡꯕꯨꯁꯤꯡ ꯑꯗꯨ ꯈꯛꯇꯅ ꯑꯣꯏꯒꯅꯦꯕ꯫ ꯁꯤꯐꯥꯎ ꯇꯧꯔꯁꯤ, ꯑꯌꯥꯠ 57 ꯁꯤꯐꯥꯎ꯫ ꯍꯌꯦꯡꯗꯤ ꯃꯍꯥꯛꯀꯤ ꯚꯥꯏꯁꯤꯡ ꯂꯥꯛꯑꯅꯤ꯫